ꯄꯦꯟꯀꯤ ꯍꯣꯁꯄꯤꯇꯥꯜꯗ ꯇꯧꯒꯗꯕ ꯊꯕꯛꯇꯨꯗꯒꯤ ꯍꯦꯟꯗꯣꯛꯅ ꯑꯇꯣꯞꯄꯗ ꯀꯥ ꯍꯦꯟꯅ ꯆꯠꯈꯤꯕꯅ ꯃꯔꯝ ꯑꯣꯏꯔꯒ ꯇꯣꯉꯥꯟ ꯇꯣꯉꯥꯟꯕ ꯑꯅꯥ ꯂꯥꯌꯦꯡꯁꯪꯁꯤꯡꯁꯤꯗ ꯂꯩꯔꯤꯕ ꯑꯩꯈꯣꯏꯒꯤ ꯈꯨꯗꯣꯡꯆꯥꯕꯁꯤꯡ ꯑꯁꯤ ꯃꯤꯌꯥꯝꯗ ꯃꯄꯨꯡ ꯐꯥꯅ ꯐꯪꯍꯟꯕ ꯉꯝꯂꯛꯇꯕꯒꯤ ꯃꯇꯥꯡ, ꯂꯣꯏꯅꯅ ꯈꯨꯟꯅꯥꯏ ꯑꯁꯤꯗ ꯑꯅꯥ ꯂꯥꯌꯦꯡꯒꯤ ꯊꯕꯛ ꯊꯧꯔꯝꯗ ꯑꯀꯥꯏꯕ ꯀꯌꯥ ꯂꯥꯛꯑꯦ ꯍꯥꯏꯕꯒꯤ ꯃꯇꯥꯡꯗꯒꯤ ꯍꯧꯈꯤꯕ ꯗꯤꯁꯦꯝꯕꯔꯒꯤ ꯇꯥꯡ 26ꯇ ꯃꯦꯗꯤꯀꯦꯜ ꯗꯥꯏꯔꯦꯛꯇꯔꯅ ꯊꯣꯛꯈꯤꯕ ꯑꯩꯈꯣꯏꯒꯤ ꯃꯦꯃꯣꯔꯦꯟꯗꯝ ꯑꯣꯔꯗꯔ ꯑꯃꯅ ꯃꯇꯨꯡ, ꯑꯗꯨꯒꯤ ꯃꯇꯨꯡ ꯏꯟꯅ ꯑꯩꯈꯣꯏꯒꯤ ꯒꯚꯔꯟꯃꯦꯟꯠꯀꯤ ꯗꯣꯛꯇꯔꯁꯤꯡꯅ ꯑꯇꯣꯞꯄ ꯄ꯭ꯔꯥꯏꯚꯦꯠ ꯍꯣꯁꯄꯤꯇꯥꯜꯁꯤꯡ, ꯀ꯭ꯂꯤꯅꯤꯛꯁꯤꯡꯗ ꯃꯈꯣꯏꯒꯤ ꯃꯊꯧ ꯇꯧꯕꯁꯤ ꯃꯁꯤ ꯌꯥꯗꯦ, ꯂꯣꯏꯅꯅ ꯍꯥꯏꯔꯤꯕꯁꯤꯡ ꯑꯁꯤ ꯊꯤꯡꯅꯕꯒꯤꯗꯃꯛꯇ ꯊꯕꯛ ꯂꯧꯈꯠꯀꯗꯕꯅꯤ ꯍꯥꯏꯕ ꯃꯌꯥꯝ ꯑꯃ ꯌꯥꯎꯔꯤ꯫ ꯍꯥꯏꯔꯤꯕꯁꯤꯡ ꯑꯁꯤꯒꯤ ꯃꯇꯥꯡꯗ ꯈꯟꯅꯅꯕꯒꯤꯗꯃꯛꯇꯅꯤ ꯉꯁꯤ ꯑꯩꯈꯣꯏꯒꯤ ꯇꯣꯝ ꯇꯤꯚꯤꯅ ꯄꯨꯖꯔꯛꯂꯤꯕ ꯇꯣꯀꯤꯡ ꯄꯣꯏꯟꯠꯀꯤ ꯊꯧꯔꯝ ꯑꯁꯤ꯫ ꯂꯣꯏꯅꯅ ꯉꯁꯤꯒꯤ ꯇꯣꯀꯤꯡ ꯄꯣꯏꯟꯠꯀꯤ ꯊꯧꯔꯝ ꯑꯁꯤꯗ ꯈꯟꯅꯅꯕꯒꯤꯗꯃꯛꯇ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯩꯒꯤ ꯍꯦꯛ ꯊꯪꯅꯅ ꯐꯝꯕꯤꯔꯤꯕꯁꯤꯅ ꯍꯦꯜꯊ ꯁꯔꯚꯤꯁꯦꯁ ꯒꯚꯔꯟꯃꯦꯟꯠ ꯃꯅꯤꯄꯨꯔꯒꯤ ꯗꯤꯔꯦꯛꯇꯔ ꯑꯣꯏꯕꯤꯔꯤꯕ ꯗꯣꯛꯇꯔ ꯀꯦ ꯔꯥꯖꯣꯅꯤ꯫ ꯗꯣꯛꯇꯔꯕꯨ ꯑꯍꯥꯟꯕꯃꯛꯇ ꯇꯔꯥꯝꯅ ꯑꯣꯛꯆꯔꯤ꯫ ꯗꯣꯛꯇꯔ ꯔꯥꯖꯣꯒꯤ ꯍꯦꯛ ꯃꯊꯪꯗ ꯂꯦꯡꯁꯤꯟꯕꯤꯔꯤꯕ ꯑꯁꯤꯅ ꯏꯞꯁꯥꯒꯤ ꯄ꯭ꯔꯁꯤꯗꯦꯟꯠ ꯑꯣꯏꯕꯤꯔꯤꯕ ꯇꯥꯃꯣ ꯖꯣꯏꯆꯟꯗ꯭ꯔ ꯀꯣꯟꯊꯧꯖꯝꯅꯤ꯫ ꯇꯥꯃꯣꯕꯨꯁꯨ ꯇꯔꯥꯝꯅ ꯑꯣꯛꯆꯔꯤ꯫ ꯂꯣꯏꯅꯅ ꯌꯦꯠ ꯏꯊꯪ ꯊꯪꯕꯗ ꯂꯦꯡꯁꯤꯟꯕꯤꯔꯤꯕ ꯑꯁꯤ ꯀꯪꯂꯩꯄꯥꯛꯀꯤ ꯃꯩꯔꯥꯒꯤ ꯆꯤꯐ ꯑꯦꯗꯤꯇꯔ ꯑꯣꯏꯕꯤꯔꯤꯕ ꯑꯣꯖꯥ ꯋꯥꯡꯈꯦꯝꯆꯥ ꯁꯝꯖꯥꯏꯅꯤ꯫ ꯑꯣꯖꯥꯕꯨꯁꯨ ꯇꯔꯥꯝꯅ ꯑꯣꯛꯆꯔꯤ꯫ ꯉꯁꯤꯒꯤ ꯑꯍꯥꯟꯕ ꯀ꯭ꯋꯦꯁꯆꯟꯁꯦ ꯑꯩ ꯗꯣꯛꯇꯔꯗ ꯑꯗꯨꯝ ꯂꯥꯛꯆꯔꯒꯦ꯫ ꯗꯣꯛꯇꯔ, ꯍꯟꯗꯛꯀꯤ ꯂꯧꯈꯠꯂꯛꯏꯕ ꯁ꯭ꯇꯦꯞꯁꯤ ꯍꯟꯗꯛꯅ ꯑꯍꯥꯟꯕꯗꯤ ꯅꯠꯇ꯭ꯔꯦ ꯍꯥꯏꯕ ꯇꯥꯔꯦ꯫ ꯃꯃꯥꯡꯗꯒꯤ ꯍꯧꯅ ꯇꯣꯉꯥꯟ ꯇꯣꯉꯥꯟꯕ ꯑꯩꯈꯣꯏꯒꯤ ꯂꯅꯥꯏ ꯂꯨꯞ ꯃꯌꯥꯝ ꯑꯃꯅꯁꯨ ꯃꯁꯤꯒꯤ ꯀꯩꯅꯣꯁꯦ, ꯑꯄꯥꯝꯕꯁꯤ ꯐꯣꯡꯗꯣꯛꯈ꯭ꯔꯕꯅꯤ꯫ ꯂꯣꯏꯅꯅ ꯃꯤꯌꯥꯝꯅꯁꯨ ꯃꯁꯤꯒꯤ ꯋꯥꯐꯝꯁꯤ ꯐꯣꯡꯅ ꯑꯗꯨꯝ ꯈꯪꯅꯔꯕ, ꯂꯣꯏꯅꯅ ꯃꯈꯣꯏꯗ ꯈꯨꯗꯣꯡꯆꯥꯗꯕ ꯃꯌꯥꯝ ꯊꯦꯡꯅꯕꯗꯒꯤ ꯋꯥꯀꯠ ꯃꯌꯥꯝ ꯑꯃꯁꯨ ꯑꯗꯨꯝ ꯃꯃꯥꯡꯗ ꯂꯩꯈ꯭ꯔꯦ꯫ ꯕꯠ ꯍꯟꯗꯛꯁꯤ ꯇꯁꯦꯡꯅ ꯃꯁꯤ ꯆꯦꯗ ꯑꯣꯏꯅ ꯊꯣꯛꯂꯛꯀꯥꯟꯗ ꯃꯁꯤ ꯃꯦꯗꯤꯌꯥꯗꯁꯨ ꯐ꯭ꯂꯥꯁ ꯇꯧꯔꯕ, ꯌꯥꯗꯦ ꯍꯥꯏꯕꯁꯦ ꯍꯟꯗꯛꯀꯤꯅ ꯈꯤꯇꯪ ꯀꯣꯟꯀ꯭ꯔꯤꯠ ꯑꯣꯏꯅ ꯂꯥꯛꯄꯗꯧꯅ ꯑꯣꯏꯅ ꯇꯧꯏ ꯑꯩꯈꯣꯏꯅ ꯁꯨꯝ ꯎꯕ ꯃꯇꯝꯗ꯫ ꯑꯗꯨꯗ ꯍꯟꯗꯛꯀꯤ ꯃꯨꯚꯁꯤꯒꯤ ꯃꯇꯥꯡꯗ ꯈꯔ ꯊꯝꯕꯤꯌꯨ꯫ ꯃꯦꯗꯤꯀꯦꯜ ꯗꯤꯄꯥꯔꯠꯃꯦꯟꯠꯅ, ꯁ꯭ꯄꯦꯁꯤꯌꯦꯜꯂꯤ ꯑꯩꯈꯣꯏ ꯃꯦꯗꯤꯀꯦꯜ ꯗꯤꯄꯥꯔꯠꯃꯦꯟꯠꯁꯤꯗ ꯐꯦꯃꯤꯂꯤ ꯋꯦꯜꯐꯤꯌꯔ ꯗꯤꯄꯥꯔꯠꯃꯦꯟꯠ ꯂꯩ, ꯍꯦꯜꯊ ꯗꯤꯄꯥꯔꯠꯃꯦꯟꯠ ꯂꯩ, ꯃꯤꯁꯟꯒꯤ ꯂꯩ, ꯁꯨꯃꯥꯏꯅ ꯇꯧꯗꯅ ꯑꯩꯈꯣꯏꯒꯤ ꯀꯝꯄꯣꯅꯦꯟꯠ ꯑꯍꯨꯝꯁꯤꯅ ꯁꯥꯖꯕꯅꯤ꯫ ꯃꯁꯤꯗꯩꯁꯤꯗ ꯑꯩꯈꯣꯏꯅ ꯒꯣꯔꯃꯦꯟꯠꯇ ꯇꯧꯔꯤꯕ ꯗꯥꯛꯇꯔꯁꯤꯡꯁꯤꯅ ꯄ꯭ꯔꯥꯏꯚꯦꯠꯇ ꯇꯧꯖꯔꯣꯏ ꯍꯥꯏꯅ ꯃꯣꯏꯒꯤ ꯅꯟ ꯄ꯭ꯔꯥꯛꯇꯤꯁꯤꯡ ꯑꯦꯂꯥꯎꯋꯦꯟꯁꯦꯁ ꯍꯥꯏꯅ 25% of the official pay, ꯍꯥꯏꯕꯗꯤ ꯕꯦꯖꯤꯛ ꯄ꯭ꯂꯁ ꯒ꯭ꯔꯦꯗ ꯄꯦ ꯑꯁꯤ ꯄꯨꯟꯁꯤꯜꯂꯒ ꯁꯤꯒꯤ 25%ꯁꯦ ꯗꯥꯛꯇꯔ ꯈꯨꯗꯤꯡꯃꯛꯇ ꯂꯣꯏꯅ ꯄꯤ꯫ ꯃꯁꯤ ꯃꯣꯏ ꯄꯤꯕꯁꯨ ꯑꯩꯈꯣꯏ ꯂꯣꯏꯅ ꯄꯤ, 25%ꯁꯦ꯫ ꯃꯁꯤ ꯄꯤꯔꯤꯕꯁꯤꯅ ꯀꯔꯤ ꯃꯔꯝꯒꯤꯅꯣ ꯍꯥꯏꯕꯗ, ꯃꯣꯏꯅ, ꯁꯣꯔꯤ, ꯑꯩꯈꯣꯏꯒꯤ ꯂꯩꯔꯤꯕ ꯄ꯭ꯔꯖꯥꯁꯤꯡꯁꯤꯗ ꯃꯥꯏ ꯃꯥꯏ ꯃꯐꯝꯗ ꯂꯩꯔꯒ ꯁꯥꯔꯚꯤꯁꯁꯤ ꯐꯖꯅ ꯇꯧꯅꯅꯕꯒꯤꯗꯃꯛꯇꯅꯤ꯫ ꯑꯗꯨꯅ ꯑꯩꯈꯣꯏꯅ ꯃꯁꯤꯒꯤ ꯅꯟ ꯄ꯭ꯔꯥꯛꯇꯤꯁ ꯑꯦꯂꯥꯋꯦꯟꯁ ꯄꯤꯖꯕꯅꯤ꯫ ꯃꯁꯤꯒꯤ ꯋꯥꯡꯃꯗ ꯅꯟ ꯄ꯭ꯔꯥꯛꯇꯤꯁ ꯑꯦꯂꯥꯋꯦꯟꯁꯁꯤ ꯂꯧ ꯂꯧꯅ ꯀꯔꯤꯒꯨꯝꯕ ꯁꯔꯀꯥꯔꯒꯤ ꯗꯥꯛꯇꯔꯁꯤꯡꯅ ꯄ꯭ꯔꯥꯏꯚꯦꯠ ꯀ꯭ꯂꯤꯅꯤꯛꯇ ꯆꯠꯇꯅ ꯑꯣꯄꯔꯦꯁꯟ ꯇꯧꯔꯝꯃꯕ, OPD ꯐꯝꯗꯅ ꯑꯅꯥꯕ ꯌꯦꯡꯉꯝꯃꯕ, ꯑꯃꯗꯤ ꯃꯌꯨꯝꯗ ꯀ꯭ꯂꯤꯅꯤꯛ ꯍꯥꯡꯉꯒ ꯑꯩꯈꯣꯏꯒꯤ ꯐꯝꯃꯒ ꯑꯅꯥꯕꯁꯤ ꯌꯦꯡꯉꯝꯃꯕ, ꯐꯖꯅ ꯔꯦꯖꯤꯁꯇ꯭ꯔꯦꯁꯟ ꯇꯧꯗꯅ ꯌꯦꯡꯉꯝꯃꯕ, ꯑꯗꯨ ꯑꯣꯏꯔꯒꯗꯤ ꯑꯩꯈꯣꯏꯅ ꯃꯣꯏꯁꯤ ꯄꯅꯤꯁꯃꯦꯟ ꯄꯤ꯫ ꯄꯅꯤꯁꯃꯦꯟ ꯄꯤꯔꯤꯁꯤ ꯑꯩꯈꯣꯏꯅ ꯀꯃꯥꯏꯅ ꯄꯤꯒꯦ ꯍꯥꯏꯕꯗ, ꯃꯣꯏꯁꯤ ꯑꯍꯥꯟꯕꯗ ꯑꯩꯈꯣꯏꯅ ꯀꯔꯤꯒꯨꯝꯕ ꯚꯤꯖꯤꯠ ꯆꯠꯄꯗ ꯑꯃꯗꯤ ꯔꯥꯎꯟ ꯆꯠꯄꯗ ꯐꯥꯔꯕ, ꯑꯃꯗꯤ ꯏꯟꯐꯣꯔꯃꯦꯁꯟ ꯐꯪꯉꯒ ꯑꯩꯈꯣꯏꯅ ꯆꯦꯛ ꯇꯧꯕꯗ ꯃꯥꯁꯤ ꯀꯟꯐꯥꯔꯝ ꯇꯧꯔꯕ, ꯑꯗꯨ ꯑꯣꯏꯔꯗꯤ ꯑꯩꯈꯣꯏꯅ ꯃꯥꯁꯤ ꯄꯅꯤꯁꯃꯦꯟ ꯄꯤ꯫ ꯄꯅꯤꯁꯃꯦꯟꯁꯤ ꯍꯧꯖꯤꯛꯐꯥꯎꯒꯤꯗ ꯑꯩꯈꯣꯏꯅ ꯄꯤꯔꯤꯁꯤ ꯃꯉꯣꯟꯗ ꯑꯁꯤꯒꯨꯝꯕ ꯄꯅꯤꯁꯃꯦꯟ ꯁꯤꯃꯨꯛ ꯄꯤꯒꯗꯕꯅꯤ ꯍꯥꯏꯕꯗꯤ ꯂꯩꯇꯦ꯫ ꯑꯗꯨꯅ ꯑꯩꯈꯣꯏꯅ ꯃꯥꯁꯤ ꯐꯥꯔ ꯃꯇꯨꯡꯗ ꯑꯩꯈꯣꯏꯅ ꯒꯣꯔꯃꯦꯟꯗ ꯏꯈꯠꯂꯒ ꯒꯣꯔꯃꯦꯟꯅ ꯑꯦꯛꯁꯟ ꯂꯧꯕ꯫ ꯈꯨꯗꯝ ꯑꯣꯏꯅ ꯑꯩꯈꯣꯏꯅ ꯍꯥꯟꯅ ꯇꯧꯈꯤꯕꯗ ꯃꯥꯒꯤ ꯅꯟ ꯄ꯭ꯔꯥꯛꯇꯤꯁꯤꯡ ꯑꯦꯂꯥꯎꯋꯦꯟꯁꯁꯦ ꯂꯧꯔꯤꯕꯁꯦ ꯍꯜꯍꯟꯕ, ꯅꯝꯕꯔ 1꯫ ꯅꯝꯕꯔ 2ꯗ ꯃꯥꯒꯤ ꯏꯟꯀ꯭ꯔꯤꯃꯦꯟ ꯀꯛꯄꯒꯨꯝꯕ, ꯁꯨꯃꯥꯏꯅ ꯇꯧꯗꯅ ꯁꯣ ꯀꯣꯖ ꯅꯣꯇꯤꯁ ꯊꯥꯕ, ꯑꯃꯨꯛ ꯇꯧꯔꯔꯣꯏꯅ ꯍꯥꯏꯖꯍꯟꯕ, ꯁꯨꯃꯥꯏꯅ ꯇꯧꯗꯅ ꯃꯉꯣꯟꯗ ꯋꯥꯔꯅꯤꯡ ꯃꯊꯪ ꯃꯊꯪ ꯄꯤ꯫ ꯁꯨꯃꯥꯏꯅ ꯇꯧꯗꯅ ꯑꯩꯈꯣꯏꯅ ꯄꯤꯔꯕ ꯃꯇꯨꯡꯗ ꯁꯨꯃꯥꯏꯅ ꯃꯉꯣꯟꯗ ꯃꯥꯔꯛ ꯂꯩꯈ꯭ꯔꯒꯗꯤ, ꯃꯥꯁꯦ ꯑꯩꯈꯣꯏꯅ ACR ꯏꯕ ꯃꯇꯝꯗꯁꯨ ꯁꯤꯒꯨꯝꯕ ꯕꯦꯗ ꯃꯥꯔꯛ ꯑꯃ ꯂꯩꯈ꯭ꯔꯒꯗꯤ ACRꯗ ꯔꯤꯐ꯭ꯂꯦꯛ ꯇꯧꯗꯅ ꯃꯥꯒꯤ SPRꯒꯤ ꯔꯤꯃꯥꯔꯛꯁꯤꯗꯩꯗ ꯑꯩꯈꯣꯏꯅ ꯄꯤꯒꯗꯕ ꯔꯤꯃꯥꯔꯛꯇꯨ ꯍꯟꯊꯅ ꯄꯤꯔꯒ ꯃꯥꯒꯤ ꯄ꯭ꯔꯣꯃꯣꯁꯟꯗ ꯀꯔꯤꯗ ꯑꯩꯈꯣꯏ ꯃꯥꯒꯤ ꯀꯥꯕꯗ ꯃꯁꯤ ꯊꯤꯟꯊꯍꯟꯕ꯫ ꯑꯗꯨꯒ ꯑꯗꯨꯒꯤ ꯃꯇꯥꯡꯗꯣ ꯑꯩꯈꯣꯏꯒꯤ ꯅꯦꯛꯁꯇ ꯑꯃꯨꯛ ꯂꯥꯛꯆꯒꯦ, ꯃꯥꯒꯤ ꯄꯅꯤꯁꯃꯦꯟ ꯀꯩꯀꯩꯁꯦ꯫ ꯍꯣꯏ꯫ ꯍꯧꯖꯤꯛ ꯑꯩꯈꯣꯏꯒꯤ ꯉꯔꯥꯡ ꯗꯤꯁꯦꯝꯕꯔ 26ꯇ ꯊꯣꯛꯈꯤꯕ ꯑꯩꯈꯣꯏ ꯃꯦꯃꯣꯔꯦꯟꯗꯝ ꯍꯥꯏꯇꯥꯔꯦ, ꯃꯦꯗꯤꯀꯦꯜ, ꯍꯣꯏ, ꯍꯣꯏ, ꯗꯥꯏꯔꯦꯛꯇꯣꯔꯦꯠꯀꯤ, ꯍꯣꯏ, ꯃꯁꯤꯗ ꯑꯔꯣꯏꯕꯗ ꯌꯥꯎꯔꯤꯁꯦ, "This may be treated as most important and immediate" ꯑꯅ ꯑꯃ ꯌꯥꯎꯔꯤꯕ꯫ ꯍꯣꯏ, ꯍꯣꯏ꯫ ꯃꯁꯤ ꯃꯃꯥꯡꯗꯒꯤ ꯑꯗꯨꯝ ꯋꯥꯔꯅꯤꯡ ꯄꯤꯕ ꯈꯣꯠꯄꯗꯤ ꯑꯗꯨꯝ ꯂꯩꯔꯦ꯫ ꯋꯥꯏ, ꯍꯣꯏ, ꯀꯔꯤꯒꯤꯗꯃꯛꯇ ꯍꯟꯗꯛꯀꯤ ꯁꯤꯒꯤ ꯁ꯭ꯇꯦꯞ ꯐꯥꯎꯕꯁꯦ ꯂꯧꯈꯠꯂꯤꯅꯣ? ꯀꯔꯤ, ꯍꯣꯏ, ꯑꯍꯦꯟꯕ ꯀꯔꯤ ꯑꯁꯣꯏꯕ ꯃꯁꯤ ꯊꯦꯡꯅꯔꯤꯒꯦ? ꯀꯩꯅꯣꯅꯤ, ꯑꯩꯈꯣꯏꯅ ꯍꯥꯟꯅ ꯃꯃꯥꯡꯗ ꯂꯩꯈꯤꯕ ꯗꯥꯛꯇꯔꯁꯤꯡꯁꯤꯅ ꯑꯣꯔꯗꯔꯁꯤ ꯁꯨꯝ ꯃꯊꯪ ꯃꯊꯪ ꯃꯔꯛ ꯃꯔꯛꯇ ꯊꯣꯛꯑꯝꯃꯤ꯫ ꯑꯗꯨꯕꯨ ꯑꯩꯈꯣꯏꯅ ꯃꯁꯤ ꯕꯦꯛ ꯗꯣꯔꯗꯒꯤ ꯆꯪꯉꯒ, ꯇꯨꯃꯤꯟꯅ ꯃꯅꯤꯡ ꯊꯣꯡꯗꯒꯤ ꯆꯪꯉꯒ ꯈꯔ ꯑꯣꯄꯔꯦꯁꯟ ꯇꯧꯕ ꯒꯣꯔꯃꯦꯟꯒꯤ ꯗꯥꯛꯇꯔꯁꯤꯅ ꯑꯩꯈꯣꯏ ꯂꯩꯔꯤꯕ ꯑꯆꯧꯕ ꯍꯣꯁꯄꯤꯇꯥꯜ, ꯑꯩꯈꯣꯏ ꯏꯝꯐꯥꯜꯗ ꯂꯩꯔꯤꯕ ꯍꯣꯁꯄꯤꯇꯥꯜꯁꯤꯡ, ꯃꯔꯨꯑꯣꯏꯅ ꯑꯅꯛꯄ ꯍꯣꯁꯄꯤꯇꯥꯜꯗ ꯂꯩꯔꯤꯕꯁꯤꯡꯗꯒꯤ ꯄ꯭ꯔꯥꯏꯚꯦꯠ ꯀ꯭ꯂꯤꯅꯤꯛ ꯇꯧꯋꯦ ꯍꯥꯏꯕꯒꯤ ꯁꯥꯏꯟꯁꯦ ꯑꯩꯈꯣꯏꯅ ꯈꯔꯗꯤ ꯐꯪꯉꯕ꯫ ꯃꯥꯅ ꯍꯦꯛ ꯇꯧꯔꯝꯃꯤ ꯈꯣꯠꯂꯦ, ꯑꯗꯨꯒ ꯑꯩꯈꯣꯏꯅ ꯈꯨꯗꯛꯇ ꯍꯦꯛ ꯆꯠꯂꯒꯗꯤ ꯈꯪꯕ ꯉꯝꯗꯕ, ꯃꯥꯏ ꯇꯥꯏꯃꯤꯡ ꯆꯥꯟꯅꯗꯕꯅꯤ ꯈꯪꯗꯦ, ꯑꯩꯈꯣꯏꯅ 24 ꯑꯋꯥꯔ ꯁꯪꯅ ꯂꯩꯕꯁꯨ ꯉꯝꯗꯕꯅꯤꯅ, ꯁꯨꯃꯥꯏꯅ ꯇꯧꯕꯁꯤꯅ ꯑꯩꯈꯣꯏꯗꯅ ꯄꯥꯎꯗꯤ ꯐꯪꯉ ꯈꯪꯕ ꯉꯝꯗꯕꯁꯤꯅ ꯏꯃꯤꯗꯤꯌꯦꯠ ꯑꯦꯛꯁꯟ ꯑꯩꯈꯣꯏꯅ ꯍꯦꯟꯅ ꯇꯣꯏꯁꯜꯂꯅꯤ꯫ ꯃꯁꯤꯗꯩꯗ ꯀꯔꯤꯒꯨꯝꯕ ꯄ꯭ꯔꯥꯏꯚꯦꯠ ꯀ꯭ꯂꯤꯅꯤꯛꯇꯨꯅ ꯑꯩꯈꯣꯏ ꯒꯣꯔꯃꯦꯟꯇ ꯇꯥꯍꯧꯗꯕ ꯇꯥꯔꯒꯗꯤ ꯑꯩꯈꯣꯏꯒꯤ ꯄ꯭ꯔꯥꯏꯚꯦꯠ ꯀ꯭ꯂꯤꯅꯤꯛꯇꯨ ꯀꯦꯟꯁꯦꯜ ꯇꯧꯔꯛꯄ ꯌꯥꯏ꯫ ꯑꯗꯨꯅ ꯃꯁꯤ ꯌꯥꯝꯅ ꯁꯦꯔꯤꯌꯁ ꯑꯣꯏꯅ ꯌꯦꯡꯉꯨꯕꯗꯒꯤ ꯃꯁꯤ ꯍꯦꯟꯅ ꯏꯃꯤꯗꯤꯌꯦꯠ ꯑꯦꯛꯁꯟ ꯑꯃ, ꯑꯀꯟꯕ ꯑꯦꯛꯁꯟ ꯑꯃ ꯈꯔ ꯍꯦꯟꯅ ꯍꯥꯟꯅ ꯇꯧꯔꯤꯕꯗꯒꯤ ꯑꯩꯈꯣꯏ ꯑꯦꯛꯁꯟ ꯑꯃ ꯂꯧꯔꯛꯅꯕꯒꯤ ꯑꯗꯨꯒꯨꯝꯕ ꯄꯥꯝꯕꯩ ꯑꯃꯅꯤ꯫ ꯃꯁꯤ ꯑꯩꯈꯣꯏꯅ ꯑꯗꯨꯃꯥꯏꯅ ꯅꯣꯇꯤꯐꯥꯏ ꯇꯧꯕꯅꯤ, ꯃꯌꯥꯝꯗ ꯈꯪꯍꯟꯕꯅꯤ꯫ ꯍꯟꯗꯛꯀꯤꯁꯤꯅ ꯈꯔ ꯈꯤꯇꯪ ꯁ꯭ꯇ꯭ꯔꯤꯛ ꯑꯣꯏꯅ ꯍꯦꯟꯅ ꯃꯗꯨꯒꯤ ꯁ꯭ꯇꯦꯞꯇꯨ ꯂꯧꯈꯠꯅꯤꯡꯕꯒꯤ ꯋꯥꯐꯝꯅꯤ ꯊꯝꯕꯤꯔꯤꯕꯁꯦ꯫ ꯃꯁꯤ ꯇꯧꯗꯕ ꯌꯥꯗꯕ ꯑꯩꯈꯣꯏꯒꯤ ꯄ꯭ꯔꯥꯏꯚꯦꯠ ꯀ꯭ꯂꯤꯅꯤꯛꯁꯤꯅ ꯑꯩꯈꯣꯏ ꯃꯨꯁꯔꯨꯃꯤꯡ ꯑꯣꯏꯗꯅ ꯍꯦꯟꯅ ꯍꯦꯟꯅ ꯃꯁꯤꯡ ꯍꯦꯟꯒꯠꯂꯛꯄ꯫ ꯊꯥꯏꯅꯗꯤ ꯌꯥꯝꯃꯝꯗꯦ, ꯑꯃꯅꯤ ꯈꯛꯇꯪ ꯂꯩꯔꯝꯃꯤ꯫ ꯍꯧꯖꯤꯛꯇꯤ ꯃꯁꯤꯡꯁꯤ ꯌꯥꯝꯃꯛꯄꯅꯤꯅ ꯑꯩꯈꯣꯏꯒꯤ ꯃꯈꯣꯏꯗꯤ ꯄ꯭ꯔꯥꯏꯚꯦꯠ ꯀ꯭ꯂꯤꯅꯤꯛꯇ ꯁꯨꯝ ꯆꯠꯈ꯭ꯔꯒꯗꯤ ꯑꯩꯈꯣꯏꯒꯤ ꯒꯣꯔꯃꯦꯟꯒꯤ ꯁꯥꯔꯚꯤꯁꯇ ꯑꯦꯐꯦꯛ ꯇꯧꯔꯛꯄ ꯌꯥꯕꯒꯤ ꯐꯤꯕꯝ ꯂꯩꯕ꯫ ꯑꯗꯨ ꯁꯤꯃ ꯔꯤꯄꯣꯔꯠ ꯃꯌꯥꯝ ꯑꯃ ꯑꯩꯈꯣꯏꯗ ꯂꯩꯕꯗꯒꯤ, ꯔꯤꯄꯣꯔꯠ ꯑꯣꯏꯅ ꯂꯩꯕꯗꯒꯤ ꯑꯩꯈꯣꯏꯅ ꯃꯁꯤ ꯍꯦꯟꯅ ꯀꯟꯖꯟꯅ ꯇꯧꯅꯅꯕꯒꯤ ꯐꯤꯕꯝꯗ ꯂꯥꯛꯄꯅꯤ꯫ ꯑꯩ ꯇꯥꯃꯣ ꯖꯣꯏꯆꯟꯗ꯭ꯔꯗ ꯑꯃꯨꯛ ꯂꯥꯛꯆꯒꯦ꯫ ꯇꯥꯃꯣ, ꯍꯧꯖꯤꯛ ꯍꯟꯗꯛꯀꯤ ꯃꯦꯗꯤꯀꯦꯜ ꯗꯥꯏꯔꯦꯛꯇꯔꯅ ꯂꯧꯈꯠꯂꯛꯏꯕ, ꯍꯦꯜꯊ ꯁꯔꯚꯤꯁꯦꯁꯀꯤ ꯃꯥꯏꯀꯩꯗꯒꯤ ꯂꯧꯈꯠꯂꯛꯏꯕ ꯈꯣꯡꯊꯥꯡ ꯑꯁꯤ, ꯃꯁꯤ ꯑꯩꯈꯣꯏꯒꯤ ꯇꯥꯃꯣ ꯑꯦꯖ ꯑꯦ ꯀꯩꯅꯣ ꯑꯃ ꯑꯣꯏꯅ, ꯃꯤꯆꯝ ꯑꯃ ꯑꯣꯏꯅ ꯑꯗꯨꯝ ꯂꯧꯖꯔꯕ ꯍꯥꯏꯕ ꯇꯥꯔꯦ, ꯄ꯭ꯂꯁ ꯑꯩꯈꯣꯏꯒꯤ ꯃꯤꯌꯥꯝꯒꯤ ꯊꯕꯛ ꯇꯧꯕ ꯑꯃ ꯑꯣꯏꯅ ꯏꯞꯁꯥꯒꯤ ꯂꯨꯆꯤꯡꯕ ꯑꯃ ꯑꯣꯏꯁꯨ ꯑꯣꯏꯕꯤꯔꯤꯕꯅꯤ꯫ ꯃꯁꯤ ꯏꯞꯁꯥꯒꯤ ꯃꯥꯏꯀꯩꯗꯒꯤꯁꯨ ꯃꯇꯝ ꯀꯨꯏꯅꯗꯒꯤ ꯇꯥꯟꯗꯨꯅ ꯂꯥꯛꯄ ꯗꯤꯃꯥꯟꯅꯤ꯫ ꯑꯩꯈꯣꯏꯒꯤ ꯃꯃꯥꯡꯗ ꯍꯧꯈꯤꯕ ꯃꯇꯝ ꯈꯔꯗ ꯃꯁꯤ ꯌꯥꯔꯣꯏ ꯍꯥꯏꯕꯒꯤ, ꯑꯩꯈꯣꯏꯒꯤ ꯏꯞꯁꯥꯒꯤ ꯃꯥꯏꯀꯩꯗꯒꯤ ꯇꯧꯕꯤꯒꯅꯨ ꯍꯥꯏꯕ ꯃꯌꯥꯝ ꯑꯩꯈꯣꯏꯅꯁꯨ ꯊꯦꯡꯅꯈꯤ꯫ ꯃꯁꯤ ꯍꯟꯗꯛꯀꯤ ꯂꯧꯈꯠꯂꯛꯏꯕ ꯈꯣꯡꯊꯥꯡꯁꯤ ꯃꯁꯤ ꯌꯥꯝꯅ ꯄ꯭ꯔꯣꯄꯔ ꯔꯥꯏꯠ ꯇꯥꯏꯝꯗ ꯑꯣꯏꯔꯦꯅ ꯈꯟꯕ꯭ꯔꯥ? ꯀꯃꯥꯏꯅ? ꯃꯁꯤ ꯑꯩ ꯃꯤꯌꯥꯝꯗ ꯋꯥꯐꯝ ꯑꯝꯇ ꯍꯥꯟꯅ ꯊꯝꯖꯒꯦ꯫ ꯏꯞꯁꯥꯅ ꯅꯕꯦꯝꯕꯔꯒꯤ ꯇꯥꯡ 8, ꯊꯥ 11, 2019ꯗ ꯂꯥꯎꯊꯣꯛꯈꯤ꯫ ꯀꯔꯤ ꯍꯥꯏꯅ ꯂꯥꯎꯊꯣꯛꯈꯤꯒꯦ ꯍꯥꯏꯕꯗ, ꯒꯚꯔꯟꯃꯦꯟꯠꯀꯤ ꯗꯣꯛꯇꯔꯁꯤꯡꯅ ꯄ꯭ꯔꯥꯏꯚꯦꯠ ꯍꯣꯁꯄꯤꯇꯥꯜꯗ ꯄ꯭ꯔꯥꯏꯚꯦꯠ ꯄ꯭ꯔꯥꯛꯇꯤꯁ ꯇꯧꯗꯅꯕ ꯍꯥꯏꯅ ꯑꯩꯈꯣꯏ 2020ꯒꯤ ꯖꯅꯋꯥꯔꯤꯒꯤ ꯇꯥꯡ 1ꯗꯒꯤ ꯍꯥꯏꯅ ꯑꯄꯤꯜ ꯇꯧꯖꯈꯤꯕ꯫ ꯃꯁꯤꯒꯤ ꯃꯈꯥ ꯇꯥꯕꯗ ꯑꯩꯈꯣꯏꯅ Public Medical Welfare Sub Committee ꯍꯥꯏꯅ ꯏꯞꯁꯥꯒꯤ ꯇꯥꯡ 30, ꯊꯥ 12, 2019ꯗ ꯁꯦꯝꯖꯔꯦ꯫ ꯍꯧꯖꯤꯛ ꯑꯩꯈꯣꯏꯅ ꯈꯣꯡꯊꯥꯡꯁꯦ ꯃꯊꯪ ꯃꯊꯪ ꯃꯦꯗꯤꯀꯦꯜ ꯗꯥꯏꯔꯦꯛꯇꯣꯔꯦꯠꯁ, ꯖꯦꯅꯤꯝꯁꯀꯤ, ꯔꯤꯝꯁꯀꯤ ꯍꯥꯏꯔꯤꯕ ꯃꯐꯝꯁꯤꯡꯁꯤꯗ ꯄ꯭ꯔꯥꯏꯚꯦꯠꯀꯤ ꯁꯦꯛꯇꯔꯗ ꯂꯩꯔꯤꯕ ꯄ꯭ꯔꯥꯏꯚꯦꯠ ꯍꯣꯁꯄꯤꯇꯥꯜꯁꯤꯡꯗ ꯑꯩꯈꯣꯏ ꯆꯠꯂꯒ ꯃꯗꯨꯒꯤ ꯃꯦꯇꯔꯤꯌꯦꯜ ꯆꯞ ꯆꯥꯅ ꯑꯩꯈꯣꯏ ꯀꯂꯦꯛ ꯇꯧꯔꯒ ꯍꯥꯏꯔꯤꯕ ꯀꯔꯝꯕ ꯁ꯭ꯇꯦꯞ ꯂꯧꯔꯒ ꯉꯁꯤꯒꯤ ꯏꯔꯝꯗꯝ ꯑꯁꯤꯒꯤ ꯏꯔꯩꯆꯥꯁꯤꯡꯅ ꯋꯥꯔꯤꯕ ꯑꯁꯦ ꯃꯁꯤ ꯃꯄꯨꯡ ꯐꯥꯍꯟꯒꯗꯒꯦ ꯍꯥꯏꯕꯁꯦ ꯑꯩꯈꯣꯏ ꯁꯦꯟꯇ꯭ꯔꯦꯜ ꯀꯥꯎꯟꯁꯤꯜꯅ ꯑꯩꯈꯣꯏ ꯕ꯭ꯔꯦꯟ ꯁ꯭ꯇꯣꯔꯃꯤꯡ ꯇꯧꯗꯨꯅ ꯑꯩꯈꯣꯏ ꯅꯩꯅꯖꯩ꯫ ꯑꯗꯨꯗ ꯍꯧꯖꯤꯛ ꯍꯧꯖꯤꯛ ꯃꯦꯗꯤꯀꯦꯜ ꯗꯥꯏꯔꯦꯛꯇꯣꯔꯦꯠꯅ ꯂꯧꯈꯠꯂꯛꯂꯤꯕ ꯃꯁꯤ ꯃꯦꯗꯤꯀꯦꯜ ꯗꯥꯏꯔꯦꯛꯇꯣꯔꯦꯠꯅ ꯊꯣꯛꯂꯛꯏꯕꯁꯦ ꯇꯥꯡ 2ꯗ ꯊꯣꯛꯂꯛꯏ ꯈꯕꯔꯗ꯫ ꯑꯗꯨꯒ ꯇꯥꯡ 6ꯇ ꯉꯔꯥꯡꯒꯤ ꯅ꯭ꯌꯨꯁꯇꯁꯨ ꯊꯣꯛꯂꯛꯏ꯫ ꯑꯩꯈꯣꯏꯅ ꯃꯁꯤ ꯍꯥꯏꯔꯤꯕ ꯃꯦꯗꯤꯀꯦꯜ ꯗꯥꯏꯔꯦꯛꯇꯣꯔꯦꯠꯅ ꯉꯁꯤ ꯊꯦꯡꯉꯁꯨ ꯊꯦꯡꯅ ꯂꯧꯈꯠꯂꯛꯂꯤꯕ ꯑꯁꯦ ꯑꯩꯈꯣꯏ ꯌꯥꯝꯅ ꯊꯥꯒꯠꯅꯤꯡꯉꯥꯏ ꯑꯣꯏ꯫ ꯏꯔꯝꯗꯝ ꯏꯔꯩꯆꯥꯁꯤꯒꯤ ꯌꯦꯡꯉꯒ ꯃꯈꯥ ꯇꯥꯅ ꯑꯩꯈꯣꯏ ꯄꯨꯟꯅ ꯆꯠꯃꯤꯟꯅꯅꯕꯒꯤ ꯊꯧꯗꯥꯡꯗꯣ ꯂꯧꯃꯤꯟꯅꯁꯤ ꯍꯥꯏꯕꯗꯨ ꯑꯩ ꯑꯍꯥꯟꯕꯁꯤꯗ ꯊꯝꯖꯒꯦ꯫ ꯑꯗ ꯄꯥꯕꯨꯡ ꯁꯝꯖꯥꯏꯗ ꯑꯃꯨꯛ ꯂꯥꯛꯆꯒꯦ꯫ ꯂꯩꯔꯤꯕ ꯍꯧꯖꯤꯛꯀꯤ ꯐꯤꯕꯝꯁꯤꯗ, ꯑꯅꯥ ꯂꯥꯏꯌꯦꯡꯒꯤ ꯐꯤꯕꯝꯁꯦ, ꯃꯅꯤꯄꯨꯔꯒꯤ ꯑꯣꯏꯔꯤꯕ ꯐꯤꯕꯝꯁꯦ ꯑꯗꯨꯝ ꯃꯤꯌꯥꯝꯅ ꯏꯈꯪ ꯈꯪꯅꯔꯕ ꯋꯥꯐꯝꯅꯤ꯫ ꯒꯚꯔꯟꯃꯦꯟꯠꯀꯤ ꯍꯣꯁꯄꯤꯇꯥꯜ ꯑꯃꯗ ꯆꯠꯄ ꯃꯇꯝꯗ ꯊꯦꯡꯅꯔꯤꯕ ꯈꯨꯗꯣꯡꯆꯥꯗꯕ, ꯃꯐꯝ ꯑꯗꯨꯗ ꯄꯤꯔꯤꯕ ꯈꯨꯗꯣꯡꯆꯥꯕ, ꯂꯣꯏꯅꯅ ꯀꯅꯥꯒꯨꯝꯕ ꯄꯦꯁꯦꯟ ꯑꯃꯅ ꯅꯠꯇ꯭ꯔꯒꯅ ꯏꯃꯨꯡꯗꯨꯅ, ꯑꯋꯥꯕ ꯇꯥꯔꯕ ꯏꯃꯨꯡꯗꯨꯅ ꯑꯅꯥ ꯂꯥꯏꯌꯦꯡꯒꯤ ꯈꯨꯗꯣꯡꯆꯥꯕ ꯐꯪꯅꯕꯒꯤꯗꯃꯛꯇ ꯍꯦꯟꯅ ꯄꯩꯁꯥ ꯇꯤꯡꯖꯔꯒꯁꯨ ꯄꯨꯟꯁꯤꯕꯨ ꯀꯜꯂꯒꯗꯤ ꯍꯥꯏꯅ ꯄ꯭ꯔꯥꯏꯚꯦꯠ ꯍꯣꯁꯄꯤꯇꯥꯜ ꯃꯌꯥꯝꯗꯁꯨ ꯆꯠꯅꯔꯤ꯫ ꯃꯁꯤ ꯋꯥꯏ, ꯀꯔꯤꯒꯤꯅꯣ ꯁꯤꯒꯨꯝꯕ ꯐꯤꯕꯝꯁꯦ ꯑꯁꯨꯛ ꯌꯥꯝ ꯂꯥꯛꯏꯁꯦ? ꯀꯔꯤꯒꯤ ꯐꯤꯕꯝꯗꯒꯤ ꯂꯥꯛꯄꯅꯦꯅ ꯈꯟꯕꯤꯕ? ꯃꯁꯤꯒꯤ ꯇꯧꯋꯦ, ꯑꯩꯈꯣꯏꯒꯤ ꯉꯁꯤꯒꯤ ꯇꯣꯄꯤꯛꯁꯦ ꯌꯥꯝ ꯅꯨꯡꯉꯥꯏ꯫ ꯑꯗꯨꯒ ꯑꯩꯅ ꯍꯦꯟꯅ ꯅꯨꯡꯉꯥꯏꯖꯕꯗꯤ ꯑꯩꯈꯣꯏ ꯃꯦꯗꯤꯀꯦꯜ ꯗꯥꯏꯔꯦꯛꯇꯣꯔꯦꯠꯀꯤ ꯗꯥꯏꯔꯦꯛꯇꯔꯒ ꯂꯦꯡꯕꯤꯔꯛꯇꯨꯅ ꯑꯩꯈꯣꯏ ꯁꯔꯨꯛ ꯌꯥꯕꯤꯕꯁꯦ ꯌꯥꯝ ꯅꯨꯡꯉꯥꯏ꯫ ꯃꯁꯤ ꯑꯩꯈꯣꯏꯒꯤ ꯃꯅꯤꯄꯨꯔꯁꯦ ꯑꯩꯈꯣꯏ ꯍꯦꯜꯊ ꯁꯦꯛꯇꯔꯗ ꯈꯔ ꯑꯦꯗꯚꯥꯟꯁ ꯑꯣꯏꯔꯦ ꯀꯥꯏꯅꯒ ꯑꯩꯈꯣꯏꯒꯤ ꯇꯣꯉꯥꯟ ꯇꯣꯉꯥꯟꯕ ꯃꯅꯥꯒ ꯂꯧꯕꯤꯗꯅ ꯑꯩꯈꯣꯏ ꯗꯥꯏꯔꯦꯛꯇꯔꯃꯛ ꯆꯠꯂꯒ ꯂꯧꯕꯤꯔꯨ ꯂꯩꯔꯕꯅꯤ꯫ ꯑꯇꯩ ꯌꯦꯡꯉꯨꯕꯗꯒꯤꯀꯣ꯫ ꯑꯗꯣ ꯃꯁꯤꯗ ꯑꯩꯈꯣꯏꯒꯤ ꯗꯥꯛꯇꯔꯅ ꯍꯥꯏꯕ ꯑꯩꯈꯣꯏꯒꯤ ꯁꯤꯟꯐꯝ, ꯃꯥꯏ ꯄ꯭ꯔꯣꯐꯦꯁꯟꯁꯦ ꯑꯩꯈꯣꯏꯒꯤ ꯅꯦꯛꯁ ꯇꯨ ꯒꯣꯗ ꯍꯥꯏꯅ, ꯏꯁꯣꯔꯒꯤ ꯍꯦꯛ ꯃꯊꯪꯅꯦꯅ, ꯏꯁꯣꯔꯅ ꯍꯥꯏꯕ ꯅꯠꯇꯦꯀꯣ, ꯃꯌꯥꯝ ꯂꯧꯅꯔꯤꯕꯅꯦꯕ꯫ ꯂꯧꯅꯕꯁꯤꯗ ꯑꯩꯈꯣꯏꯒꯤ ꯗꯥꯛꯇꯔ ꯑꯃ ꯑꯣꯏꯕꯒꯤ ꯑꯩꯈꯣꯏꯒꯤ ꯄ꯭ꯔꯣꯐꯦꯁꯟ ꯏꯊꯤꯛꯁ ꯂꯩꯒꯅꯤ, ꯑꯗꯒꯤ ꯃꯥꯒꯤ ꯃꯣꯔꯦꯜ ꯋꯥꯡꯒꯅꯤ, ꯑꯗꯒꯤ ꯌꯥꯝꯅ ꯑꯩꯈꯣꯏꯒꯤ ꯃꯤꯑꯣꯏ ꯃꯆꯥ ꯐꯖꯕ, ꯑꯗꯒꯤ ꯃꯥꯒꯤ ꯄ꯭ꯔꯣꯐꯦꯁꯟ ꯏꯊꯤꯛꯁꯁꯤꯕꯨ ꯌꯥꯎꯗ꯭ꯔꯕ, ꯃꯣꯔꯦꯜ ꯌꯥꯎꯗ꯭ꯔꯒꯗꯤ ꯃꯤ ꯈꯨꯗꯤꯡꯃꯛ ꯍꯣꯞꯂꯦꯁꯅꯤ꯫ ꯑꯗꯨꯒ ꯗꯥꯛꯇꯔ ꯑꯃ, ꯒꯚꯔꯟꯃꯦꯟꯠ ꯗꯥꯛꯇꯔ ꯑꯃ ꯑꯣꯏꯕ ꯇꯥꯔꯒꯗꯤ ꯃꯥ ꯌꯥꯝꯅ ꯐꯥꯔꯁ ꯃꯥꯅ ꯈꯪꯒꯗꯕꯁꯦ ꯄ꯭ꯔꯣꯐꯦꯁꯟ ꯏꯊꯤꯛꯁꯁꯦ ꯃꯥ ꯉꯥꯛ ꯆꯠꯀꯅꯤ꯫ ꯑꯗꯒꯤ ꯁꯔꯀꯥꯔ ꯑꯁꯤ ꯁꯔꯀꯥꯔ ꯂꯩꯔꯤ, ꯁꯥꯁꯟ ꯂꯩꯔꯤ, ꯑꯥꯏꯟ ꯂꯩꯔꯤ ꯍꯥꯏꯕꯅꯦꯕ꯫ ꯑꯗ ꯑꯥꯏꯟꯒꯤ ꯋꯥꯡꯃꯗ ꯑꯩꯈꯣꯏ ꯀꯩꯝ ꯇꯧꯕ ꯌꯥꯔꯣꯏ꯫ ꯑꯗꯨꯒ ꯗꯥꯛꯇꯔ ꯑꯃꯅ ꯃꯥꯅ ꯑꯩꯈꯣꯏꯒꯤ ꯁꯤꯗ ꯒꯚꯔꯟꯃꯦꯟꯠ ꯗꯥꯛꯇꯔ ꯑꯃ ꯑꯣꯏꯕ ꯇꯥꯔꯒꯗꯤ ꯑꯩꯈꯣꯏꯒꯤ ꯃꯥꯅ ꯀꯩꯅꯣꯁꯤ ꯄ꯭ꯔꯥꯏꯚꯦꯠ ꯄ꯭ꯔꯦꯛꯇꯤꯁ ꯇꯧꯕ ꯌꯥꯗꯦ ꯍꯥꯏꯕꯁꯤ ꯃꯁꯥꯅ ꯈꯪꯒꯗꯕꯅꯤ꯫ ꯁꯤ ꯀꯅꯥꯝꯇ ꯍꯥꯏꯕꯒꯤ ꯌꯥꯅꯤꯡꯉꯥꯏ ꯀꯩꯝꯇ ꯂꯩꯇꯦ꯫ ꯅꯣ ꯇ꯭ꯔꯥꯐꯤꯛ ꯖꯣꯟ ꯍꯥꯏꯅ ꯊꯥꯔꯒ ꯑꯩꯈꯣꯏ ꯅꯝꯗꯅ ꯑꯩꯈꯣꯏꯒꯤ ꯒꯥꯔꯤ ꯈꯥꯝꯖꯤꯟꯕ, ꯗ꯭ꯔꯥꯏ ꯁ꯭ꯇꯦꯠ ꯍꯥꯏꯔꯒ ꯅꯝꯗꯅ ꯌꯣꯟꯕ ꯊꯛꯄꯒꯤ ꯇꯥꯏꯞꯇꯣ, ꯑꯗꯨꯃꯥꯏꯅ ꯑꯩꯈꯣꯏ ꯅꯦꯛꯁ ꯇꯨ ꯒꯣꯗ ꯑꯣꯏꯔꯤꯕ ꯑꯩꯈꯣꯏꯒꯤ ꯗꯥꯛꯇꯔꯅ ꯆꯠꯊꯔ ꯇꯥꯔꯒꯗꯤ ꯀꯃꯥꯏꯅ ꯇꯧꯒꯗꯒꯦ? ꯃꯁꯤ ꯗꯥꯛꯇꯔ ꯈꯨꯗꯤꯡꯃꯛ ꯅꯠꯇꯦꯀꯣ꯫ ꯗꯥꯛꯇꯔ ꯑꯁꯨꯛ ꯌꯥꯝ ꯊꯤꯅ ꯑꯥꯏꯗꯤꯌꯦꯜ ꯑꯣꯏꯕ ꯗꯥꯛꯇꯔ ꯑꯐꯕ ꯌꯥꯝ ꯂꯩꯈ꯭ꯔꯖꯥꯠꯅꯤ꯫ ꯌꯥꯝ ꯂꯩꯌꯦꯕꯀꯣ꯫ ꯃꯗꯨꯅ ꯃꯁꯤꯅ ꯀꯩꯅꯣ ꯍꯥꯏꯕꯗꯤ ꯃꯥꯅ ꯁꯤ ꯑꯩꯈꯣꯏ ꯗꯥꯛꯇꯔꯅ ꯇꯥꯛꯄꯤꯈ꯭ꯔꯦ, ꯅꯟ ꯄ꯭ꯔꯗꯛꯁꯟ ꯑꯦꯂꯥꯋꯦꯟꯁꯇꯤ ꯃꯥꯅ ꯀꯩꯅꯣꯅꯤ, ꯑꯩꯈꯣꯏ ꯆꯥꯗ 25 ꯃꯥꯒꯤ ꯇꯣꯂꯣꯞꯀꯤ ꯃꯊꯛꯇ ꯍꯥꯞꯄꯤꯅꯦꯕ꯫ ꯀꯔꯤꯒꯤꯅꯣ ꯍꯥꯏꯕ ꯃꯇꯝꯗ ꯃꯥꯗꯤ ꯗ꯭ꯌꯨꯇꯤ ꯂꯣꯏꯔꯒ ꯃꯌꯨꯝꯗ ꯍꯟꯈ꯭ꯔꯦ, ꯑꯗꯨ ꯅꯨꯡꯗꯥꯡꯗ ꯑꯅꯥꯕ ꯃꯩ ꯂꯩꯔꯗꯤ ꯃꯥꯗꯤ ꯀꯣꯛꯗꯣꯔꯤꯅꯤ꯫ ꯑꯗꯩ ꯋꯥꯔꯗꯇ ꯃꯥꯁꯤ ꯑꯍꯤꯡ ꯆꯨꯞꯄ ꯁꯦꯟꯅꯗꯨꯅ ꯂꯩꯕ ꯌꯥꯎ꯫ ꯗꯥꯛꯇꯔ ꯃꯊꯧꯁꯤ ꯃꯥꯒꯤ ꯍꯦꯜꯊꯀꯤ ꯂꯥꯏꯌꯦꯡꯕꯁꯤꯗ ꯍꯦꯟꯅ ꯃꯊꯧ ꯑꯦꯛꯁꯇ꯭ꯔꯥ ꯇꯧꯋꯦꯕ꯫ ꯃꯗꯨꯒꯤꯗꯃꯛꯇ ꯑꯅꯥꯕꯁꯤꯡꯁꯤꯒꯤ ꯃꯥꯒꯤ ꯁꯥꯔꯚꯁꯤ ꯐꯖꯅ ꯇꯧꯕ ꯉꯝꯅꯕꯒꯤ ꯃꯅꯨꯡ ꯆꯪꯕꯒꯤꯗꯃꯛꯇ ꯑꯗꯣ ꯑꯩꯈꯣꯏꯒꯤ ꯑꯗꯨꯗ ꯅꯟ ꯄ꯭ꯔꯗꯛꯁꯟ ꯑꯦꯂꯥꯋꯦꯟꯁ ꯄꯤꯔꯤꯅꯦꯕ꯫ ꯁꯤ ꯌꯥꯝ ꯅꯦꯝꯖꯤꯟꯅꯤꯡꯉꯥꯏꯅꯤ꯫ ꯑꯗꯣ ꯁꯤ ꯄꯤ ꯄꯤꯅ ꯑꯩꯈꯣꯏꯒꯤ ꯃꯥꯅ ꯄ꯭ꯔꯥꯏꯚꯦꯠ ꯍꯣꯁꯄꯤꯇꯥꯜꯁꯤꯡꯗ ꯆꯠꯂꯒꯅ ꯄ꯭ꯔꯦꯛꯇꯤꯁ ꯇꯧꯕ ꯇꯥꯔꯒꯗꯤ ꯌꯥꯝ ꯂꯥꯜꯂꯦ꯫ ꯑꯗꯨ ꯃꯁꯤꯗꯅꯦ ꯑꯩꯈꯣꯏ ꯂꯩꯕꯥꯛꯁꯦ ꯑꯥꯏꯟ ꯂꯩꯔꯤꯕ꯭ꯔꯥ, ꯁꯥꯁꯟ ꯂꯩꯔꯤꯕ꯭ꯔꯥ, ꯃꯣꯏꯕꯨ ꯀꯅꯥꯅ ꯑꯩꯈꯣꯏ ꯀꯟꯇ꯭ꯔꯣꯜ ꯇꯧꯔ ꯀꯅꯥꯅ ꯃꯣꯏꯕꯨ ꯁꯦꯟꯅꯔꯤ ꯍꯥꯏꯕ ꯑꯃ ꯂꯩꯒꯅꯦꯕ꯫ ꯑꯩ ꯈꯨꯗꯝ ꯑꯣꯏꯅ ꯍꯥꯏꯔꯕꯗ ꯑꯩꯈꯣꯏ ꯖꯦꯟꯇꯜꯅ ꯇꯥꯛꯄꯤꯔꯤꯗꯨꯅꯤ, ꯃꯁꯥꯅ ꯀꯩꯅꯣ ꯁꯦꯜꯗꯨ ꯑꯩꯈꯣꯏꯒꯤ ꯌꯥꯝꯅ ꯄꯥꯝꯕ ꯁꯦꯟꯗꯨꯕꯨ ꯑꯣꯏꯕ ꯇꯥꯔꯒꯗꯤ ꯑꯩꯈꯣꯏꯒꯤ ꯅꯠꯇꯕ ꯍꯦꯛ ꯄꯥꯝꯃꯒꯗꯤ ꯍꯧꯖꯤꯛ ꯑꯩꯈꯣꯏꯒꯤ ꯄ꯭ꯔꯥꯏꯚꯦꯠ ꯗꯥꯛꯇꯔ ꯃꯌꯥꯝ ꯌꯥꯝ ꯃꯁꯛ ꯅꯥꯏꯕ ꯂꯩꯔꯤꯅ꯫ ꯁꯤ ꯑꯩꯈꯣꯏ ꯕꯥꯕꯤꯅꯥꯒꯤ ꯑꯩꯈꯣꯏꯒꯤ ꯀꯩꯅꯣꯒꯤ TSW, ꯑꯗꯩ ꯑꯩꯈꯣꯏꯒꯤ ꯗꯥꯛꯇꯔ ꯄꯥꯂꯤꯟ, ꯁꯤ ꯀꯌꯥ ꯐꯔꯅꯣ? ꯃꯣꯏꯅ ꯄ꯭ꯔꯥꯏꯚꯦꯠ ꯍꯣꯁꯄꯤꯇꯥꯜ ꯂꯤꯡꯈꯠꯂꯀꯥꯟꯗ ꯗꯥꯛꯇꯔ ꯀꯌꯥ ꯑꯃ ꯊꯕꯛ ꯐꯪꯍꯜꯂꯤ, ꯅꯔꯁ ꯀꯌꯥ ꯐꯪꯍꯜꯂꯤ, ꯑꯇꯣꯞꯄ ꯃꯌꯥꯝ ꯑꯃ ꯑꯩꯈꯣꯏ ꯑꯟꯑꯦꯝꯄ꯭ꯂꯣꯏꯃꯦꯟꯒꯤ ꯄ꯭ꯔꯣꯕ꯭ꯂꯦꯝ ꯂꯩꯔꯤꯕ ꯃꯅꯤꯄꯨꯔꯗꯤ ꯌꯥꯝ ꯐꯪꯍꯜꯂꯦꯕ꯫ ꯃꯣꯏꯁꯨ ꯅꯦꯛꯁ ꯇꯨ ꯒꯣꯗꯅꯦ ꯍꯥꯏꯕꯗꯨ ꯌꯥꯏꯌꯦꯕ꯫ ꯁꯨꯃꯥꯏꯅ ꯌꯥꯝ ꯁꯦꯡꯅ ꯃꯣꯏꯅ ꯇꯧꯕꯤꯕ ꯇꯥꯏꯌꯦꯕ꯫ ꯑꯗꯨ ꯅꯠꯇꯅ ꯑꯩꯈꯣꯏꯒꯤ ꯌꯦꯡꯉꯣ, ꯃꯌꯨꯝꯗꯁꯨ ꯑꯩꯈꯣꯏ ꯁꯤꯗ ꯄ꯭ꯔꯥꯏꯚꯦꯠ ꯄ꯭ꯔꯦꯛꯇꯤꯁ ꯇꯧꯕ ꯍꯥꯏꯕꯁꯦ ꯃꯌꯨꯝꯗꯁꯨ ꯌꯥꯎꯔꯤꯕꯅꯤ꯫ ꯃꯌꯨꯝꯗꯁꯨ ꯌꯦꯡꯒꯅꯨ, ꯑꯗꯨꯒ ꯂꯅꯥꯏꯒꯤ ꯀ꯭ꯂꯤꯅꯤꯛ, ꯍꯣꯁꯄꯤꯇꯥꯜ ꯀꯩꯒꯤ ꯃꯌꯥꯝꯗꯨ ꯆꯠꯂ ꯇꯧꯒꯅꯨ ꯍꯥꯏꯔꯤꯕꯅꯦꯕ꯫ ꯃꯥꯅ ꯁꯤꯗ ꯑꯌꯨꯛ ꯉꯟꯇꯥꯗ ꯃꯥꯒꯤ ꯁꯤꯗ ꯄꯨꯡ 9:30 ꯂꯥꯛꯑꯅꯤ, ꯃꯥ OPD ꯐꯝꯃꯅꯤ꯫ ꯃꯌꯨꯝꯗꯁꯨ ꯑꯃꯨꯛ ꯌꯦꯡꯉꯅꯤ, OPDꯁꯨ ꯃꯤ 100, 200ꯒ ꯌꯦꯡꯕ, 400, 500 ꯌꯦꯡꯕ ꯌꯥꯎꯋꯦꯕ꯫ ꯑꯗꯨꯅ ꯃꯊꯧ ꯆꯨꯝ ꯆꯪꯗ꯭ꯔꯦꯕ꯫ ꯑꯗꯨꯒꯤ ꯃꯥꯅ ꯑꯃꯨꯛ ꯄ꯭ꯔꯥꯏꯚꯦꯠ ꯍꯣꯁꯄꯤꯇꯥꯜꯗ ꯆꯠꯂ ꯑꯃꯨꯛ ꯆꯠꯂꯅꯤ ꯍꯥꯏꯗꯤ꯫ ꯑꯗꯨꯅ ꯃꯥꯅ ꯃꯦꯗꯤꯀꯦꯜ ꯇ꯭ꯔꯤꯠꯃꯦꯟ ꯆꯠꯊꯕ ꯃꯇꯝꯗ ꯃꯥꯅ ꯃꯊꯧ ꯄꯨꯛꯅꯤꯡ ꯆꯪꯗ꯭ꯔꯦꯕ꯫ ꯑꯗꯨ ꯃꯁꯤ ꯄꯨꯝꯅꯃꯛꯁꯤ ꯇꯧꯕꯁꯦ ꯃꯁꯤ ꯑꯩꯈꯣꯏꯒꯤ ꯌꯥꯝ ꯂꯥꯟꯕꯅꯤ꯫ ꯑꯗ ꯑꯩ ꯌꯥꯝ ꯅꯨꯡꯉꯥꯏꯖꯕ ꯑꯃꯅ, ꯑꯩꯈꯣꯏꯗ ꯀꯩꯅꯣꯒꯤ ꯑꯣꯔꯗꯔꯁꯤ ꯏꯟꯗꯦ꯫ ꯃꯦꯗꯤꯀꯦꯜ ꯗꯥꯏꯔꯦꯛꯇꯔꯅ ꯑꯩꯈꯣꯏꯒꯤ ꯂꯦꯡꯁꯤꯟꯕꯤꯔꯤꯕ ꯑꯩꯈꯣꯏꯒꯤ ꯗꯥꯏꯔꯦꯛꯇꯔꯅ ꯍꯥꯏꯅ ꯑꯣꯔꯗꯔ ꯊꯣꯛꯀꯅꯦꯕ꯫ ꯅꯪ ꯑꯣꯔꯗꯔꯁꯦ ꯊꯣꯛꯅꯤꯡ ꯊꯣꯛꯎ ꯍꯥꯏꯕꯒꯤ ꯃꯑꯣꯡꯗ ꯂꯩꯌꯦꯕ꯫ ꯑꯣꯔꯗꯔ ꯊꯣꯛꯀꯅꯤ, ꯑꯣꯔꯗꯔꯗꯣ ꯚꯥꯏꯑꯣꯂꯦꯠ ꯇꯧꯅꯤ, ꯑꯣꯔꯗꯔꯗꯨꯒꯤ ꯋꯥꯡꯃꯗ ꯃꯣꯏ ꯊꯕꯛ ꯑꯗꯨꯝ ꯇꯧꯒꯅꯦꯕ꯫ ꯑꯗꯨꯗꯅꯦ ꯑꯩꯅ ꯖꯦꯟꯇꯜ ꯑꯩꯅ ꯁꯔꯀꯥꯔ ꯂꯩꯔꯤ, ꯁꯥꯁꯟ ꯂꯩꯔꯤ, ꯑꯗꯒꯤ ꯑꯩꯈꯣꯏꯒꯤ ꯁꯤ ꯂꯩꯕꯥꯛꯁꯤ ꯑꯥꯏꯟ ꯆꯠꯅꯕ ꯂꯩꯕꯥꯛ ꯑꯃꯅꯤ, ꯂꯣꯂꯦꯁ ꯀꯟꯇ꯭ꯔꯤ ꯅꯠꯇꯦꯅ ꯍꯥꯏꯔꯤꯁꯦ꯫ ꯍꯟꯗꯛ ꯑꯣꯔꯗꯔꯁꯦ ꯁꯤꯗꯤ ꯍꯥꯏꯅꯕ ꯅꯠꯇꯦ꯫ ꯍꯥꯏꯅꯕ ꯍꯥꯏꯗꯤ ꯑꯩꯈꯣꯏ ꯌꯥꯝ ꯊꯥꯛ ꯋꯥꯡꯉꯕ ꯗꯥꯛꯇꯔꯒꯨꯝꯕ ꯃꯤꯒꯤ ꯁꯤ ꯄ꯭ꯔꯣꯐꯦꯁꯟꯁꯤꯗꯤ ꯍꯥꯏꯅꯔꯣꯏꯗꯧꯕꯅꯦ꯫ ꯑꯩꯈꯣꯏ ꯀꯔꯤꯒꯨꯝꯕ ꯑꯩꯈꯣꯏꯒꯤ ꯍꯣꯏꯗꯣꯛꯇꯅ ꯇꯥꯟꯊꯣꯛꯇꯅ ꯑꯩꯈꯣꯏꯒꯤ ꯁꯤꯗ ꯑꯩꯈꯣꯏꯒꯤ ꯒ꯭ꯌꯥꯟ ꯇꯥꯗꯕ ꯃꯤ ꯃꯌꯥꯝ ꯑꯃ ꯄꯔꯦꯡ ꯁꯥꯟꯅꯔꯒ ꯈꯨꯠꯇ ꯄꯨꯜꯂ ꯄꯨꯕ ꯂꯥꯎꯕꯒꯤ ꯅꯠꯇ꯭ꯔꯤꯕ ꯃꯣꯏꯗꯤ꯫ ꯁꯝ ꯁꯥꯊꯤꯅ ꯃꯣꯏꯗꯤ ꯁꯦꯡꯉꯕ꯫ ꯅꯦꯛꯁ ꯇꯨ ꯒꯣꯗ ꯍꯥꯏꯁꯤꯅꯦ꯫ ꯗꯥꯛꯇꯔꯁꯤ ꯌꯦꯡꯉꯨ, ꯗꯥꯛꯇꯔ ꯍꯥꯏꯔꯤꯁꯦ ꯑꯩꯈꯣꯏ ꯂꯥꯏꯑꯣꯟ ꯍꯥꯔꯠ ꯍꯥꯏ꯫ ꯗꯥꯛꯇꯔꯁꯦ ꯑꯩꯈꯣꯏꯒꯤ, ꯑꯗꯒꯤ ꯑꯩꯈꯣꯏꯒꯤ ꯀꯩꯅꯣ, ꯏꯒꯜ ꯑꯥꯏ ꯍꯥꯏ꯫ ꯑꯗꯒꯤ ꯑꯩꯈꯣꯏꯒꯤ ꯂꯦꯗꯤꯁ ꯐꯤꯡꯒꯔ ꯀꯥꯏꯅ ꯑꯃꯨꯛ ꯃꯣꯏꯒꯤꯁꯦ, ꯁꯤ ꯂꯥꯏꯑꯣꯟ ꯍꯥꯔꯠ ꯍꯥꯏꯅ ꯄꯨꯛꯆꯦꯜ ꯑꯁꯤ ꯆꯥꯎ ꯀꯟꯅ ꯂꯩꯔꯝꯃꯤꯁꯦ꯫ ꯑꯗꯒꯤ ꯁꯤꯒꯤ ꯑꯩꯈꯣꯏꯒꯤ ꯁꯤꯗꯤ ꯑꯩꯈꯣꯏꯒꯤ ꯁꯤꯗ ꯏꯒꯜ ꯑꯥꯏ ꯍꯥꯏꯅ ꯃꯅꯨꯡ ꯃꯅꯨꯡ ꯎꯕ ꯉꯝꯕ ꯄꯦꯁꯦꯟ ꯃꯌꯥꯝ ꯁꯤ ꯂꯣꯏꯅꯕꯒꯤ ꯂꯩꯔꯤꯅꯦꯕꯀꯣ꯫ ꯑꯗꯨꯅ ꯃꯦꯗꯤꯀꯦꯜ ꯗꯥꯏꯔꯦꯛꯇꯔꯅ ꯊꯕꯛꯁꯤ ꯊꯣꯛꯑꯦ, ꯑꯩꯈꯣꯏ ꯑꯣꯔꯗꯔ ꯊꯣꯛꯑꯦ, ꯑꯣꯔꯗꯔꯁꯤ ꯃꯣꯏꯅ ꯏꯟꯕꯤꯔꯣꯏꯕ, ꯊꯣꯡ ꯊꯣꯛꯆꯧꯁꯤ꯫ ꯑꯗꯣ ꯍꯧꯖꯤꯛꯁꯤ ꯏꯝꯐꯥꯜꯗ ꯂꯩꯔꯤꯕ ꯍꯣꯁꯄꯤꯇꯥꯜꯁꯤꯡꯁꯤꯗ ꯄ꯭ꯔꯥꯏꯚꯦꯠ ꯄ꯭ꯔꯥꯛꯇꯤꯁ ꯇꯧꯔꯤꯕ ꯗꯥꯛꯇꯔ ꯀꯅꯥ ꯀꯅꯥꯅꯣ ꯍꯥꯏꯕꯁꯦ ꯑꯩꯅ ꯈꯟꯕꯗꯤ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯀꯩꯅꯣ, ꯑꯩꯈꯣꯏꯒꯤ ꯍꯦꯜꯊꯀꯤ ꯃꯤꯅꯤꯁꯇꯔ, ꯍꯦꯜꯊ ꯀꯃꯤꯁꯅꯔ, ꯑꯗꯒꯤ ꯃꯌꯥꯝ ꯄꯨꯝꯅꯃꯛꯀꯤ ꯑꯩꯈꯣꯏꯒꯤ MLAꯁꯤꯡꯒ ꯂꯣꯏ ꯈꯪꯉꯝꯒꯅꯦꯕ ꯀꯅꯥ ꯀꯅꯥ ꯇꯧꯔꯤ ꯍꯥꯏꯔꯤꯁꯤ꯫ ꯑꯗꯣ ꯐꯥꯒꯦ ꯍꯥꯏꯔꯒꯗꯤ ꯍꯧꯖꯤꯛ ꯌꯦꯡꯉꯨ ꯌꯥꯏꯅ, ꯑꯩꯈꯣꯏ ꯗꯥꯛꯇꯔꯒꯤ ꯈꯨꯗꯤꯡꯃꯛꯇ OPDꯗꯤ ꯑꯩꯈꯣꯏ CCTV camera ꯄꯥꯜꯂꯤꯅꯤ, ꯑꯣꯄꯔꯦꯁꯟ ꯊꯤꯌꯦꯇꯔ ꯄꯥꯜꯂꯤꯅꯤ, ꯀꯩꯁꯨ ꯅꯠꯇꯦꯕ꯫ ꯗꯥꯎꯗ ꯏꯕ꯭ꯔꯥꯍꯤꯝ ꯐꯥꯕꯒꯤ ꯇ꯭ꯔꯦꯛ ꯇꯧꯅꯕ ꯑꯆꯧꯕ ꯑꯩꯈꯣꯏꯒꯤ ꯗ꯭ꯔꯒ ꯂꯣꯔꯗ ꯑꯃ ꯐꯥꯅꯕ, ꯑꯩꯈꯣꯏꯒꯤ ꯀ꯭ꯔꯤꯃꯤꯅꯦꯜ ꯑꯃ ꯐꯥꯕ ꯇꯥꯟꯅꯕꯒꯤ ꯋꯥꯁꯣꯟ ꯅꯠꯇꯦꯕ ꯁꯤꯗꯤ꯫ ꯕ꯭ꯔꯣꯗ ꯂꯥꯏꯠꯁꯦ ꯁꯥꯟꯅꯔꯤꯕꯅꯤꯅꯦ ꯃꯣꯏꯅ꯫ ꯅꯨꯡꯊꯤꯟ ꯄꯣꯞꯇ ꯑꯩꯈꯣꯏꯒꯤ ꯈꯣꯞ ꯍꯥꯏꯅ ꯁꯒꯨꯟ ꯇꯧꯕꯁꯤꯅꯦꯕ ꯇꯧꯔꯤꯕ ꯃꯌꯥꯝꯁꯤꯡꯁꯦ꯫ ꯑꯗꯣ ꯁꯨꯃꯥꯏꯅ ꯇꯧꯕꯁꯤꯗꯤ ꯃꯁꯤ ꯑꯩꯈꯣꯏꯒꯤ ꯁꯨ ꯍꯟꯅ ꯍꯟꯅꯁꯨ ꯗꯤꯁꯀꯁꯟꯗꯒ ꯅꯩꯅꯖꯈ꯭ꯔꯦ꯫ ꯑꯗꯒꯤ ꯑꯩꯈꯣꯏꯒꯤ ꯗꯥꯏꯔꯦꯛꯇꯣꯔꯦꯠꯀꯤ ꯑꯣꯏꯕ ꯑꯩꯈꯣꯏꯒꯤ ꯏꯀꯥꯏ ꯈꯨꯝꯅꯖꯔꯕ ꯑꯣꯅꯔꯦꯕꯜ ꯑꯩꯈꯣꯏꯒꯤ ꯀꯩꯅꯣꯕꯨ, ꯔꯦꯁꯄꯦꯛꯇꯦꯠ ꯑꯩꯈꯣꯏꯒꯤ ꯗꯥꯏꯔꯦꯛꯇꯔ ꯐꯥꯎ ꯑꯩꯈꯣꯏꯒꯤ ꯆꯣꯛꯊꯕ, ꯉꯥꯡꯅꯤꯡꯗꯕ, ꯍꯥꯏꯅꯤꯡꯗꯕ ꯑꯃ ꯂꯩꯔꯝꯃꯅꯤ꯫ ꯑꯗꯣ ꯂꯩꯕꯥꯛꯁꯤ ꯑꯩꯈꯣꯏꯒꯤ ꯂꯣꯁꯤ ꯏꯀꯥꯏ ꯈꯨꯝꯅꯗ꯭ꯔꯕ, ꯄ꯭ꯔꯣꯐꯦꯁꯅꯦꯜ ꯏꯊꯤꯛꯁꯁꯤ ꯉꯥꯛꯇ꯭ꯔꯕ, ꯃꯣꯔꯦꯜꯁꯤ ꯂꯩꯔꯛꯇ꯭ꯔꯕ, ꯗꯤꯒꯅꯤꯇꯤ ꯑꯣꯐ ꯂꯦꯕꯔ, ꯑꯗꯩ ꯃꯥꯅꯒꯤ ꯄꯤꯄꯜꯁꯤꯒꯤ ꯑꯩꯒꯤ ꯄ꯭ꯔꯣꯐꯦꯁꯟ ꯀꯩꯅꯣ ꯈꯪ ꯇꯥꯔꯒꯗꯤ ꯃꯁꯤ ꯌꯥꯝꯅ ꯑꯩ, ꯑꯗꯨꯅ ꯃꯁꯤꯗ ꯑꯩꯅ ꯂꯦꯡꯁꯤꯟꯕꯤꯕ ꯔꯦꯁꯄꯦꯛꯇꯦꯠ ꯗꯥꯏꯔꯦꯛꯇꯔ, ꯑꯩꯈꯣꯏ ꯌꯥꯝ ꯑꯥꯏꯗꯤꯌꯦꯜꯅꯤ, ꯑꯩꯈꯣꯏ ꯗꯥꯏꯔꯦꯛꯇꯔ ꯑꯩꯈꯣꯏꯅ ꯊꯦꯡꯅꯖꯕꯅꯤꯀꯣ꯫ ꯑꯗꯨ ꯃꯁꯤ ꯑꯩꯗꯤ ꯍꯟꯗꯛꯇꯤ ꯑꯦꯛꯁꯟ ꯇꯦꯀꯟ ꯇꯧꯕꯤꯌꯨ ꯍꯥꯏꯔꯤꯕ꯫ ꯉꯁꯥꯏꯒꯤ ꯃꯥꯅ ꯄ꯭ꯔꯥꯏꯚꯦꯠ ꯄ꯭ꯔꯥꯛꯇꯤꯁ ꯇꯧꯕ ꯊꯦꯡꯅꯔꯒꯗꯤ ꯏꯍꯥꯟ ꯍꯥꯟꯕꯗ ꯃꯥ ꯁꯤ ꯇꯧꯅꯤ ꯍꯥꯏꯔꯤꯗꯅꯀꯣ꯫ ꯃꯥꯒꯤ ꯑꯩꯈꯣꯏꯒꯤ NPA, ꯑꯩꯈꯣꯏꯒꯤ ꯃꯥꯒꯤ ꯄ꯭ꯔꯥꯛꯇꯤꯁ ꯀꯛꯄ, ꯑꯗꯒꯤ ꯃꯥꯒꯤ SARꯗꯒꯤ ꯁꯤ ꯇꯧꯕ, ꯂꯧꯊꯣꯛꯄ, ꯃꯈꯜ ꯃꯈꯜ ꯂꯩꯔꯤꯅꯀꯣ꯫ ꯑꯗꯨ ꯃꯁꯤ ꯑꯩꯈꯣꯏꯒꯤ ꯑꯗꯒꯤ SIR ꯏꯕ ꯊꯤꯍꯟꯕ ꯌꯥꯗꯦ ꯍꯥꯏꯕꯁꯤ, ꯌꯥꯗꯦ ꯍꯥꯏꯕꯁꯤ ꯑꯩꯈꯣꯏꯒꯤ ꯍꯥꯏꯕꯁꯤ ꯆꯞ ꯆꯥꯅ ꯈꯪꯍꯜꯂꯒꯗꯤ ꯁꯤ ꯏꯁꯥꯅꯁꯨ ꯂꯥꯎꯖꯔꯤ, ꯑꯀꯣꯝꯕ ꯂꯥꯎꯔꯤ, ꯑꯃꯅ ꯂꯥꯎꯔꯤ, ꯃꯌꯥꯝ ꯂꯥꯎꯔꯤꯕ ꯑꯗꯣ ꯇꯥꯕꯤꯒꯦ ꯍꯥꯏꯔꯒꯗꯤ ꯇꯥꯕꯤꯕ ꯌꯥꯏ꯫ ꯑꯛꯕꯔꯒꯤ ꯂꯥꯏ ꯐꯤꯗꯤꯕꯤꯗꯧꯅ ꯁꯣꯝꯗ ꯆꯠꯂ ꯁꯣꯝꯗ ꯆꯠꯈꯤ ꯍꯥꯏꯕꯗꯣ꯫ ꯑꯗꯨꯅ ꯄꯤꯄꯜꯒꯤ ꯚꯣꯏꯁ ꯑꯁꯤ ꯑꯩ ꯁꯨꯃꯥꯏꯅ ꯑꯩ ꯑꯄꯤꯜ ꯇꯧꯖꯅꯤꯡꯉꯤ꯫ ꯑꯩ ꯗꯣꯛꯇꯔꯗ ꯑꯃꯨꯛ ꯂꯥꯛꯆꯒꯦ꯫ ꯁꯣ ꯐꯥꯔ ꯉꯁꯤ ꯐꯥꯎꯕꯗ ꯑꯩꯈꯣꯏꯒꯤ ꯍꯥꯏꯔꯤꯕ ꯗꯣꯛꯇꯔꯁꯤꯡ ꯑꯁꯤꯅ ꯇꯣꯉꯥꯟꯅ ꯃꯈꯣꯏꯒꯤ ꯄ꯭ꯔꯥꯏꯚꯦꯠ ꯀ꯭ꯂꯤꯅꯤꯛꯇ ꯂꯣꯏꯅꯅ ꯄ꯭ꯔꯥꯏꯚꯦꯠ ꯍꯣꯁꯄꯤꯇꯥꯜꯁꯤꯡꯗ ꯊꯕꯛ ꯇꯧꯕꯁꯦ, ꯃꯁꯤꯗ ꯄꯦꯁꯦꯟ ꯇꯁꯦꯡꯅ ꯃꯁꯤꯗ ꯈꯪꯉꯕꯁꯤ, ꯄꯦꯁꯦꯟꯗꯤ ꯈꯪꯉꯕꯅꯤ꯫ ꯒꯚꯔꯟꯃꯦꯟꯠꯒꯤ ꯍꯣꯁꯄꯤꯇꯥꯜꯗ ꯂꯥꯌꯦꯡꯕ ꯆꯠꯇꯣꯏꯅꯤ, ꯃꯗꯨꯗ ꯃꯍꯥꯛꯅ ꯄꯤꯔꯛꯄ ꯄ꯭ꯔꯦꯁꯀ꯭ꯔꯤꯞꯁꯟ, ꯑꯗꯒꯤ then testing ꯇꯧꯕ ꯃꯌꯥꯝ ꯑꯁꯤ ꯑꯃꯨꯛ ꯁꯤꯗ ꯂꯥꯛꯑꯣ, ꯄꯨꯡ ꯑꯁꯨꯛꯇ ꯂꯥꯛꯑꯣ, ꯁꯤꯗ ꯇꯦꯁ ꯇꯧꯔꯣ, ꯄ꯭ꯔꯤꯐꯔ ꯃꯌꯥꯝ ꯑꯁꯤꯗ ꯂꯣꯏ ꯈꯪꯅꯔꯕ ꯉꯥꯛꯇꯅꯤ꯫ ꯄꯦꯁꯦꯟꯗꯨꯅ ꯑꯃꯨꯛ ꯄ꯭ꯔꯥꯏꯚꯦꯠ ꯍꯣꯁꯄꯤꯇꯥꯜ ꯆꯠꯄ ꯃꯇꯝꯗ ꯉꯁꯥꯏ ꯗꯣꯛꯇꯔꯗꯣ ꯑꯃꯨꯛ ꯊꯦꯡꯅꯔꯕꯁꯨ ꯌꯥꯏ꯫ ꯃꯁꯤ ꯍꯧꯖꯤꯛ ꯐꯥꯎꯕꯁꯤ ꯋꯥꯔꯅꯤꯡ ꯃꯌꯥꯝ ꯄꯤꯔꯦ, ꯂꯣꯏꯅꯅ ꯇꯧꯕ ꯌꯥꯗꯦ ꯍꯥꯏꯕꯁꯤ ꯈꯪꯅ ꯈꯪꯅ ꯍꯥꯏꯕ ꯇꯥꯔꯦ꯫ ꯉꯁꯤ ꯐꯥꯎꯕꯗ ꯇꯁꯦꯡꯕ ꯑꯦꯛꯁꯟ ꯌꯥꯝꯅ ꯑꯩꯈꯣꯏꯒꯤ ꯃꯁꯛ ꯊꯣꯛꯄ ꯊꯣꯏꯅ ꯂꯧꯈꯠꯄ ꯉꯝꯗ꯭ꯔꯤꯕꯁꯤ ꯀꯔꯤꯒꯤ ꯑꯣꯏꯅꯤꯅ ꯈꯟꯕꯤ? ꯃꯁꯤ ꯑꯩꯈꯣꯏꯅ, ꯑꯩꯅꯁꯨ ꯉꯁꯥꯏ ꯍꯥꯏꯖꯈ꯭ꯔꯦ, ꯃꯁꯤ ꯑꯩꯈꯣꯏꯅ ꯐꯥꯕ ꯉꯝꯗꯕ, ꯊꯦꯡꯅꯕ ꯉꯝꯗꯕ꯫ ꯑꯩꯈꯣꯏꯅ ꯆꯠꯄ, ꯚꯤꯖꯤꯠ ꯆꯠꯄꯗꯗꯤ ꯃꯣꯏꯒꯤ ꯗꯥꯛꯇꯔ ꯉꯥꯛꯇ ꯂꯩꯔꯝꯕ, ꯃꯣꯏꯒꯤ ꯗꯥꯛꯇꯔ ꯑꯣꯏꯖꯕ ꯉꯥꯛꯇ ꯂꯩꯔꯝꯕ꯫ ꯑꯩꯈꯣꯏꯅ ꯊꯤꯕ ꯃꯇꯝꯗꯗꯤ ꯃꯣꯏ ꯂꯣꯠꯈꯤꯕꯅꯤ ꯈꯪꯗꯦ, ꯑꯗꯒꯤ ꯕꯦꯛꯗꯣꯔꯗꯒꯤ ꯆꯪꯕꯅꯤ ꯈꯪꯗꯦ, ꯑꯩꯈꯣꯏꯅ ꯑꯦꯚꯥꯏꯂꯦꯕꯜ ꯑꯣꯏꯗꯕ ꯍꯥꯏꯇꯥꯔꯦ꯫ ꯑꯩꯈꯣꯏ ꯏꯟꯁꯄꯦꯛꯁꯟꯗꯤ ꯆꯠꯂꯤ꯫ ꯏꯟꯁꯄꯦꯛꯁꯟ ꯆꯠꯄꯁꯤ ꯑꯩꯈꯣꯏꯒꯤ ꯀ꯭ꯂꯤꯅꯤꯛ ꯈꯨꯗꯤꯡꯃꯛꯁꯤ ꯑꯩꯈꯣꯏ ꯔꯦꯖꯤꯁꯇ꯭ꯔꯦꯁꯟ ꯂꯣꯏꯅ ꯇꯧꯔꯤꯃꯤ꯫ ꯃꯁꯤ ꯀꯔꯤꯒꯨꯝꯕ ꯄ꯭ꯔꯥꯏꯚꯦꯠꯇ ꯀꯅꯥꯒꯨꯝꯕ ꯆꯠꯂꯝꯃꯒꯗꯤ ꯃꯥꯒꯤ ꯔꯦꯖꯤꯁꯇ꯭ꯔꯦꯁꯟꯁꯨ ꯀꯛꯀꯗꯧꯔꯤꯕꯅꯤ꯫ ꯍꯣꯁꯄꯤꯇꯥꯜꯗꯨꯒꯤ ꯔꯦꯖꯤꯁꯇ꯭ꯔꯦꯁꯟꯗꯤ ꯀꯛꯀꯗꯧꯔꯤꯕꯅꯤ꯫ ꯑꯗꯣ ꯗꯥꯛꯇꯔꯗꯨꯁꯨ ꯄꯅꯤꯁꯃꯦꯟ ꯄꯤꯒꯗꯧꯔꯤꯕꯅꯤ꯫ ꯑꯗꯨꯅ ꯃꯁꯤꯅ ꯃꯣꯏꯗ ꯑꯩꯈꯣꯏꯅ 24 ꯑꯋꯥꯔ ꯑꯗꯨꯝ ꯂꯩꯕꯗꯤ ꯉꯝꯗꯕ꯫ ꯑꯗꯨꯅ ꯃꯣꯏꯅꯁꯨ ꯑꯩꯈꯣꯏꯗ ꯔꯤꯄꯣꯔꯠ ꯇꯧꯕꯤꯔꯛꯀꯗꯕꯅꯤ꯫ ꯑꯗꯩ ꯑꯩꯈꯣꯏꯅꯁꯨ ꯏꯟꯁꯄꯦꯛꯁꯟ ꯆꯠꯄ ꯃꯇꯝꯗ ꯑꯩꯈꯣꯏꯅꯁꯨ ꯊꯤꯕ ꯃꯇꯝꯗ ꯃꯣꯏꯁꯦ ꯑꯦꯚꯥꯏꯂꯦꯕꯜ ꯑꯣꯏꯒꯗꯕꯅꯤ꯫ ꯑꯗꯨꯅ ꯑꯩꯈꯣꯏꯅ ꯑꯦꯚꯥꯏꯂꯦꯕꯜ ꯑꯣꯏꯗꯕ ꯃꯔꯝꯅ ꯑꯩꯈꯣꯏꯅ ꯃꯣꯏꯁꯤ ꯑꯦꯚꯥꯏꯂꯦꯕꯜ ꯑꯣꯏꯗꯕ ꯍꯥꯏꯗꯤ ꯑꯩꯈꯣꯏꯅ ꯊꯤꯕ ꯃꯇꯝꯗ ꯃꯣꯏꯁꯤ ꯑꯦꯚꯥꯏꯂꯦꯕꯜ ꯑꯣꯏꯗꯕ ꯃꯔꯝꯅ ꯑꯩꯈꯣꯏꯅ ꯁꯤꯃꯅꯤ ꯍꯥꯏꯕꯗ ꯍꯥꯏꯕ ꯉꯝꯗꯕ꯫ ꯃꯦꯟ ꯄꯥꯋꯔ ꯋꯥꯠꯄꯅꯦ ꯍꯥꯏꯗꯣꯏꯔꯥ, ꯀꯃꯥꯏꯅ ꯇꯧꯋꯤ? ꯃꯦꯟ ꯄꯥꯋꯔꯗꯤ ꯋꯥꯠꯄ ꯅꯠꯇꯦ, ꯃꯦꯟ ꯄꯥꯋꯔꯗꯤ ꯆꯠꯂꯤ꯫ ꯑꯗꯨꯒ ꯃꯣꯏꯅ ꯂꯣꯟꯅ ꯇꯧꯕ ꯍꯥꯏꯇꯥꯔꯦ, ꯂꯣꯟꯅ ꯇꯧꯕꯁꯦ ꯑꯩꯈꯣꯏ ꯑꯗꯨꯝ ꯐꯥꯕ ꯉꯝꯗꯦꯗꯅ꯫ ꯑꯗꯨꯅ ꯁꯤꯒꯨꯝꯕ ꯈꯔ ꯂꯩꯕ꯫ ꯑꯗꯨꯕꯨ ꯑꯩꯈꯣꯏꯒꯤ ꯀꯩꯅꯣꯗꯗꯤ ꯃꯇꯝ ꯈꯔꯒꯤ ꯃꯃꯥꯡꯗ ꯔꯤꯝꯁꯇ ꯃꯃꯤꯡ ꯃꯊꯥ ꯄꯟꯖꯗ꯭ꯔꯒꯁꯨ ꯔꯤꯝꯁꯇ ꯄ꯭ꯔꯥꯏꯚꯦꯠ ꯀ꯭ꯂꯤꯅꯤꯛꯇ ꯆꯠꯂꯝꯗꯅ ꯑꯩꯈꯣꯏꯒꯤ ꯔꯤꯝꯁꯀꯤ ꯀꯩꯅꯣꯅ ꯐꯥꯗꯅ ꯗꯥꯛꯇꯔ ꯑꯃ ꯃꯥꯁꯤ ꯁꯁꯄꯦꯟ ꯇꯧꯅꯤ, ꯇꯔꯃꯤꯅꯦꯠ ꯇꯧꯅꯤ ꯑꯗꯨꯅ ꯑꯦꯛꯁꯟ ꯂꯧꯈꯠꯅꯈꯤꯕꯅꯤ꯫ ꯑꯗꯨꯃ ꯂꯩꯈ꯭ꯔꯦ꯫ ꯑꯗꯨ ꯑꯩꯈꯣꯏꯒꯤꯗꯁꯨ ꯁ꯭ꯇꯦꯠꯀꯤ ꯗꯥꯛꯇꯔꯗꯁꯨ ꯃꯍꯧꯁꯥ ꯈꯔ ꯀꯨꯏꯔꯕꯒꯤ ꯃꯃꯥꯡꯗ ꯃꯥꯅ ꯑꯣꯄꯔꯦꯁꯟ ꯇꯧꯔꯝꯃꯒ, ꯑꯣꯄꯔꯦꯁꯟꯁꯤ ꯇꯧꯔꯝꯕ ꯑꯩꯈꯣꯏꯅ ꯑꯦꯛꯁꯟ ꯂꯧꯕꯗꯤ ꯅꯠꯇꯦ꯫ ꯑꯗꯒꯤ ꯑꯅꯥꯕꯒꯤ ꯄꯥꯔꯇꯤꯁꯤꯅ ꯀꯩꯅꯣ ꯈꯨꯗꯣꯡꯊꯤꯕ ꯈꯔ ꯊꯣꯛꯄꯗꯒꯤ ꯀꯦꯁ ꯇꯧꯔꯛꯇꯅ ꯉꯁꯥꯏꯒꯤ ꯗꯥꯛꯇꯔꯁꯤꯒꯤ ꯃꯊꯛꯇ ꯑꯦꯛꯁꯟ ꯂꯧꯈꯠꯂꯛꯇꯅ ꯒꯣꯔꯃꯦꯟꯗ ꯔꯤꯄꯣꯔꯠ ꯇꯧꯔꯛꯇꯅ ꯑꯩꯈꯣꯏꯅ ꯑꯦꯛꯁꯟ ꯂꯧꯈꯤꯕ ꯂꯩ꯫ ꯑꯗꯨꯒ ꯁꯤ ꯅꯠꯇꯅ ꯑꯩꯈꯣꯏꯒꯤ ꯌꯥꯝ ꯄꯥꯔꯇꯤꯀꯨꯂꯔ ꯑꯣꯏꯕ ꯑꯩꯈꯣꯏꯅ ꯍꯦꯛꯇ ꯇꯧꯔꯝꯃꯦꯅ ꯑꯣꯟ ꯗ ꯁ꯭ꯄꯣꯠꯇ ꯐꯥꯗꯅ ꯈꯣꯠꯇꯅ ꯇꯧꯕꯗꯨꯗꯤ ꯑꯩꯈꯣꯏ ꯉꯝꯗꯦ꯫ ꯉꯝꯗꯦꯗꯤ ꯑꯩꯈꯣꯏꯒꯤ ꯏꯟꯁꯄꯦꯛꯁꯟꯁꯤ ꯌꯥꯝꯅ ꯇꯣꯏꯅ ꯆꯠꯄꯁꯨ ꯉꯝꯗꯦ, ꯃꯔꯛ ꯃꯔꯛꯇ ꯆꯠꯄꯒꯤ ꯋꯥꯅꯤ, ꯃꯔꯛꯁꯤꯗꯩꯗ ꯑꯩꯈꯣꯏꯅ ꯐꯥꯕ ꯉꯝꯗꯕ ꯍꯥꯏꯇꯥꯔꯦ꯫ ꯑꯗꯨꯕꯨ ꯑꯩꯈꯣꯏꯅ ꯐꯥꯕ ꯉꯝꯗ꯭ꯔꯕꯅꯤꯅ ꯑꯩꯈꯣꯏꯅ ꯍꯧꯖꯤꯛꯇꯤ ꯑꯣꯔꯗꯔꯁꯤ ꯁꯨꯝ ꯀꯟꯁꯤꯜꯂꯛꯑꯃꯤꯅ ꯑꯩꯈꯣꯏ ꯃꯁꯤ ꯌꯥꯝ ꯇꯣꯏꯅ ꯑꯩꯈꯣꯏꯒꯤ ꯏꯟꯚꯦꯁꯇꯤꯒꯦꯁꯟ ꯇꯤꯝꯁꯤ ꯃꯊꯪ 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 ꯊꯥꯗꯅ ꯑꯩꯈꯣꯏꯒꯤ ꯕꯦꯆ ꯕꯥꯏ ꯕꯦꯆ ꯁꯦꯝꯃꯒ ꯑꯩꯈꯣꯏ ꯌꯦꯡꯁꯤꯟꯕ ꯍꯧꯔꯅꯤ ꯍꯥꯏꯕꯁꯦ ꯃꯁꯤ ꯑꯩꯈꯣꯏ ꯂꯦꯞꯆꯔꯦ ꯁꯤꯗꯒꯤꯗꯤ꯫ ꯍꯟꯗꯛꯇꯤ ꯁꯣꯏꯗꯅ ꯃꯁꯤ ꯐꯥꯒꯠꯂꯒ ꯄꯅꯤꯁꯃꯦꯟ ꯄꯤꯕ ꯉꯝꯅꯦꯅ ꯈꯟꯕꯤꯕ꯭ꯔꯥ? ꯄꯤꯕ ꯉꯝꯃꯅꯤ꯫ ꯑꯗꯨꯒ ꯍꯦꯟꯅꯁꯨ ꯍꯥꯟꯅꯗꯒꯤꯗꯤ ꯁꯨꯃꯥꯏꯅ ꯑꯩꯈꯣꯏꯒꯤ ꯅꯟ ꯒꯣꯔꯃꯦꯟꯇꯦꯜ ꯑꯣꯔꯒꯅꯥꯏꯖꯦꯁꯟꯅꯁꯨ ꯌꯥꯝ ꯀꯟꯅ ꯍꯥꯏꯗꯤ ꯍꯥꯏꯔꯒ ꯌꯥꯝ ꯀꯟꯅꯗꯤ ꯃꯇꯝꯒ ꯊꯥꯗꯅ ꯈꯣꯠꯇꯅ ꯇꯧꯕꯁꯤ ꯑꯩꯈꯣꯏꯒꯤ ꯏꯞꯁꯥꯒꯨꯝꯕ ꯑꯗ ꯑꯦꯅꯤ ꯑꯣꯔꯒꯅꯥꯏꯖꯦꯁꯟꯅ ꯌꯥꯝ ꯀꯟꯅꯁꯨ ꯇꯧꯗꯕ, ꯍꯥꯏꯗꯤ ꯍꯥꯏꯔꯒ ꯗꯦꯗꯂꯥꯏꯟꯒ ꯄꯤꯗꯅ ꯁꯤꯗꯩꯗꯤ ꯌꯥꯔꯣꯏꯒ ꯍꯥꯏꯕꯁꯤ ꯇꯧꯗꯕ꯫ ꯑꯗꯨꯅꯗꯤ ꯑꯩꯈꯣꯏꯒ ꯃꯁꯤ ꯑꯩꯈꯣꯏ ꯄꯨꯟꯅ ꯆꯠꯃꯤꯟꯅꯔꯒ ꯒꯣꯔꯃꯦꯟꯒꯤ ꯁꯥꯏꯠꯇꯩꯁꯨ ꯑꯗꯒꯤ ꯑꯩꯈꯣꯏꯅ ꯃꯣꯏꯒ ꯀꯣꯑꯣꯄꯔꯦꯁꯟ ꯇꯧꯃꯤꯟꯅꯔꯒ ꯏꯚꯟ ꯑꯩꯈꯣꯏꯒ ꯃꯣꯏꯒ ꯆꯠꯃꯤꯟꯅꯔꯐꯥꯎ ꯌꯥꯏ꯫ ꯑꯗꯨꯒ ꯑꯩꯈꯣꯏ ꯄꯥꯎ ꯂꯧꯅꯔꯒ, ꯑꯗ ꯍꯧꯖꯤꯛꯇꯤ ꯑꯩꯈꯣꯏ ꯀ꯭ꯂꯤꯅꯤꯛꯇꯨꯒꯁꯨ ꯐꯥꯎꯅꯔꯒ ꯑꯩꯈꯣꯏ ꯌꯥꯝꯅ ꯀꯝꯃꯨꯅꯤꯀꯦꯠ ꯇꯧꯔꯒ ꯑꯩꯈꯣꯏ ꯂꯧꯈꯠꯆꯔꯒꯦꯅ ꯑꯩꯈꯣꯏ ꯗꯤꯁꯤꯖꯟ ꯑꯃꯗꯤ ꯑꯩꯈꯣꯏꯁꯨ ꯉꯁꯤꯁꯦ ꯃꯤꯇꯤꯡ ꯑꯃ ꯇꯧꯖꯕꯅꯤ꯫ ꯑꯩꯈꯣꯏꯅ ꯍꯧꯈ꯭ꯔꯕꯅꯤꯅ ꯊꯕꯛꯁꯤꯗꯤ ꯑꯩꯈꯣꯏ ꯀꯔꯤꯒꯨꯝꯕ ꯄꯥꯔꯐꯣꯔꯃꯦꯟꯁ ꯑꯃ ꯎꯠꯇ꯭ꯔꯒꯗꯤ ꯑꯩꯈꯣꯏ ꯃꯁꯤ ꯌꯥꯔꯔꯣꯏ꯫ ꯑꯗꯨꯅ ꯍꯟꯗꯛꯇꯒꯤꯗꯤ ꯏꯟꯁꯄꯦꯛꯁꯟꯁꯤ ꯌꯥꯝ ꯇꯣꯏꯅ ꯆꯠꯁꯤ, ꯑꯗꯩ ꯐꯥꯅꯅꯕ ꯇꯧꯁꯤ꯫ ꯃꯤ ꯑꯦꯛꯁꯟ ꯈꯔ ꯂꯧꯕ ꯃꯇꯝꯗ ꯑꯦꯖ ꯑꯦ ꯍꯣꯜ ꯇꯧꯕ ꯂꯩꯔꯝꯃꯒꯁꯨ, ꯑꯦꯅꯤ ꯔꯤꯝꯁꯇ ꯑꯣꯏꯔꯁꯨ, ꯖꯦꯅꯤꯝꯁꯇ ꯑꯣꯏꯔꯁꯨ, ꯁ꯭ꯇꯦꯠꯇꯒꯤ ꯑꯣꯏꯔꯁꯨ, ꯃꯁꯤ ꯑꯩꯈꯣꯏꯅ ꯑꯃꯈꯛꯇꯪ ꯑꯅꯤꯈꯛꯇꯪ ꯍꯧꯕ ꯃꯇꯝꯗ ꯑꯩꯈꯣꯏ ꯂꯣꯏꯅ ꯑꯗꯨꯝ ꯀꯩꯅꯣ ꯂꯔꯅꯤꯡ ꯑꯃ ꯑꯣꯏꯒꯅꯤ ꯍꯥꯏꯕꯁꯤ, ꯈꯨꯗꯝ ꯑꯣꯏꯅ ꯍꯧꯖꯤꯛ ꯔꯤꯝꯁꯇꯩꯁꯨ ꯑꯣꯔꯗꯔ ꯊꯣꯛꯂꯛꯑꯦ, ꯖꯦꯅꯤꯝꯁꯇꯩꯁꯨ ꯑꯣꯔꯗꯔ ꯊꯣꯛꯂꯛꯑꯦ, ꯃꯣꯏꯗꯒꯤ ꯍꯧꯖꯤꯛꯁꯤ ꯌꯥꯝꯅ ꯀꯤꯅ ꯂꯩꯔꯦꯕ ꯍꯧꯖꯤꯛꯁꯦ꯫ ꯗꯤꯁꯇ꯭ꯔꯤꯛ ꯍꯣꯁꯄꯤꯇꯥꯜꯁꯤꯡ ꯂꯩꯔꯤꯕꯁꯤꯡꯁꯤꯗꯤ, ꯃꯈꯣꯏꯒꯤꯗꯤ ꯑꯣꯔꯗꯔꯗꯤ ꯂꯩꯇ꯭ꯔꯤꯕ꯭ꯔꯥ ꯍꯧꯖꯤꯛ? ꯑꯦꯖ ꯑꯦ ꯍꯣꯜ ꯂꯣꯏꯅꯃꯛꯅꯤ꯫ ꯑꯗꯨꯒ ꯗꯤꯁꯇ꯭ꯔꯤꯛ ꯍꯣꯁꯄꯤꯇꯥꯜꯁꯤꯃ ꯑꯩꯈꯣꯏ ꯄ꯭ꯔꯥꯏꯚꯦꯠ ꯀ꯭ꯂꯤꯅꯤꯛ ꯇꯧꯕꯁꯦ, ꯃꯁꯤ ꯇꯧꯗꯕ꯫ ꯈꯨꯗꯝ ꯑꯣꯏꯅ, ꯃꯣꯔꯦꯗ ꯇꯥꯕ ꯍꯣꯁꯄꯤꯇꯥꯜ ꯑꯃꯅ, ꯆꯨꯔꯆꯥꯟꯄꯨꯔꯗ ꯇꯥꯕ ꯍꯣꯁꯄꯤꯇꯥꯜꯗ ꯇꯥꯕ ꯑꯃꯅ, ꯎꯈ꯭ꯔꯨꯜꯗ ꯇꯥꯕ ꯍꯣꯁꯄꯤꯇꯥꯜꯗ ꯇꯥꯕ ꯑꯃꯅ ꯁ꯭ꯄꯦꯁꯤꯌꯦꯂꯤꯁꯁꯨ ꯌꯥꯝ ꯂꯩꯇꯦ꯫ ꯍꯥꯏꯕꯗꯤ ꯑꯩꯈꯣꯏꯒꯤ ꯄ꯭ꯔꯥꯏꯚꯦꯠ ꯄ꯭ꯔꯥꯛꯇꯤꯁꯇ ꯆꯠꯂꯤꯁꯦ ꯑꯌꯥꯝꯕꯅ ꯁ꯭ꯄꯦꯁꯤꯌꯦꯂꯤꯁ ꯗꯥꯛꯇꯔꯁꯦ꯫ ꯃꯔꯨꯑꯣꯏꯅ ꯖꯦꯅꯤꯝꯁꯀ ꯔꯤꯝꯁꯀ ꯑꯣꯏꯗꯣꯏꯔꯥ ꯃꯁꯤ? ꯍꯣꯁꯄꯤꯇꯥꯜ ꯑꯆꯧꯕꯁꯦ, ꯃꯣꯏꯁꯤꯗꯒꯤ ꯈꯔ ꯍꯦꯟꯅ ꯆꯠꯄ ꯃꯔꯝꯗꯤ ꯅꯛꯄ OPD ꯇꯧꯔꯒ ꯊꯠ ꯆꯠꯂꯒ ꯗꯛ ꯗꯛ ꯂꯥꯎꯅ ꯆꯠꯄ ꯉꯝꯕꯁꯦ꯫ ꯑꯗꯨꯅ ꯑꯩꯈꯣꯏ ꯑꯊꯥꯞꯄꯗꯒꯤ, ꯆꯨꯔꯆꯥꯟꯄꯨꯔꯗꯒꯤ ꯅꯠꯇ꯭ꯔꯒ ꯊꯧꯕꯥꯜꯗꯒꯤ ꯂꯥꯛꯑꯦꯅ ꯈꯜꯂꯒꯁꯨ, ꯃꯥꯅ ꯅꯣꯡ ꯐꯥꯗꯣꯛ ꯅꯣꯡꯃꯥꯏꯖꯤꯡꯒꯨꯝꯕꯗ ꯇꯧꯋꯦꯅ ꯈꯜꯂꯒꯁꯨ ꯌꯥꯝ ꯋꯥꯅ ꯇꯧꯕ ꯑꯗꯨꯒꯨꯝꯕ ꯀꯩꯅꯣꯅꯤ꯫ ꯃꯔꯝꯗꯤ ꯑꯁꯣꯝꯗꯒꯤ ꯁ꯭ꯇꯦꯁꯟ ꯊꯥꯗꯣꯛꯄ ꯌꯥꯗꯕ ꯑꯃ ꯂꯩꯌꯦꯕ, ꯑꯆꯧꯕ ꯍꯣꯁꯄꯤꯇꯥꯜꯅꯤꯅ꯫ ꯑꯗꯨꯅ ꯑꯩꯈꯣꯏꯒꯤꯗꯤ ꯁ꯭ꯄꯦꯁꯤꯌꯦꯂꯤꯁꯁꯨ ꯌꯥꯝ ꯂꯩꯖꯗꯦ꯫ ꯂꯩꯔꯝꯕ ꯑꯩꯈꯣꯏꯒꯤ ꯁ꯭ꯄꯦꯁꯤꯌꯦꯂꯤꯁꯁꯤꯁꯨ ꯁꯨꯝ ꯃꯈꯣꯏꯒꯤ ꯃꯥꯒꯤ ꯇ꯭ꯔꯦꯅꯤꯡ ꯆꯠꯈꯤꯕ ꯈꯣꯠꯈꯤꯕ, ꯑꯗꯩ ꯁꯨꯄꯔ ꯁ꯭ꯄꯦꯁꯤꯌꯦꯂꯤꯁ ꯇꯝꯕ, ꯑꯗꯒꯤ ꯔꯤꯝꯁꯇ, ꯖꯦꯅꯤꯝꯁꯇ ꯑꯩꯈꯣꯏꯒꯤ ꯇ꯭ꯔꯦꯅꯤꯡ ꯆꯠꯈꯤꯕ, ꯑꯗꯒꯤ ꯑꯩꯈꯣꯏꯒꯤ resident, senior resident, junior resident ꯑꯣꯏꯈꯤꯕ, ꯑꯗꯒꯤ ꯑꯩꯈꯣꯏꯗ ꯐꯦꯁꯤꯂꯤꯇꯤꯁ ꯂꯩꯇꯦꯅ ꯃꯣꯏꯗ ꯈꯔ ꯌꯨꯇꯤꯂꯥꯏꯁ ꯇꯧꯈꯤꯕ ꯈꯣꯠꯈꯤꯕ ꯃꯌꯥꯝꯁꯤꯅꯁꯨ ꯃꯣꯏꯗ ꯂꯣꯏ ꯄꯦꯛ ꯇꯧꯔꯒꯁꯨ ꯂꯩꯕ꯫ ꯑꯗꯨꯒꯨꯝꯕꯒꯤ ꯐꯤꯕꯝ ꯑꯃꯗꯤ ꯂꯩꯌꯦ ꯍꯧꯖꯤꯛꯁꯦ꯫ ꯑꯩ ꯇꯥꯃꯣ ꯖꯣꯟꯆꯟꯗ꯭ꯔꯗ ꯑꯃꯨꯛ ꯂꯥꯛꯆꯒꯦ꯫ ꯑꯗꯣ ꯍꯧꯖꯤꯛ ꯃꯇꯝ ꯀꯨꯏꯅꯗꯒꯤ ꯍꯥꯏꯔꯤꯕ ꯑꯩꯈꯣꯏꯒꯤ ꯄ꯭ꯔꯥꯏꯚꯦꯠ ꯄ꯭ꯔꯦꯛꯇꯤꯁ ꯆꯠꯊꯕꯁꯤ, ꯃꯁꯤ ꯗꯣꯛꯇꯔꯁꯤꯡꯅ ꯑꯌꯥꯝꯕ ꯃꯁꯤ ꯆꯠꯊꯔꯤꯕꯁꯤ ꯀꯔꯤꯒꯤꯅꯣ? ꯍꯦꯟꯅ ꯄꯩꯁꯥ ꯄꯥꯝꯕꯒꯤꯔꯥ, ꯅꯠꯇ꯭ꯔꯒꯅ ꯃꯈꯣꯏꯒꯤ ꯋꯥꯈꯜꯗ ꯀꯔꯝꯕ ꯏꯟꯇꯦꯟꯁꯟꯒꯨꯝꯕ ꯂꯩꯕꯗꯒꯤ ꯁꯤꯒꯨꯝꯕ ꯊꯕꯛꯁꯦ ꯆꯠꯊꯔꯤꯕꯅꯣ, ꯍꯧꯖꯤꯛ ꯐꯥꯎꯕ ꯑꯗꯨꯝ ꯆꯠꯊꯔꯤꯕꯅꯣ ꯍꯥꯏꯕꯁꯦ ꯀꯃꯥꯏꯅ ꯊꯝꯕꯤꯅꯤꯡꯉꯤ? ꯃꯁꯤ ꯍꯧꯖꯤꯛ ꯑꯩꯈꯣꯏ ꯗꯥꯏꯔꯦꯛꯇꯔꯅꯁꯨ ꯊꯝꯕꯤꯈ꯭ꯔꯦ꯫ ꯇꯁꯦꯡꯅ ꯑꯩꯈꯣꯏꯅ, ꯑꯩꯈꯣꯏꯒꯤ ꯔꯤꯄꯣꯔꯠꯇ ꯍꯧꯖꯤꯛ ꯍꯧꯖꯤꯛ ꯑꯩꯈꯣꯏꯗ ꯐꯪꯉꯤꯕꯁꯤ ꯗꯤꯁꯇ꯭ꯔꯤꯛ ꯑꯌꯥꯝꯕ, ꯍꯥꯏꯗꯤ ꯑꯔꯥꯞꯄꯗ ꯂꯩꯕ ꯗꯤꯁꯇ꯭ꯔꯤꯛꯁꯤꯡꯁꯦ ꯃꯈꯣꯏ ꯔꯣꯁꯇꯔ ꯑꯃ ꯁꯦꯝꯃꯦ꯫ ꯀꯔꯝꯕ ꯔꯣꯁꯇꯔꯅꯣ ꯍꯥꯏꯕꯗ, ꯃꯈꯣꯏ ꯗꯤꯁꯇ꯭ꯔꯤꯛꯇꯨꯒꯤ ꯍꯣꯁꯄꯤꯇꯥꯜꯗꯨꯗ ꯃꯤ 10 ꯂꯩꯔꯦ ꯂꯧꯁꯤ꯫ 10ꯁꯤ ꯃꯈꯣꯏ ꯃꯉꯥꯅ ꯍꯥꯏꯔꯤꯕ ꯗꯤꯁꯇ꯭ꯔꯤꯛ ꯍꯣꯁꯄꯤꯇꯥꯜꯗꯨ ꯆꯂꯥꯏꯕ꯫ ꯃꯈꯣꯏ ꯃꯉꯥꯁꯤꯅ ꯊꯥ ꯑꯃ ꯄ꯭ꯔꯥꯏꯚꯦꯠ ꯍꯣꯁꯄꯤꯇꯥꯜꯗ ꯄꯨꯕ, ꯑꯩꯈꯣꯏꯒꯤ ꯔꯤꯄꯣꯔꯠꯇ꯫ ꯑꯗꯨꯒ ꯍꯥꯏꯔꯤꯕ ꯊꯥ ꯑꯃꯁꯦ ꯍꯥꯏꯔꯤꯕ ꯄ꯭ꯔꯥꯏꯚꯦꯠ ꯍꯣꯁꯄꯤꯇꯥꯜꯗ ꯄꯨꯔꯤꯕ ꯗꯣꯛꯇꯔꯁꯤꯡꯁꯤꯅ ꯑꯃꯨꯛ ꯗꯤꯁꯇ꯭ꯔꯤꯛ ꯍꯣꯁꯄꯤꯇꯥꯜꯗ ꯆꯂꯥꯏꯕ꯫ ꯑꯗꯨꯒ ꯍꯥꯟꯅ ꯗꯤꯁꯇ꯭ꯔꯤꯛ ꯍꯣꯁꯄꯤꯇꯥꯜꯗ ꯂꯩꯔꯝꯃꯤꯕ ꯗꯣꯛꯇꯔꯁꯤꯡꯁꯤꯅ ꯑꯃꯨꯛ ꯄ꯭ꯔꯥꯏꯚꯦꯠ ꯍꯣꯁꯄꯤꯇꯥꯜꯗ ꯄꯨꯕ꯫ ꯁꯨꯃꯥꯏꯅ ꯇꯧꯅ ꯑꯩꯈꯣꯏꯒꯤ ꯔꯤꯄꯣꯔꯠꯇ ꯂꯩ꯫ ꯑꯗꯨꯒ ꯍꯥꯏꯔꯤꯕ ꯑꯩꯈꯣꯏꯒꯤ ꯍꯧꯖꯤꯛ ꯑꯩꯈꯣꯏ ꯁꯥꯔꯅ ꯍꯪꯕꯤꯈꯤꯕ ꯋꯥꯐꯝꯗꯣ, ꯇꯁꯦꯡꯅ ꯃꯈꯣꯏꯅ, ꯑꯩꯈꯣꯏꯅ ꯉꯁꯤ ꯄꯕ꯭ꯂꯤꯛꯇ ꯃꯈꯣꯏꯒꯤ ꯗꯣꯛꯇꯔꯁꯤꯡꯒꯤ ꯏꯊꯤꯛꯁꯇꯣ ꯉꯥꯛꯅ ꯆꯠꯍꯟꯅꯤꯡꯕꯗꯨꯅꯤ꯫ ꯍꯧꯖꯤꯛ ꯂꯩꯔꯤꯕꯁꯤꯗꯩꯁꯤꯗ ꯃꯈꯣꯏꯅ ꯕꯤꯖꯤꯅꯦꯁ ꯍꯥꯏꯕ ꯇꯥꯔꯦ, ꯂꯂꯣꯟꯄꯣꯠ ꯍꯥꯏꯅ ꯑꯩꯈꯣꯏꯅ ꯍꯥꯏ, ꯃꯈꯣꯏꯅ ꯁꯣꯝꯗ ꯆꯪꯁꯤꯜꯂꯛꯄꯁꯦ ꯃꯁꯤ ꯇꯧꯕꯤꯒꯅꯨ ꯁꯤꯅꯤ꯫ ꯃꯦꯟꯂꯤ ꯁꯤ ꯕꯤꯖꯤꯅꯦꯁ ꯃꯥꯏꯟꯗꯦꯠ ꯂꯣꯝꯗ ꯁꯨꯝ ꯂꯥꯛꯄꯗꯒꯤ ꯑꯣꯏꯗꯣꯏꯅꯦꯅ ꯍꯥꯏꯕꯤꯗꯣꯏꯔꯣ, ꯁꯥꯔ? ꯀꯔꯤꯒꯤꯅꯣ ꯍꯥꯏꯕ ꯃꯇꯝꯗ ꯃꯈꯣꯏꯅ ꯉꯁꯤꯒꯤ ꯅꯟ ꯄ꯭ꯔꯦꯛꯇꯤꯁꯤꯡ ꯑꯦꯂꯥꯎꯋꯦꯟꯁꯁꯦ ꯃꯅꯤꯄꯨꯔ ꯒꯚꯔꯟꯃꯦꯟꯠꯀꯤ ꯐꯥꯏꯅꯥꯟꯁꯀꯤ ꯑꯃꯗꯤ ꯁ꯭ꯇꯦꯠ ꯒꯚꯔꯟꯃꯦꯟꯠꯀꯤ ꯂꯣꯏꯅꯃꯛ 25% ꯄꯤꯅ ꯄꯤꯅ ꯃꯈꯣꯏꯗ ꯑꯍꯦꯟꯕ ꯑꯃꯈꯛ, ꯃꯍꯥꯛꯀꯤ ꯇꯥꯔꯒꯦꯠ ꯑꯃꯈꯛ ꯇꯧꯔꯒ ꯃꯍꯥꯛꯀꯤ ꯃꯗꯨ ꯇꯧꯗꯕ ꯌꯥꯗꯦ ꯍꯥꯏꯕꯗꯨꯅꯤ꯫ ꯑꯩꯈꯣꯏꯅ ꯃꯃꯥꯡꯗꯁꯨ ꯍꯥꯏꯈꯤꯕ ꯂꯩ, ꯃꯈꯣꯏ ꯔꯣꯕꯣꯠ ꯅꯠꯇꯦ꯫ ꯃꯈꯣꯏꯅ ꯉꯁꯤ ꯃꯌꯨꯝꯗ ꯅꯠꯇ꯭ꯔꯒ ꯄ꯭ꯔꯥꯏꯚꯦꯠ ꯍꯣꯁꯄꯤꯇꯥꯜꯗ ꯃꯤ 20 ꯌꯦꯡꯉꯒ ꯂꯥꯛꯑꯦ꯫ ꯑꯗꯨꯒ ꯑꯃꯨꯛ ꯃꯈꯣꯏ ꯔꯤꯝꯁꯇ ꯅꯠꯇ꯭ꯔꯒ ꯖꯦꯅꯤꯝꯁꯇ ꯅꯠꯇ꯭ꯔꯒ ꯃꯦꯗꯤꯀꯦꯜ ꯗꯥꯏꯔꯦꯛꯇꯣꯔꯦꯠꯇ ꯄꯨꯔꯅꯤ꯫ ꯍꯥꯏꯔꯤꯕ ꯃꯇꯝꯁꯤꯗꯩꯁꯤꯗ ꯃꯈꯣꯏꯗꯗꯤ ꯔꯣꯕꯣꯠ ꯅꯠꯇꯕꯅꯤꯅ, ꯃꯈꯣꯏꯗ ꯂꯣꯗ ꯑꯣꯏꯔꯕꯅꯤꯅ, ꯄꯦꯁꯦꯟꯁꯤꯡ ꯃꯈꯥ ꯇꯥꯕ ꯌꯦꯡꯕꯁꯤꯡꯗ ꯃꯈꯣꯏ ꯄꯦꯁꯦꯟꯁꯤꯡꯒ ꯃꯔꯛꯇ, ꯗꯣꯛꯇꯔꯁꯤꯡꯒ ꯃꯔꯛꯇ ꯎꯪꯈꯠꯅꯕ ꯇꯣꯏꯅ ꯊꯣꯛꯏꯕ, ꯏꯔꯥꯡ ꯊꯣꯛꯏꯕꯁꯦ, ꯃꯁꯤ ꯑꯩꯈꯣꯏꯒꯤ ꯍꯥꯏꯔꯤꯕ ꯗꯣꯛꯇꯔꯁꯤꯡꯁꯤꯅ ꯑꯍꯦꯟꯕ ꯄꯥꯝꯕꯗꯒꯤ, ꯃꯍꯥꯛꯅ ꯅꯣꯡꯃꯗ ꯌꯦꯡꯒꯗꯕꯁꯤ ꯍꯣꯁꯄꯤꯇꯥꯜꯗ ꯌꯦꯡꯕ ꯃꯇꯝꯗ ꯋꯥꯈ꯭ꯔꯕ ꯃꯇꯝꯅꯤ꯫ ꯄꯨꯡ 10ꯗꯒꯤ ꯑꯣꯐꯤꯁ ꯑꯋꯥꯔꯗꯒꯤ ꯌꯦꯡꯕꯗꯨꯅ ꯃꯥꯒꯤ OPD ꯃꯇꯝ ꯂꯣꯏꯔꯕ ꯃꯇꯨꯡꯗ ꯃꯥꯒꯤ ꯕꯦꯗ ꯃꯌꯥꯝ ꯑꯃ ꯋꯥꯔꯗꯇ ꯆꯠꯀꯗꯕꯅꯤ꯫ ꯍꯥꯏꯔꯤꯕꯗꯨꯒꯤ ꯃꯔꯛꯇ ꯑꯌꯨꯛꯇꯒꯤꯁꯨ ꯑꯃꯨꯛ ꯌꯦꯡꯉꯦ, ꯅꯨꯡꯗꯥꯡ ꯋꯥꯏꯔꯝ ꯑꯃꯨꯛ ꯌꯦꯡꯉꯦ꯫ ꯑꯗꯨ ꯑꯣꯏꯕ ꯇꯥꯔꯒꯗꯤ ꯃꯉꯣꯟꯗ ꯂꯣꯗ ꯑꯣꯏꯕꯗꯨꯅ ꯃꯔꯝ ꯑꯣꯏꯔꯒ ꯉꯁꯤꯒꯤ ꯊꯣꯛꯏꯕ ꯊꯧꯗꯣꯛ ꯋꯥꯊꯣꯛ ꯃꯌꯥꯝ ꯑꯃ, ꯉꯁꯤꯒꯤ ꯍꯣꯁꯄꯤꯇꯥꯜꯗ ꯑꯗꯨ ꯊꯨꯒꯥꯏꯔꯝꯃꯦ, ꯑꯗꯩ ꯒꯥꯔꯖꯤꯌꯥꯟꯁꯤꯡꯒ ꯃꯗꯨ ꯉꯥꯡꯅꯕ ꯃꯇꯝꯗ ꯍꯦꯛ ꯏꯔꯥꯡ ꯊꯣꯛꯏꯕꯁꯦ, ꯃꯁꯤꯅ ꯊꯣꯛꯍꯟꯕꯅꯤ ꯁꯤꯅꯤ꯫ ꯋꯥꯔꯛꯂꯣꯗ ꯈꯔ ꯍꯦꯟꯅ ꯋꯥꯔꯛꯂꯣꯗ ꯍꯦꯟꯒꯠꯄꯁꯦ꯫ ꯍꯦꯟꯕꯗꯒꯤ꯫ ꯃꯗꯨꯅ ꯑꯩꯈꯣꯏꯅ ꯃꯇꯝ ꯂꯩꯕ ꯈꯤꯕꯤꯛꯇ ꯑꯩꯈꯣꯏꯗ ꯉꯁꯤ ꯐꯪꯉꯤꯕ ꯔꯤꯄꯣꯔꯠꯁꯦ, ꯇꯁꯦꯡꯅ ꯍꯣꯁꯄꯤꯇꯥꯜꯁꯤꯡꯗ ꯐꯪꯉꯤꯕ ꯔꯤꯄꯣꯔꯠꯁ, ꯑꯗꯨꯒ ꯗꯤꯁꯇ꯭ꯔꯤꯛ ꯍꯣꯁꯄꯤꯇꯥꯜꯗ ꯐꯪꯉꯤꯕ ꯔꯤꯄꯣꯔꯠꯁ, ꯄ꯭ꯔꯥꯏꯚꯦꯠ ꯍꯣꯁꯄꯤꯇꯥꯜꯗ ꯐꯪꯉꯤꯕ ꯔꯤꯄꯣꯔꯠ ꯑꯩꯈꯣꯏ ꯃꯇꯝ ꯆꯥꯅ ꯃꯤꯌꯥꯝꯗ ꯈꯪꯍꯜꯂꯒ, ꯑꯩꯈꯣꯏꯗꯤ ꯃꯗꯨꯕꯨ ꯄꯦꯅꯥꯜꯇꯤ ꯄꯤꯅꯅꯕꯒꯤꯗꯃꯛꯇ ꯇꯁꯦꯡꯅ ꯃꯗꯨꯒꯤ ꯑꯣꯊꯣꯔꯤꯇꯤ ꯍꯥꯏꯕ ꯑꯃꯈꯛ ꯂꯩ꯫ ꯀꯅꯥ ꯀꯅꯥꯅꯣ ꯍꯥꯏꯕꯗ ꯁ꯭ꯇꯦꯠ ꯒꯚꯔꯟꯃꯦꯟꯠ, ꯁꯦꯟꯇ꯭ꯔꯦꯜ ꯒꯚꯔꯟꯃꯦꯟꯠ ꯍꯥꯏꯔꯤꯕꯁꯤꯡꯁꯤꯅ ꯃꯈꯣꯏꯅ ꯃꯇꯝ ꯆꯥꯅ ꯊꯕꯛ ꯄꯥꯏꯈꯠꯄꯤꯌꯨ ꯍꯥꯏꯕꯗꯨꯅꯤ꯫ ꯑꯗꯨꯒ ꯑꯩꯈꯣꯏꯗꯤ ꯃꯗꯨ ꯃꯇꯝ ꯆꯥꯅ ꯃꯤꯌꯥꯝꯗ ꯈꯪꯍꯜꯂꯅꯤ꯫ ꯑꯩꯈꯣꯏꯅ ꯗꯥꯛꯇꯔꯗ ꯃꯇꯝ ꯂꯩꯕ ꯈꯤꯕꯤꯛꯇ ꯑꯩꯈꯣꯏꯅ ꯍꯥꯏꯖꯅꯤꯡꯉꯤꯁꯦ, ꯍꯧꯖꯤꯛ ꯇꯧꯔꯝꯕ ꯂꯩꯔꯒꯁꯨ ꯑꯩꯈꯣꯏꯗ ꯔꯤꯄꯣꯔꯠ ꯂꯩ꯫ ꯃꯗꯨ ꯑꯊꯨꯕ ꯃꯇꯝꯗ ꯏꯔꯝꯗꯝ ꯑꯁꯤꯒꯤ ꯏꯔꯩꯆꯥꯁꯤꯡꯒꯤ ꯌꯦꯡꯉꯒ ꯍꯟꯗꯣꯛꯄꯤꯗꯨꯅ ꯒꯚꯔꯟꯃꯦꯟꯠꯀꯤ NPA, non partition ꯑꯦꯂꯥꯎꯋꯦꯟꯁꯁꯦ ꯂꯧꯅ ꯂꯧꯅꯁꯨ ꯃꯈꯣꯏꯗ ꯄꯤꯕ ꯌꯥꯕ ꯃꯈꯣꯏꯗ ꯄꯤꯔꯤꯕꯁꯨ ꯃꯈꯣꯏꯅ ꯑꯍꯦꯟꯕ ꯇꯥꯟꯗꯨꯅ ꯃꯍꯥꯛꯀꯤ ꯇꯥꯔꯒꯦꯠ ꯑꯃ ꯇꯧꯕꯗꯣ ꯊꯥꯗꯣꯛꯄꯤꯌꯨ ꯍꯥꯏꯕꯗꯨꯅꯤ ꯏꯞꯁꯥꯒꯤ ꯁꯥꯏꯠꯇꯒꯤ ꯊꯝꯖꯔꯤꯕꯁꯤ꯫ ꯑꯩ ꯑꯣꯖꯥ ꯁꯟꯖꯥꯏꯗ ꯑꯃꯨꯛ ꯂꯥꯛꯆꯒꯦ꯫ ꯑꯗꯣ ꯂꯩꯔꯤꯕ ꯐꯤꯕꯝꯁꯤꯗ ꯍꯧꯖꯤꯛꯀꯤ ꯃꯅꯤꯄꯨꯔꯒꯤ ꯑꯅꯥ ꯂꯥꯌꯦꯡꯒꯤ ꯐꯤꯕꯝꯁꯤꯗ ꯒꯚꯔꯟꯃꯦꯟꯠꯀꯤ ꯍꯣꯁꯄꯤꯇꯥꯜꯁꯤꯡꯁꯤꯅ ꯂꯣꯏꯅꯃꯛꯁꯨ ꯃꯁꯤꯒꯤ ꯑꯦꯐꯣꯔꯠꯁꯦ ꯇꯧꯕ ꯉꯝꯗꯕꯒꯤ ꯐꯤꯕꯝ ꯑꯣꯏꯗꯣꯏꯔꯥ? ꯋꯥꯏ, ꯀꯔꯤꯒꯤꯅꯣ ꯄ꯭ꯔꯥꯏꯚꯦꯠ ꯍꯣꯁꯄꯤꯇꯥꯜ ꯀ꯭ꯂꯤꯅꯤꯛ ꯃꯌꯥꯝ ꯑꯃ ꯆꯤꯡꯒꯨꯝ ꯁꯧꯗꯧꯅ ꯁꯧꯒꯠꯂꯛꯏꯁꯦ? ꯀꯔꯤ ꯃꯔꯝꯅ ꯑꯣꯏꯔꯛꯄ ꯌꯥꯏ? ꯃꯁꯤꯗ ꯑꯃꯨꯛ ꯗꯣꯛꯇꯔꯁꯤꯡ ꯑꯃꯨꯛ ꯄ꯭ꯔꯥꯏꯚꯦꯠꯀꯤ ꯃꯁꯥꯒꯤ ꯑꯦꯝꯄ꯭ꯂꯣꯌꯤ ꯑꯣꯏꯖꯕ ꯅꯠꯇꯕ ꯑꯃꯨꯛ ꯒꯚꯔꯟꯃꯦꯟꯠꯀꯤ ꯃꯌꯥꯝ ꯑꯃ ꯑꯦꯇ꯭ꯔꯦꯛ ꯇꯧꯔꯛꯄ ꯁꯤ ꯀꯔꯤ ꯀꯔꯤ ꯐꯤꯕꯝꯅꯣ, ꯈꯦꯠꯅꯕꯅꯣ ꯂꯩꯕꯗꯩꯁꯦ ꯁꯤꯒꯤ ꯐꯤꯕꯝ ꯂꯥꯛꯏꯁꯦ? ꯉꯁꯤ ꯀꯩꯅꯣ ꯆꯤꯟꯇꯟ ꯌꯥꯝ ꯐꯖꯕ ꯀꯩꯅꯣꯅꯤ꯫ ꯑꯩ ꯑꯗꯨꯁꯨ ꯊꯝꯖꯒꯦ, ꯑꯗꯨꯒ ꯑꯌꯥꯝꯕꯗ ꯑꯩꯅ ꯍꯥꯏꯖꯕꯁꯤ, ꯑꯩꯈꯣꯏꯒꯤ ꯀꯅꯥꯒꯨꯝꯕ ꯑꯩꯈꯣꯏ ꯋꯥꯟꯇꯦꯗ ꯂꯥꯎꯊꯣꯛꯈ꯭ꯔꯕ ꯑꯩꯈꯣꯏꯒꯤ ꯃꯤ ꯀ꯭ꯔꯤꯃꯤꯅꯦꯜ ꯑꯃ ꯁꯤ ꯑꯩꯈꯣꯏꯒꯤ ꯃꯥꯕꯨ ꯆꯪꯖꯐꯝ ꯄꯤꯔꯤꯕ ꯃꯤꯗꯨꯁꯨ ꯑꯥꯏꯟꯒꯤ ꯃꯑꯣꯡꯒꯤ ꯃꯥꯁꯨ ꯃꯔꯥꯜ ꯂꯩꯌꯦꯕ꯫ ꯃꯥꯁꯨ ꯑꯍꯜ ꯂꯃꯟꯅ ꯁꯟ ꯑꯁꯤꯕ ꯃꯅꯥꯛ ꯂꯦꯞꯄ ꯄ꯭ꯔꯥꯏꯖꯦꯠ ꯐꯪꯉꯦ ꯍꯥꯏꯕ ꯑꯗꯨꯃꯥꯏꯅ ꯂꯩꯌꯦꯕꯀꯣ꯫ ꯑꯗꯨꯅ ꯄ꯭ꯔꯥꯏꯚꯦꯠ ꯍꯣꯁꯄꯤꯇꯥꯜꯁꯤꯡ ꯑꯁꯤ ꯂꯤꯡꯈꯠꯂꯛꯏꯁꯤ ꯀꯔꯤꯒꯤꯗꯃꯛꯇꯅꯣ ꯍꯥꯏꯕ ꯃꯇꯝꯗ ꯃꯣꯏꯁꯨ ꯍꯦꯜꯊ ꯁꯦꯛꯇꯔꯗ ꯍꯦꯟꯅ ꯑꯅꯥ ꯂꯥꯏꯌꯦꯡ ꯁꯪ ꯂꯤꯡꯈꯠꯂꯀꯥꯟꯗ ꯍꯦꯟꯅ ꯂꯥꯏꯌꯦꯡꯅꯕꯒꯤꯅꯦꯕ꯫ ꯑꯗꯨ ꯂꯥꯏꯌꯦꯡꯕ ꯇꯥꯔꯒꯗꯤ ꯃꯥꯒꯤ ꯂꯩꯐꯝ ꯊꯣꯛꯄ ꯏꯟꯐ꯭ꯔꯥꯁ꯭ꯇ꯭ꯔꯛꯆꯔ, ꯏꯀ꯭ꯋꯤꯞꯃꯦꯟ, ꯑꯗꯒꯤ ꯗꯣꯛꯇꯔ, ꯁ꯭ꯄꯦꯁꯤꯌꯦꯂꯤꯁ, ꯃꯣꯏ ꯂꯣꯏꯅꯃꯛ ꯂꯩꯔꯦ ꯈꯪꯉꯀꯥꯟꯗ ꯃꯥꯅ ꯂꯤꯡꯈꯠꯀꯗꯕꯅꯦꯕ꯫ ꯑꯗꯨ ꯃꯥꯅ ꯑꯩꯁꯤ ꯀꯔꯤꯃꯠꯇ ꯂꯩꯇꯅ, ꯑꯩꯁꯤ ꯑꯩꯈꯣꯏꯒꯤ ꯗꯥꯛꯇꯔꯁꯤ ꯂꯩꯇꯦ, ꯒꯚꯔꯟꯃꯦꯟ ꯍꯣꯁꯄꯤꯇꯥꯜꯒꯤ ꯗꯥꯛꯇꯔꯁꯤꯡꯁꯦ ꯑꯩꯈꯣꯏꯒꯤ ꯃꯣꯏꯗ ꯋꯨ ꯇꯧꯔꯒ ꯁꯦꯟ ꯍꯦꯟꯅ ꯌꯥꯝ ꯄꯤꯔꯒ ꯑꯩꯉꯣꯟꯗ ꯑꯩ ꯍꯣꯁꯄꯤꯇꯥꯜꯁꯤꯗꯤ ꯆꯂꯥꯏꯅꯤ ꯍꯥꯏꯇꯥꯔꯒꯗꯤ, ꯑꯗꯨꯒꯨꯝꯕ ꯄ꯭ꯔꯥꯏꯚꯦꯠ ꯍꯣꯁꯄꯤꯇꯥꯜꯗꯨꯁꯨ ꯂꯥꯜꯂꯦꯕ꯫ ꯃꯥꯁꯨ ꯂꯨ ꯊꯨꯝꯗ ꯆꯪꯉꯤꯕꯗꯣ, ꯌꯥꯏ ꯊꯥꯔꯒ ꯆꯪꯉꯤꯕꯗꯣ ꯂꯥꯜꯂꯦꯕ꯫ ꯑꯗꯨꯅꯗꯤ ꯃꯣꯏꯕꯨ ꯆꯪꯖꯐꯝ ꯄꯤꯔꯤꯕ ꯍꯣꯁꯄꯤꯇꯥꯜꯗꯨꯁꯨ, ꯄ꯭ꯔꯥꯏꯚꯦꯠ ꯍꯣꯁꯄꯤꯇꯥꯜꯗꯨꯁꯨ ꯂꯥꯜꯂꯦꯕ꯫ ꯃꯣꯏꯁꯨ ꯃꯤꯒꯤ ꯁꯣꯝꯗ ꯔꯦꯁꯇꯥ ꯇꯧꯔ ꯂꯥꯏꯁꯦꯟꯁ ꯀꯛꯇꯣꯔꯤꯕꯅꯦꯕ ꯍꯥꯏꯇꯥꯔꯒꯗꯤ꯫ ꯃꯣꯏ ꯀꯔꯤꯒꯨꯝꯕ ꯑꯗꯨꯃꯥꯏꯅ ꯂꯥꯟꯅ ꯄ꯭ꯔꯥꯏꯚꯦꯠ ꯄ꯭ꯔꯥꯛꯇꯤꯁ ꯇꯧꯔꯝꯃꯤ ꯍꯥꯏꯕ ꯌꯥꯎꯔꯒꯗꯤ, ꯀ꯭ꯔꯤꯃꯤꯅꯦꯜꯅꯦꯅ ꯇꯥꯟꯅꯔꯤꯕ ꯃꯤꯗꯨ ꯃꯣꯏꯅ ꯂꯣꯠꯇꯅ ꯊꯝꯃꯝ ꯇꯥꯔꯒꯗꯤ, ꯆꯪꯁꯤꯟꯐꯝ ꯄꯤ ꯇꯥꯔꯒꯗꯤ, ꯑꯗꯨ ꯃꯥꯁꯨ ꯃꯔꯥꯜ ꯂꯩꯗꯣꯏꯅꯦꯕ꯫ ꯑꯗꯩ ꯑꯅꯤꯃꯛꯁꯤ ꯌꯦꯡꯉꯨ, ꯑꯅꯤꯃꯛ ꯁꯦꯟ ꯍꯥꯏꯕꯁꯤꯗ ꯑꯩꯈꯣꯏꯒꯤ ꯑꯥꯏꯟꯁꯦ ꯀꯩꯅꯣ ꯈꯪꯒꯗꯕꯅꯦ꯫ ꯁꯦꯟ ꯄꯥꯝꯕꯁꯤꯗ ꯑꯩꯈꯣꯏꯒꯤ ꯆꯠꯅ ꯄꯊꯥꯞꯁꯦ ꯀꯔꯤꯅꯣ, ꯀꯃꯥꯏꯅ ꯆꯠꯀꯗꯒꯦꯅ ꯇ꯭ꯔꯦꯛ ꯊꯨꯒꯥꯏꯅꯕ ꯉꯥꯛꯇꯅꯦꯕ꯫ ꯄ꯭ꯔꯥꯏꯚꯦꯠ ꯍꯣꯁꯄꯤꯇꯥꯜ ꯀꯦꯝꯄꯁꯁꯤꯡꯅꯁꯨ "ꯅꯪ ꯂꯥꯎ, ꯅꯪ ꯂꯥꯎ" ꯀꯧꯔꯒ ꯃꯣꯏꯅ ꯇꯧꯍꯜꯂꯦ꯫ ꯑꯗꯩ ꯑꯃꯗꯨꯅꯁꯨ ꯁꯤ ꯌꯥꯗꯦ ꯍꯥꯏꯅ ꯁꯣꯝꯗ ꯑꯩꯈꯣꯏꯒꯤ ꯔꯦꯁꯄꯦꯛꯇꯦꯠ ꯗꯥꯏꯔꯦꯛꯇꯔ ꯇꯥꯛꯄꯤꯔꯤꯗꯤ ꯄꯅꯤꯁꯦꯕꯜ ꯃꯥꯒꯤ ꯂꯥꯏꯁꯦꯟꯁ ꯀꯛꯇꯣꯏꯅꯤ, ꯌꯥꯔꯣꯏꯗꯣꯏꯅꯤ, ꯌꯥꯔꯣꯏꯗꯣꯏꯅꯦꯕ꯫ ꯑꯗꯨ ꯃꯥ ꯈꯪꯉꯤꯅꯦꯕ꯫ ꯄ꯭ꯔꯥꯏꯚꯦꯠ ꯍꯣꯁꯄꯤꯇꯥꯜ ꯂꯤꯡꯈꯠꯂꯤꯕ ꯃꯤꯒꯤ ꯃꯥꯒꯤ MD ꯀꯥꯏ ꯂꯩꯔ, ꯃꯥꯒꯤ ꯆꯤꯌꯥꯔꯃꯦꯟ ꯀꯥꯏꯁꯤ ꯂꯥꯏꯔꯤꯛ ꯂꯥꯏꯁꯨ ꯍꯩꯔꯕ, ꯈꯪꯉꯕ ꯂꯣ ꯑꯗꯩ ꯈꯪꯉꯕ ꯉꯥꯛꯇꯅꯦꯀꯣ꯫ ꯈꯪ ꯈꯪꯅ ꯃꯁꯤ ꯊꯨꯒꯥꯏꯔꯤꯅꯦꯕ꯫ ꯃꯁꯤꯅꯤ ꯑꯩꯈꯣꯏꯒꯤ ꯂꯩꯕꯥꯛꯁꯤꯒꯤ ꯈꯨꯕꯥꯛ ꯃꯌꯥꯏꯁꯤꯗ ꯑꯩꯈꯣꯏꯒꯤ ꯁꯒꯨꯟ ꯇꯧꯅ ꯑꯩꯈꯣꯏ ꯁꯥꯟꯅꯔꯤꯕ ꯃꯌꯥꯝꯁꯤꯡ ꯑꯁꯦ꯫ ꯃꯁꯤꯅ ꯌꯥꯝ ꯄꯥꯈꯠꯂꯤ꯫ ꯇꯨꯡꯒꯤ ꯐ꯭ꯌꯨꯆꯔ ꯖꯦꯅꯦꯔꯦꯁꯟꯁꯤꯡꯁꯤꯗ ꯃꯣꯏꯒꯤ ꯃꯇꯧꯗꯨ ꯇꯝꯃꯒ ꯑꯩꯈꯣꯏꯁꯦ ꯅꯝꯊꯥꯛ ꯀꯨꯝꯕ ꯆꯥꯔ 24 ꯀꯨꯝꯕꯔꯣꯝꯗ ꯂꯥꯛꯈꯤꯕꯒꯤ ꯐꯤꯕꯝꯗ ꯂꯩ ꯂꯥꯛꯄꯕꯨ ꯃꯥꯜꯂꯦꯕ꯫ ꯑꯁꯤꯅꯤ ꯑꯩꯈꯣꯏꯒꯤ ꯑꯦꯖꯦꯟꯗꯥ꯫ ꯑꯗꯨꯅꯅꯤ ꯉꯁꯥꯏꯒꯤ ꯑꯩꯈꯣꯏꯒꯤ ꯄ꯭ꯔꯥꯏꯚꯦꯠ ꯍꯣꯁꯄꯤꯇꯥꯜꯁꯤꯡꯁꯤꯒꯤꯁꯨ ꯂꯥꯜꯂꯤ, ꯑꯗꯒꯤ ꯑꯩꯈꯣꯏꯒꯤ ꯃꯣꯏꯅ ꯗꯥꯛꯇꯔ ꯑꯅꯤꯃꯛꯁꯤ ꯃꯔꯥꯜ ꯏꯔꯩ ꯂꯩꯅꯩꯌꯦꯕ꯫ ꯑꯗꯣ ꯉꯁꯤꯁꯦ ꯑꯩ ꯑꯌꯨꯛꯇ ꯄꯨꯡ 11:30ꯃꯨꯛ ꯇꯥꯕ ꯃꯇꯝꯗ ꯑꯩꯈꯣꯏꯒꯤ ꯀꯩꯅꯣ, ꯔꯤꯝꯁꯀꯤ ꯗꯥꯏꯔꯦꯛꯇꯔ ꯑꯩꯈꯣꯏ ꯁꯥꯟꯇꯁꯦ ꯎꯅꯩ꯫ ꯑꯩ ꯄꯨꯡꯈꯥꯏ ꯑꯃ ꯍꯦꯟꯅ ꯋꯥꯔꯤ ꯁꯥꯏ ꯁꯤꯒꯤ ꯃꯔꯝꯗ꯫ ꯑꯩ ꯏꯟꯇꯔꯦꯁ, ꯑꯩ ꯌꯥꯝ ꯅꯣꯛꯅꯤꯡꯕꯅꯅꯦ, ꯑꯩꯈꯣꯏꯒꯤ ꯔꯦꯁꯄꯦꯛꯇꯦꯠ ꯗꯥꯛꯇꯔꯒꯁꯨ ꯑꯩ ꯀꯌꯥ ꯄꯨꯂꯞ ꯐꯝꯃꯤꯟꯅꯔꯦ꯫ ꯁꯨꯝꯕ ꯑꯩꯈꯣꯏꯒꯤ ꯗꯤꯁꯀꯁꯟ ꯑꯋꯥꯔꯗꯀꯣ ꯐꯝꯃꯦ꯫ ꯑꯗꯨꯅ ꯍꯪꯉꯦ ꯃꯉꯣꯟꯗꯁꯨ꯫ ꯍꯪꯕ ꯃꯇꯝꯗ ꯃꯥꯅ ꯍꯥꯏ, ꯃꯥꯅ ꯑꯩꯉꯣꯟꯗꯩꯗꯤ ꯇꯥꯃꯣꯅ ꯀꯧꯏꯀꯣ, "ꯇꯥꯃꯣ, ꯃꯁꯤ ꯑꯩꯈꯣꯏꯒꯤ ꯄꯕ꯭ꯂꯤꯛ ꯑꯗꯒꯤ CSO ꯃꯌꯥꯝꯒꯤ ꯏꯋꯥꯔꯗ ꯑꯣꯏꯕꯤꯕꯁꯤꯗꯤ ꯑꯦꯅꯤ ꯍꯦꯛ ꯇꯧꯔꯝꯃꯕ ꯑꯩꯒꯤ ꯃꯤꯅꯤ, ꯑꯩꯒꯤ ꯃꯤꯅꯤ ꯑꯗꯨ ꯗꯥꯛꯇꯔ ꯇꯧꯏ ꯍꯥꯏꯕꯁꯤ ꯍꯦꯛꯇ ꯍꯥꯏꯗꯣꯛ ꯂꯥꯎꯊꯣꯛꯄꯤꯔꯛꯎ ꯁꯤꯅꯤꯗ꯫ ꯍꯦꯛꯇ ꯐꯨꯇꯦꯖꯀ ꯄꯤꯅ ꯍꯦꯛꯇ ꯍꯥꯏꯕꯤꯔꯛꯎ ꯁꯤꯅꯤꯗ꯫ ꯑꯩꯈꯣꯏꯅꯁꯨ ꯃꯁꯦ ꯌꯥꯔꯤꯈꯩꯗꯤ ꯑꯩꯈꯣꯏ ꯇꯧꯗꯅꯕ ꯃꯣꯏꯁꯦ ꯑꯩꯈꯣꯏꯒꯤ ꯑꯦꯛꯁꯟ ꯇꯦꯛꯀꯜ ꯇꯧꯅꯕ ꯍꯣꯠꯅꯒꯅꯤ꯫ ꯃꯁꯤ ꯌꯥꯝ ꯐꯠꯇ꯭ꯔꯦ, ꯑꯩꯈꯣꯏ ꯗꯥꯛꯇꯔ ꯃꯌꯥꯝꯁꯦ ꯂꯣꯏꯅ ꯆꯦꯟꯊꯍꯜꯂꯦ" ꯍꯥꯏꯅ ꯑꯩꯈꯣꯏꯒꯤ ꯉꯁꯥꯏ ꯏꯀꯥꯏ ꯈꯨꯝꯅꯖꯔꯤꯕ ꯑꯩꯈꯣꯏꯒꯤ ꯏꯞꯁꯥꯒꯤ ꯑꯩꯒꯤ ꯏꯅꯥꯎ ꯃꯥꯅ ꯍꯥꯏꯕꯤꯔꯤꯗꯣ꯫ ꯌꯦꯡꯉꯨꯅꯦ, ꯃꯌꯨꯝꯗ ꯃꯦꯗꯤꯁꯤꯟꯒꯤ ꯗꯥꯛꯇꯔ ꯑꯃꯗ ꯃꯌꯨꯝꯗ ꯃꯥꯏ ꯊꯣꯡꯒꯥꯟꯗ ꯈꯥꯝꯃꯤꯕ ꯒꯥꯔꯤꯁꯤ ꯂꯨꯍꯣꯡꯕ ꯂꯥꯛꯄꯗ ꯍꯦꯜꯂꯤꯅꯦ꯫ ꯐꯣꯔꯦꯟꯗ ꯈꯥꯝꯗꯣꯏꯅꯤ꯫ ꯁꯤꯗ ꯂꯨꯄꯥ 300, 400 ꯂꯧꯕ ꯃꯥꯅ ꯌꯦꯡꯉꯅꯤ꯫ ꯌꯦꯡꯉꯤ, ꯑꯗꯨꯒꯤ ꯅꯥꯀꯟꯗꯨꯗ ꯃꯥꯒꯤ ꯀꯩꯅꯣꯒꯤ, ꯑꯩꯈꯣꯏꯒꯤ ꯀꯩꯅꯣ ꯐꯥꯔꯃꯥꯁꯤ ꯍꯥꯡꯉꯦ ꯑꯃꯨꯛ꯫ ꯐꯥꯔꯃꯥꯁꯤꯗ ꯀꯅꯥ ꯂꯥꯏꯁꯦꯟꯁ ꯌꯥꯎꯔꯤꯕ꯭ꯔꯥ, ꯑꯗꯒꯤ ꯑꯗꯨꯒꯤ ꯐꯝꯃꯤꯕ ꯃꯤꯗꯨ ꯈꯪꯗꯦ꯫ ꯍꯤꯗꯥꯛꯁꯨ ꯃꯥꯅ ꯏꯕꯗꯨ ꯐꯥꯔꯃꯥꯁꯤ ꯐꯪꯕ ꯏꯗꯣꯏꯅꯤ꯫ ꯁꯤ ꯌꯦꯡꯉꯨ, ꯁꯤ ꯑꯩꯈꯣꯏ ꯃꯃꯥꯡꯗꯅꯤ ꯑꯩꯈꯣꯏꯅ ꯇꯧꯔꯤ ꯃꯌꯥꯝꯁꯦ꯫ ꯑꯗꯣ ꯑꯩꯈꯣꯏꯁꯨ ꯑꯅꯥꯕꯅꯤꯅ ꯌꯦꯡꯉꯨꯔ ꯍꯜꯂꯛꯑꯒ ꯃꯥꯅ ꯇꯧꯔꯨꯕ ꯅꯤꯡꯉꯦ ꯑꯗꯣ꯫ ꯄꯣꯠꯂꯣꯏ ꯁꯦꯠꯄꯤꯅ ꯁꯦꯠꯄꯗ ꯎꯟꯁꯥ ꯌꯥꯎꯕꯗ ꯑꯩ ꯆꯠꯅ ꯃꯥꯜꯂꯦꯅ ꯈꯥꯡꯉꯦ ꯑꯗꯣ꯫ ꯑꯗꯨꯒꯤ ꯐꯤꯕꯝꯁꯤꯗ ꯑꯗꯨꯃꯥꯏꯅ ꯇꯧꯔꯦꯕ꯫ ꯂꯣꯏ ꯍꯥꯡꯉꯤ ꯗꯥꯛꯇꯔ ꯑꯌꯥꯝꯕ ꯃꯇꯝꯗ ꯑꯩꯈꯣꯏ ꯃꯥꯒꯤꯗ ꯐꯥꯔꯃꯥꯁꯤ ꯍꯥꯡꯕꯅꯤ ꯂꯩꯔꯒꯅꯤ꯫ ꯑꯩꯈꯣꯏꯒꯤ ꯖꯣꯏꯟ ꯇꯥꯛꯄꯤꯈꯤꯕꯗꯣ, ꯃꯌꯨꯝꯗ ꯃꯤꯗꯨ ꯌꯥꯝꯗ꯭ꯔꯕꯗ ꯃꯤ ꯃꯌꯨꯝꯗ ꯃꯤꯒꯤ 100ꯒ ꯍꯦꯟꯅ ꯌꯦꯡ ꯂꯥꯛꯑꯦꯅꯦ꯫ ꯌꯦꯡꯂꯛꯑꯦꯕ, ꯆꯣꯛꯊꯔꯤ꯫ ꯑꯗꯩ ꯍꯣꯁꯄꯤꯇꯥꯜꯗꯒꯤ ꯑꯃꯨꯛ ꯂꯥꯛꯑꯦ ꯍꯥꯏ, ꯑꯃ ꯇꯥꯛꯄꯤꯒꯅꯨ꯫ ꯑꯩ ꯍꯟꯖꯤꯟ ꯃꯉꯣꯟꯗꯀꯣ, OPD ꯐꯝ, OPDꯁꯨ ꯃꯤ ꯀꯩꯅꯣꯒꯤ ꯑꯦꯠ ꯔꯦꯟꯗꯝ ꯃꯤꯒꯤ ꯁꯤꯕꯨ ꯎꯔꯨꯕꯗ ꯃꯤꯒꯤ 1200ꯒ ꯆꯪꯉꯨ ꯌꯦꯡ ꯌꯥꯎꯔꯤ꯫ ꯑꯗꯨꯗꯤ ꯁꯥꯔ ꯅꯪ ꯀꯩꯗꯧꯕ, ꯅꯪ ꯀꯩꯗꯧꯕ, ꯅꯪ ꯀꯩꯗꯧꯕ ꯍꯥꯏꯅ ꯊꯤ ꯅꯨꯡꯉꯥꯏꯅ ꯌꯦꯡꯕꯤꯗ꯭ꯔꯦꯕ꯫ ꯁꯤ ꯇꯧꯔꯣ, ꯁꯤ ꯇꯧꯔꯣ, ꯁꯤ ꯇꯧꯔꯣ ꯍꯥꯏꯅ꯫ ꯑꯗ ꯑꯅꯥꯕꯒ ꯄꯦꯁꯦꯟꯒ ꯗꯥꯛꯇꯔꯒ ꯂꯩꯅꯒꯗꯕ ꯃꯔꯤ ꯅꯪ ꯀꯃꯥꯏꯅ ꯇꯧꯕꯅꯣ ꯍꯥꯏꯅ꯫ ꯄ꯭ꯔꯥꯏꯚꯦꯠ ꯍꯣꯁꯄꯤꯇꯥꯜꯗ ꯁꯦꯟ ꯐꯪꯅꯕ ꯅꯥꯜꯂꯗꯅ ꯅꯪ ꯆꯪꯉꯣ, ꯁꯤ ꯂꯩꯔꯣ, ꯊꯥꯡꯖꯤꯟꯗꯅ ꯁꯤ ꯇꯧꯔꯦ ꯍꯥꯏꯅ꯫ ꯑꯁ, ꯄ꯭ꯔꯥꯏꯚꯦꯠ ꯍꯣꯁꯄꯤꯇꯥꯜꯗ ꯐꯩꯅꯦ, ꯃꯤꯑꯣꯏ ꯃꯆꯥ ꯌꯥꯝ ꯐꯖꯩꯅꯦ꯫ ꯁꯤ ꯍꯥꯏꯌꯦꯕ꯫ ꯑꯗꯣ ꯒꯣꯔꯃꯦꯟꯒꯤꯗꯤ ꯐꯖꯗꯦꯅꯦ, ꯁꯤ ꯇꯧꯗꯦ ꯍꯥꯏ꯫ ꯀꯩꯒꯤꯅꯣ ꯍꯥꯏꯕꯗꯤ ꯃꯤꯑꯣꯏꯕꯅ ꯁꯣꯛꯊꯔꯕ, ꯁꯥꯎꯔꯕ, ꯋꯥꯔꯕ, ꯏꯅꯔꯖꯤ ꯂꯦꯁ ꯑꯣꯏꯕ ꯃꯇꯝꯗ ꯀꯌꯥꯁꯨ ꯃꯤ ꯍꯔꯥꯎꯗꯦꯕ꯫ ꯑꯗꯒꯤ ꯑꯗꯨ ꯂꯣꯏꯔꯒ ꯑꯃꯨꯛ ꯃꯣꯏꯁꯦ ꯑꯃꯨꯛ ꯄ꯭ꯔꯥꯏꯚꯦꯠ ꯍꯣꯁꯄꯤꯇꯥꯜ ꯑꯃꯨꯛ ꯆꯦꯟꯗꯣꯏꯅꯦꯕ꯫ ꯌꯦꯡꯉꯨꯅꯦ ꯁꯦ꯫ ꯑꯗꯣ ꯑꯩꯅ ꯍꯥꯏꯖꯔꯤꯅ, ꯑꯩ ꯍꯥꯏꯗꯤ ꯃꯣꯏꯒꯤ ꯑꯗꯨꯃꯥꯏꯅ ꯄ꯭ꯔꯥꯏꯚꯦꯠ ꯄ꯭ꯔꯦꯛꯇꯤꯁ ꯇꯧꯔꯤꯕ ꯑꯩꯈꯣꯏ ꯗꯥꯛꯇꯔꯁꯤꯡꯗꯨꯒꯤ ꯑꯩꯈꯣꯏ ꯂꯦꯇꯔꯍꯦꯠꯇꯣ ꯑꯗꯨ ꯊꯥꯔꯣꯕ꯫ ꯑꯩ ꯁꯤꯒꯤ ꯗꯥꯛꯇꯔꯅꯤ, ꯄꯨꯡ 8 ꯐꯥꯎ ꯑꯩꯈꯣꯏ ꯍꯣꯁꯄꯤꯇꯥꯜ ꯂꯩꯒꯅꯤ, ꯑꯗꯨꯒꯤ ꯑꯗꯨ ꯍꯣꯁꯄꯤꯇꯥꯜ ꯑꯃꯨꯛ ꯂꯩꯒꯅꯤ, ꯑꯗꯨ ꯑꯃꯨꯛ ꯂꯩꯒꯅꯤ꯫ ꯁꯦꯟꯗꯣ ꯌꯥꯝ ꯄꯥꯝꯃꯒꯗꯤ ꯇꯧꯕꯤꯔꯣꯕ꯫ ꯁꯤꯅꯤ꯫ ꯑꯗꯨꯅ ꯃꯁꯤꯗ ꯑꯩꯅ ꯂꯥꯛꯆꯅꯤꯡꯕꯗꯤ ꯑꯩꯈꯣꯏꯒꯤ ꯔꯦꯁꯄꯦꯛꯇꯦꯠ ꯗꯥꯏꯔꯦꯛꯇꯔꯁꯨ ꯐꯝꯕꯤꯔꯤꯕꯅꯤꯅ ꯃꯁꯤ ꯑꯩꯈꯣꯏ ꯍꯟꯗꯛꯇꯤ ꯑꯩꯈꯣꯏ ꯃꯁꯤ ꯈꯔ ꯀꯟꯅ ꯑꯩꯅ ꯍꯥꯏꯖꯕ ꯁꯥꯁꯟ ꯂꯩ, ꯂꯩꯉꯥꯛ ꯂꯩ, ꯑꯥꯏꯟ ꯆꯠꯅꯔꯤ ꯍꯥꯏꯕꯗꯨ ꯑꯣꯏꯔꯒ ꯏꯟꯚꯦꯁꯇꯤꯒꯦꯁꯟ ꯇꯤꯝ ꯑꯁꯤ ꯊꯥꯕꯤꯗꯨꯅ, ꯑꯗꯒꯤ ꯑꯩꯈꯣꯏ ꯄ꯭ꯔꯥꯏꯚꯦꯠ ꯍꯣꯁꯄꯤꯇꯥꯜꯁꯤꯗꯁꯨ ꯇꯧꯗꯅ ꯑꯩꯈꯣꯏꯒꯤ ꯃꯥꯁ ꯃꯦꯗꯤꯌꯥꯁꯤꯗꯤ ꯆꯥꯎꯈꯠꯂꯦꯅ ꯍꯨꯏꯗꯤ ꯄꯨꯔꯥ ꯏꯟꯇꯔꯅꯦꯠꯀꯤ ꯖꯨꯒꯅꯤꯗꯅ, ꯑꯗꯒꯤ ꯑꯩꯈꯣꯏꯒꯤ ꯄ꯭ꯔꯦꯁ ꯃꯤꯠ ꯇꯧꯕꯤꯒꯅꯤ, ꯑꯗꯒꯤ ꯄ꯭ꯔꯦꯁ ꯀꯟꯐꯔꯦꯟꯁ ꯇꯧꯕꯤꯔꯀꯥꯟꯗ ꯁꯤ ꯌꯥꯔꯣꯏ ꯇꯧꯔꯣꯏ ꯍꯥꯏꯕꯗꯤ ꯇꯧꯔꯀꯥꯟꯗ, ꯑꯗꯨ ꯃꯁꯤꯗꯁꯨ CSO ꯃꯌꯥꯝ ꯃꯇꯦꯡ ꯄꯥꯡꯕꯤꯌꯨ꯫ ꯑꯦꯅꯤ ꯑꯎꯕꯁꯤꯡꯗ ꯑꯩꯈꯣꯏꯒꯤ ꯑꯗꯨꯒꯤ ꯚꯤꯗꯤꯑꯣ ꯀ꯭ꯂꯤꯞ ꯂꯩꯔꯝꯃꯒꯗꯤ ꯊꯥꯕꯤꯔꯛꯑꯣ꯫ ꯑꯗꯨꯒꯤ ꯑꯩꯈꯣꯏ ꯃꯃꯤꯡ ꯍꯥꯏꯗꯣꯛꯆꯔꯣꯏ, ꯈꯣꯠꯂꯣꯏ ꯇꯧꯔꯣꯏ ꯍꯥꯏꯕ ꯑꯃ ꯇꯧꯗ꯭ꯔꯒꯗꯤ ꯁꯤ ꯑꯗꯨꯒꯤ ꯍꯦꯛ ꯇꯧꯕ ꯄ꯭ꯔꯥꯏꯚꯦꯠ ꯍꯣꯁꯄꯤꯇꯥꯜꯁꯤꯡꯗꯣ ꯂꯥꯏꯁꯦꯟꯁ ꯈꯨꯗꯛꯇ ꯀꯛꯀꯅꯤ꯫ ꯑꯗꯨꯒꯤ ꯁꯪꯒ ꯂꯩꯕ, ꯁꯛꯇꯤ ꯂꯩꯕ ꯃꯤꯒꯤ ꯍꯥꯏꯕ ꯌꯦꯡꯉꯣꯏ ꯍꯥꯏꯕ ꯃꯁꯤꯗ ꯑꯩꯈꯣꯏꯅ ꯇꯧꯗ꯭ꯔꯒꯗꯤ ꯃꯁꯤꯗꯤ ꯑꯩꯈꯣꯏ ꯃꯁꯤ ꯌꯥꯔꯣꯏ꯫ ꯑꯗꯨꯅ ꯍꯧꯖꯤꯛ ꯍꯦꯜꯊ ꯁꯦꯛꯇꯔꯗꯗꯤ ꯑꯩꯈꯣꯏ ꯈꯔ ꯐꯒꯠꯂꯦ ꯍꯥꯏꯔꯒꯁꯨ ꯑꯩꯈꯣꯏ ꯔꯦꯁꯄꯦꯛꯇꯦꯠ ꯑꯩꯈꯣꯏꯒꯤ ꯗꯥꯏꯔꯦꯛꯇꯔ ꯂꯩꯅ ꯍꯥꯏꯕ ꯅꯠꯆꯗꯦꯀꯣ꯫ ꯂꯣꯌꯥ ꯄꯦꯔꯤꯐꯦꯔꯤꯗ ꯂꯩꯔꯤꯕ ꯒꯚꯔꯟꯃꯦꯟꯒꯤ ꯑꯩꯈꯣꯏꯒꯤ PHC, sub centre, district hospital, ꯑꯗꯩ ꯃꯌꯥꯝ ꯄꯨꯝꯅꯃꯛꯇ ꯑꯋꯥꯠꯄ ꯗꯥꯛꯇꯔ ꯋꯥꯠꯇꯅ ꯅꯨꯡꯇꯤꯒꯤ ꯑꯩꯈꯣꯏꯅ ꯈꯕꯔ ꯍꯦꯛ ꯍꯥꯞꯇ ꯏꯔꯤꯕ ꯃꯌꯥꯝ ꯄꯨꯝꯅꯃꯛꯁꯦ ꯎꯔꯤꯕꯅꯦꯕ꯫ ꯂꯝꯕꯤ ꯊꯣꯡ ꯐꯠꯇꯅ ꯂꯩꯔꯤꯕ, ꯃꯩ ꯏꯁꯤꯡ ꯐꯪꯗ꯭ꯔꯤꯕ, ꯂꯩꯕꯒꯤ ꯑꯩꯈꯣꯏꯒꯤ ꯌꯥꯝ ꯁꯣꯠꯊꯗ ꯂꯩꯔꯤꯕꯅꯦꯕ꯫ ꯆꯤꯡꯒꯤ ꯂꯝꯗ ꯁꯒꯥꯏ ꯁꯍꯔ ꯄꯨꯔꯀꯥꯟꯗ ꯁꯤꯔꯦ ꯀꯥꯏꯅꯒ ꯇꯧꯗꯅ ꯑꯩꯈꯣꯏ ꯊꯦꯡꯅꯔꯤꯕ ꯃꯌꯥꯝ ꯄꯨꯝꯅꯃꯛꯁꯦ ꯂꯩꯔꯤꯕꯅꯦꯕ꯫ ꯑꯗꯨꯅ ꯑꯩ ꯍꯥꯏꯖꯕ ꯑꯩꯈꯣꯏꯒꯤ ꯗꯥꯛꯇꯔꯒꯤ ꯃꯤꯠꯇꯨ ꯑꯩꯈꯣꯏꯅ ꯏꯒꯜ ꯑꯥꯏ ꯀꯥꯏ ꯍꯥꯏꯕꯗꯣ, ꯑꯗꯨꯃꯥꯏꯅ ꯇꯧꯅ ꯌꯥꯝ ꯁꯥꯟꯅ ꯀꯩꯗꯧꯔꯦꯅ ꯎꯕꯤꯌꯨ꯫ ꯑꯇꯣꯞꯄ ꯂꯝꯕꯤꯗ ꯍꯥꯏꯗꯣꯛꯄꯤꯒꯅꯨ꯫ ꯑꯗꯒꯤ ꯌꯦꯡꯉꯨ, ꯈꯨꯗꯝ ꯑꯣꯏꯅ ꯍꯥꯏꯔꯕꯗ, ꯑꯩꯅ ꯅꯍꯥꯟ ꯑꯩꯈꯣꯏꯒꯤ ꯗꯥꯛꯇꯔ ꯄꯥꯂꯦꯟꯁꯤ ꯋꯥꯔꯤ ꯁꯥꯕ ꯃꯇꯝꯗ, ꯃꯥꯒꯤꯗꯤ ꯑꯣꯄꯔꯦꯁꯟ ꯊꯤꯌꯦꯇꯔꯁꯤ 22ꯃꯨꯛ ꯂꯩ꯫ ꯌꯦꯡꯉꯨ ꯍꯥꯏꯕ꯫ ꯑꯣꯄꯔꯦꯁꯟ ꯊꯤꯌꯦꯇꯔ 22 ꯂꯩꯌꯦ꯫ ꯑꯗꯣ ꯑꯩꯈꯣꯏꯒꯤ ꯀꯩꯅꯣꯗ ꯖꯦꯅꯤꯝꯁꯇꯗꯤ ꯑꯍꯨꯝ ꯃꯔꯤꯔ ꯀꯩꯅꯣ ꯂꯩ ꯍꯥꯏ, ꯂꯩꯕꯒꯤ꯫ ꯃꯗꯨ ꯍꯣꯁꯄꯤꯇꯥꯜꯗ ꯁ꯭ꯇꯣꯟꯒꯤ ꯒꯣꯜ ꯕ꯭ꯂꯦꯗꯔ ꯍꯣꯛꯄ ꯄꯔꯦꯡꯗ ꯂꯦꯡꯕꯅꯦꯕ ꯏꯇꯥꯎ꯫ ꯄꯔꯦꯡ ꯂꯦꯡ ꯂꯩꯔꯦꯕ꯫ ꯑꯣꯇꯤ ꯀꯣꯟꯅꯗꯦ, ꯑꯃ ꯀꯣꯟꯅꯗꯦꯔ꯫ ꯑꯗꯨꯗꯒꯤꯗꯤ ꯐꯠ ꯆꯠꯂꯀꯥꯟꯗ, "ꯑꯦ, ꯅꯪ ꯍꯧꯖꯤꯛ ꯀꯩꯅꯣꯗ ꯑꯗꯨ ꯍꯣꯁꯄꯤꯇꯥꯜ ꯂꯥꯛꯑꯣ" ꯍꯥꯏꯗꯣꯏꯅꯤ ꯗꯥꯛꯇꯔꯗꯨꯅ꯫ ꯃꯥꯒꯤꯅ, "ꯑꯗꯨ ꯂꯥꯛꯑꯣ, ꯑꯩꯒ ꯇꯧꯁꯤ꯫ ꯑꯩꯈꯣꯏ ꯁꯣꯝꯗꯗꯤ ꯌꯦꯡꯉꯨꯀꯣ, ꯁꯤ ꯖꯅꯋꯥꯔꯤꯗꯒꯤꯅ ꯖꯨꯂꯥꯏ ꯐꯥꯎ ꯂꯦꯡ ꯂꯩꯔꯦ꯫ ꯑꯗꯨ ꯅꯪ ꯁꯤ ꯃꯇꯥꯡꯁꯤ ꯑꯣꯏꯔꯒꯗꯤ ꯅꯪꯒꯤ ꯍꯦꯟꯖꯜꯂꯛꯑꯅꯤ꯫ ꯑꯗꯨ ꯅꯪ ꯇꯧꯒꯦ ꯍꯥꯏꯔꯒꯗꯤꯀꯣ, ꯑꯩ ꯑꯗꯨꯒꯤ ꯍꯣꯁꯄꯤꯇꯥꯜꯗꯨꯗ ꯂꯩ꯫ ꯑꯗꯨ ꯂꯥꯛꯑꯣ, ꯑꯗꯨꯗ ꯇꯧꯔꯁꯤ꯫ ꯅꯨꯡꯗꯥꯡ ꯑꯣꯏꯔꯁꯨ ꯌꯥꯏ, ꯑꯍꯤꯡ ꯑꯣꯏꯔꯁꯨ ꯌꯥꯏ꯫" ꯁꯤꯗ ꯇꯧꯔꯒꯅ ꯑꯩꯈꯣꯏꯒꯤ ꯁꯣꯝꯗꯒꯤ ꯂꯥꯏꯔꯕꯗꯨꯒꯤ ꯇꯣꯡꯖꯩ ꯊꯥꯔ ꯏ ꯆꯨꯞꯄꯦ꯫ ꯄꯩꯁꯥꯗꯤ ꯁꯣꯝꯗ ꯗꯃꯥ ꯂꯧꯔꯦ꯫ ꯀꯞꯄ ꯀꯞꯄꯒ ꯄ꯭ꯔꯥꯏꯚꯦꯠ ꯍꯣꯁꯄꯤꯇꯥꯜ ꯈꯔꯗꯒꯤꯗꯤ ꯃꯃꯤꯡ ꯄꯜꯂꯔꯣꯏ, ꯂꯧ ꯌꯣꯟꯊꯣꯛꯑꯒꯅ ꯑꯅꯥ ꯄꯨꯁꯤꯜꯂꯨꯔꯀꯥꯟꯗ ꯀꯞꯄꯒ ꯍꯟꯕ ꯌꯥꯎꯔꯦ꯫ ꯑꯩ ꯃꯃꯤꯡꯗꯤ ꯑꯩ ꯈꯪꯉꯕꯅꯤ꯫ ꯅꯍꯥꯟ ꯑꯩꯅ ꯉꯔꯥꯡꯐꯥꯎꯁꯨ ꯍꯣꯁꯄꯤꯇꯥꯜꯒꯤ ꯑꯣꯊꯣꯔꯤꯇꯤ ꯑꯃꯒ ꯑꯩ ꯇꯦꯂꯤꯐꯣꯟ ꯋꯥꯔꯤ ꯁꯥꯟꯅꯩꯌꯦꯕ꯫ "ꯅꯣꯏꯅ ꯑꯗꯨꯅ ꯑꯅꯥꯕ ꯌꯦꯡꯉꯀꯥꯟꯗ ꯀꯞꯄꯒ ꯂꯧ ꯌꯣꯜꯂꯨꯔ ꯍꯜꯂꯦꯀꯣ, ꯅꯣꯏ ꯍꯛꯇꯤ ꯈꯤꯇꯪ ꯍꯥꯡꯃꯜꯂꯕꯅꯤ, ꯅꯨꯡꯁꯤꯕꯤꯌꯨꯀꯣ" ꯍꯥꯏꯅ꯫ ꯁꯤꯕꯨ ꯇꯧꯍꯩꯕ ꯊꯕꯛꯂꯕ ꯁꯤ? ꯑꯁꯤ ꯃꯁꯥ ꯅꯥꯟꯕꯅ, ꯇꯥꯏ ꯄꯨꯟꯕꯅ, ꯀꯥꯔ ꯇꯣꯡꯕꯅ, ꯌꯨꯝ ꯑꯋꯥꯡꯕꯗ ꯂꯩꯕꯅ, ꯋꯥꯈꯜ ꯇꯥꯕꯅ ꯇꯧꯔꯤꯕ ꯁꯤ꯫ ꯑꯗꯨꯅꯗꯤ ꯑꯩ ꯍꯥꯏ, ꯔꯤꯝꯁꯀꯤ ꯗꯥꯏꯔꯦꯛꯇꯔꯅ ꯍꯥꯏ, ꯀꯅꯥꯝꯇ ꯃꯁꯤꯗꯤ ꯌꯦꯡꯕꯤꯔꯒꯅꯨ꯫ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯖꯔꯅꯦꯂꯤꯁ ꯊꯦꯡꯅꯔꯒꯁꯨ, ꯑꯃ ꯊꯦꯡꯅꯔꯒ ꯊꯤꯟꯗꯅ ꯇꯥꯛꯄꯤꯔꯣ, ꯂꯣꯏ ꯇꯧꯕꯤꯔꯣ꯫ ꯑꯗꯨꯒ ꯑꯔꯥꯟꯕ ꯊꯕꯛꯁꯤꯗꯤ ꯑꯩꯈꯣꯏ ꯃꯌꯥꯝ ꯆꯪꯅ ꯆꯨꯝꯊꯣꯛꯃꯤꯟꯅꯁꯤ ꯍꯥꯏ꯫ ꯑꯗꯨꯅ ꯖꯦꯅꯔꯦꯜ ꯑꯩꯅ ꯂꯥꯛꯆꯅꯤꯡꯕꯗꯤ, ꯄ꯭ꯔꯥꯏꯚꯦꯠ ꯍꯣꯁꯄꯤꯇꯥꯜ ꯔꯟ ꯇꯧꯕꯤꯔꯤꯕ ꯑꯣꯊꯣꯔꯤꯇꯤꯁꯨ ꯒ꯭ꯌꯥꯟ ꯇꯥꯕꯤꯌꯨ, ꯑꯗꯨꯒ ꯑꯩꯈꯣꯏꯒꯤ ꯗꯥꯛꯇꯔꯁꯨ ꯒ꯭ꯌꯥꯟ ꯇꯥꯕꯤꯌꯨ꯫ ꯑꯅꯤꯃꯛꯁꯦ ꯆꯞ ꯃꯥꯟꯅꯅ ꯑꯔꯥꯟꯕ ꯂꯝꯕꯤꯗ ꯀꯨꯝꯊꯔꯀꯥꯟꯗ ꯑꯩꯈꯣꯏꯒꯤ ꯁꯣꯁꯥꯏꯇꯤꯁꯤꯒꯤ, ꯑꯩꯈꯣꯏꯒꯤ ꯁꯤꯗ ꯑꯩꯈꯣꯏꯒꯤ ꯃꯣꯏꯅ ꯁꯦꯟ ꯇꯥꯟꯅꯕ, ꯑꯅꯥ ꯂꯥꯏꯌꯦꯡꯕꯒꯤ ꯁꯦꯟ ꯇꯥꯟꯕꯗ ꯑꯩꯈꯣꯏꯒꯤ ꯁꯤꯗ ꯑꯩꯈꯣꯏꯒꯤ ꯃꯣꯕ ꯖꯁꯇꯤꯁ ꯀꯥꯏꯅ ꯌꯥꯝ ꯄꯦꯟꯗꯕ ꯍꯥꯏꯅꯔꯤꯗꯣ꯫ ꯂꯥꯏꯌꯦꯡꯕꯤꯗ ꯊꯨꯒꯥꯏꯔꯝꯃꯦꯅ ꯍꯥꯏꯔꯤꯗꯣ ꯇꯧꯅꯤꯡꯕ ꯅꯠꯇꯕ, ꯇꯧꯅꯤꯡꯕꯗꯤ ꯅꯠꯇꯕ꯫ ꯀꯔꯤꯒꯨꯝꯕ ꯃꯣꯏꯒꯤ ꯑꯣꯏꯔꯤꯕ, ꯃꯣꯏꯒꯤ ꯑꯣꯏꯔꯤꯕ ꯂꯥꯏꯌꯦꯡ ꯑꯣꯏꯔꯤꯕ ꯃꯤꯒꯤ, ꯑꯗꯒꯤ ꯑꯗꯨꯅ ꯃꯁꯤꯡ ꯃꯁꯣꯟ ꯅꯥꯏꯗꯅ ꯍ꯭ꯌꯨꯃꯦꯟ ꯁ꯭ꯀꯦꯜ ꯇꯧꯕ ꯅꯠꯇꯦꯕꯀꯣ꯫ ꯑꯗꯨꯅ ꯄꯨꯝꯅꯃꯛꯁꯤꯒꯤ ꯑꯩ ꯈꯟꯊꯍꯟꯅꯤꯡꯉꯤ꯫ ꯑꯗꯨ ꯍꯧꯖꯤꯛꯇꯤ ꯑꯩꯈꯣꯏꯒꯤ ꯑꯣꯅꯔꯦꯕꯜ ꯆꯤꯐ ꯃꯤꯅꯤꯁꯇꯔꯅꯁꯨ ꯑꯐꯕ ꯂꯩꯕꯥꯛ ꯑꯃ, ꯁ꯭ꯇꯦꯠ ꯑꯃ ꯑꯣꯏꯅꯕ, ꯑꯦꯅꯤ ꯁꯦꯛꯇꯔ ꯈꯨꯗꯤꯡ ꯆꯥꯎꯈꯠꯅꯕ ꯍꯣꯠꯅꯔꯤ꯫ ꯍꯦꯜꯊ ꯃꯤꯅꯤꯁꯇꯔꯁꯨ ꯍꯣꯠꯅꯔꯤ, ꯗꯥꯏꯔꯦꯛꯇꯔꯁꯨ ꯍꯣꯠꯅꯔꯤ꯫ ꯗꯥꯏꯔꯦꯛꯇꯔꯒꯤꯁꯨ ꯑꯋꯥꯠꯄ ꯏꯟꯁꯄꯦꯛꯁꯟ ꯇꯤꯝ, ꯑꯗꯒꯤ ꯃꯤꯒꯤ ꯗ꯭ꯔꯒ ꯏꯟꯁꯄꯦꯛꯇꯔ ꯑꯣꯏꯔꯒꯁꯨ ꯊꯥꯗꯣꯛꯇꯨꯅ, ꯑꯗꯒꯤ ꯐꯦꯛ ꯑꯩꯈꯣꯏꯒꯤ ꯀꯩꯅꯣꯒꯤ ꯐꯥꯔꯃꯥꯁꯤ ꯃꯌꯥꯝ, ꯁꯤꯒꯨꯝ ꯁꯧꯔꯤ ꯃꯌꯥꯝ ꯄꯨꯝꯅꯃꯛ ꯉꯔꯥꯡ ꯅꯍꯥꯟꯅ ꯗꯥꯏꯒꯅꯣꯁꯇꯤꯛ ꯁꯦꯟꯇꯔ 29 28ꯁꯦ꯫ 28꯫ 28꯫ ꯁꯤ ꯌꯦꯡꯉꯨ, ꯑꯩꯗꯤ ꯗꯥꯏꯔꯦꯛꯇꯔꯅ ꯔꯤꯝꯁꯇ ꯊꯥꯔꯛꯄꯗꯨꯗ ꯑꯩꯅ ꯊꯦꯡꯕꯗ ꯑꯩ ꯉꯛꯑꯦꯕ ꯑꯩ꯫ ꯊꯤ ꯉꯛꯑꯦꯕ, ꯌꯦꯡꯉꯣꯕ ꯁꯤ꯫ ꯄꯦꯊꯣꯂꯣꯖꯤ ꯃꯌꯥꯝ ꯑꯃ, ꯑꯗꯩꯗꯤ ꯔꯦꯗꯤꯑꯣꯂꯣꯖꯤꯁ ꯃꯌꯥꯝ ꯂꯩꯔꯤ, ꯃꯌꯥꯝ ꯂꯣꯏ ꯉꯛꯑꯦꯕ ꯁꯤ꯫ ꯑꯗꯨ ꯏꯔꯤꯕ ꯗꯥꯏꯔꯦꯛꯇꯔꯁꯦ ꯑꯩ ꯁꯤ ꯅꯪ ꯁꯤ ꯉꯥ ꯗꯥꯏꯒꯅꯣꯁꯇꯤꯛ ꯁꯦꯟꯇꯔꯗ ꯊꯥꯔꯦ, ꯊꯥꯔꯦ, ꯄꯩꯁꯥ ꯃꯣꯏꯒꯤ ꯐꯪꯉꯤ꯫ ꯐꯪꯉꯤꯕ, ꯃꯣꯏꯒꯤ ꯐꯪꯉꯤꯕ꯫ ꯑꯗꯨꯅ ꯁꯤ ꯖꯦꯟꯇꯜ, ꯉꯁꯤꯒꯤ ꯇꯣꯄꯤꯛꯁꯤ ꯌꯥꯝ ꯅꯨꯡꯉꯥꯏ꯫ ꯑꯩꯈꯣꯏ ꯑꯦꯛꯁꯄꯥꯔꯠ ꯅꯠꯇꯦ꯫ ꯑꯩ ꯖꯔꯅꯦꯂꯤꯁꯇ ꯀꯨꯏꯅ ꯂꯩꯖꯔꯛꯄꯤ, ꯑꯩꯈꯣꯏꯒꯤ ꯋꯥꯅꯤ꯫ ꯑꯗꯨꯒ ꯇꯧꯕꯗ ꯒ꯭ꯌꯥꯟ ꯇꯥꯕꯤꯒꯗꯕ, ꯑꯩ ꯍꯥꯏꯖꯕꯗꯣ, ꯂꯥꯏꯔꯤꯛ ꯍꯩꯕ, ꯆꯍꯤ 5 ꯆꯨꯞꯅ ꯗꯥꯛꯇꯔ ꯇꯝꯕꯤꯔꯤꯕ, ꯇꯥꯏ ꯄꯨꯜꯂꯕ ꯃꯤꯑꯣꯏꯕ ꯂꯦꯟꯗꯅ ꯈꯣꯠꯇꯅ ꯇꯧꯕ ꯇꯧꯔꯤꯕ ꯃꯌꯥꯝ ꯄꯨꯝꯅꯃꯛꯁꯦ, ꯃꯁꯤꯅꯗꯤ ꯑꯩꯈꯣꯏ ꯇꯧꯕꯤꯔꯦ꯫ ꯒꯚꯔꯟꯃꯦꯟꯠꯅꯁꯨ, ꯒꯚꯔꯟꯃꯦꯟꯠ ꯂꯩꯔꯤ, ꯂꯩꯕꯥꯛꯁꯦ ꯁꯥꯁꯟ ꯂꯩꯔꯤ, ꯑꯥꯏꯟ ꯂꯩꯔꯤ ꯍꯥꯏꯕꯅ ꯃꯦꯗꯤꯀꯦꯜꯒꯤ ꯑꯩꯈꯣꯏꯒꯤ ꯔꯦꯁꯄꯦꯛꯇꯦꯠ ꯑꯩꯈꯣꯏꯒꯤ ꯗꯥꯏꯔꯦꯛꯇꯔꯅꯒ ꯇꯧꯕꯤꯔꯛꯏꯁꯦ꯫ ꯗꯥꯏꯔꯦꯛꯇꯔ ꯑꯣꯔꯗꯔ ꯊꯣꯛꯑꯦꯅ ꯗꯥꯏꯔꯦꯛꯇꯔꯅ ꯑꯩꯈꯣꯏ ꯇꯤꯝꯁꯦ ꯂꯣꯠꯈ꯭ꯔꯅꯦꯕ, ꯃꯣꯏꯅ ꯀꯥꯡꯒ ꯂꯣꯠꯈ꯭ꯔꯅꯦꯕ꯫ ꯂꯥꯛꯑꯦ, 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 ꯂꯥꯛꯑꯦ ꯍꯥꯏꯕꯗꯣ꯫ ꯑꯗꯨꯗꯤ ꯑꯩꯈꯣꯏꯒꯤ ꯁꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗ, ꯄꯔꯤꯈꯥ ꯁꯦꯟꯇꯔꯁꯤꯡꯗ ꯄꯔꯤꯈꯥꯒꯤ ꯑꯩꯈꯣꯏꯒꯤ ꯅꯣꯠ ꯐꯥꯕ ꯆꯠꯄꯒ ꯑꯗꯨꯒꯤ ꯁꯤꯟꯗꯨꯃꯨꯛ ꯇꯧꯕꯗꯨ ꯇꯥꯔꯛꯑꯦꯕ꯫ ꯃꯌꯥꯝ ꯄꯨꯟꯅ ꯑꯦꯋꯦꯔ ꯑꯣꯏꯕꯁꯨ ꯗꯔꯀꯥꯔ ꯑꯣꯏ, ꯂꯣꯏꯅꯅ ꯑꯩꯈꯣꯏꯒꯤ ꯍꯧꯗꯣꯡ ꯂꯥꯛꯄ ꯃꯇꯝꯗ ꯎꯆꯤꯁꯤꯡꯅ ꯀꯣꯏꯂꯣꯠ ꯂꯣꯠꯂ ꯀꯣꯏꯆꯦꯟ ꯆꯦꯜꯂꯒ ꯂꯣꯠꯄꯒꯤ ꯐꯤꯕꯝꯁꯤ ꯑꯗ ꯍꯧꯗꯣꯡ ꯁꯔꯤꯛ ꯀꯃꯥꯏꯅ ꯊꯥꯡꯒꯗꯒꯦ ꯍꯥꯏꯕꯗꯣ, ꯎꯆꯤ ꯑꯃꯅ ꯍꯧꯗꯣꯡꯁꯦ ꯁꯔꯤꯛ ꯑꯃ ꯊꯥꯡꯒꯗꯤ ꯐꯅꯤꯗꯥꯅ ꯍꯥꯏꯗꯅ, ꯑꯩꯈꯣꯏꯅ ꯇꯝꯃꯛꯄ ꯑꯉꯥꯡ ꯂꯥꯏꯔꯤꯛ ꯇꯝꯃꯛꯄꯗ ꯍꯥꯏꯅ ꯑꯗꯨꯗ, ꯑꯗꯨꯗꯤ ꯑꯗꯨ ꯈ꯭ꯋꯥꯏ ꯐꯔꯦ ꯅꯪꯒꯤꯗꯣ꯫ ꯑꯗꯣ ꯁꯔꯤꯛ ꯊꯥꯡꯕ ꯉꯝꯗꯕ ꯎꯆꯤ ꯑꯃ ꯊꯣꯛꯄꯤꯔꯣ ꯍꯥꯏꯅ꯫ ꯑꯗꯨ ꯐꯤꯕꯝꯗ ꯂꯥꯛꯇꯣꯔꯤ꯫ ꯃꯈꯥ ꯇꯥꯕ ꯑꯩꯈꯣꯏꯒꯤ ꯗꯤꯁꯀꯁꯟꯒꯤ ꯀꯣꯏꯁꯟꯁꯤꯡ ꯈꯟꯅꯗ꯭ꯔꯤꯉꯩꯗ ꯑꯇꯦꯟꯕ ꯕ꯭ꯔꯦꯛ ꯑꯃꯇꯪ ꯂꯧꯖꯒꯦ꯫ ꯃꯤꯠꯌꯦꯡ ꯇꯥꯕꯤꯔꯤꯕꯁꯤꯡ, ꯑꯇꯦꯟꯕ ꯕ꯭ꯔꯦꯛ ꯑꯃꯇꯪ ꯂꯧꯖꯒꯦ꯫ ꯃꯤꯀꯨꯞ ꯈꯔꯗꯪ ꯉꯥꯏꯃꯤꯟꯅꯁꯤ꯫ ꯃꯦꯗꯤꯂꯦꯟ ꯑꯦꯝꯕꯨꯂꯦꯟꯁ ꯁꯔꯚꯤꯁ ꯃꯅꯤꯄꯨꯔꯅ ꯄꯨꯡ 24 ꯆꯨꯞꯅ ꯃꯤꯌꯥꯝꯒꯤ ꯁꯦꯕꯥ ꯇꯧꯖꯔꯤ꯫ ꯑꯦꯝꯕꯨꯂꯦꯟꯁ ꯁꯔꯚꯤꯁ ꯑꯁꯤꯅ ꯃꯤꯌꯥꯝꯗ ꯄꯤꯖꯔꯤꯕ ꯁꯔꯚꯤꯁꯁꯤꯡꯗꯤ ꯌꯨꯝꯗꯒꯤ ꯍꯣꯁꯄꯤꯇꯥꯜꯗ ꯄꯨꯈꯠꯄ, ꯍꯣꯁꯄꯤꯇꯥꯜꯗꯒꯤ ꯌꯨꯝꯗ ꯄꯨꯊꯕ, ꯍꯣꯁꯄꯤꯇꯥꯜ ꯑꯃꯗꯒꯤ ꯍꯣꯁꯄꯤꯇꯥꯜ ꯑꯃꯗ ꯄꯨꯕ, ꯌꯨꯝꯊꯪꯅꯔꯤꯕ ꯁ꯭ꯇꯦꯠꯁꯤꯡꯗ ꯑꯅꯥꯕꯁꯤꯡ ꯄꯨꯕ ꯑꯃꯗꯤ ꯂꯧꯕ, ꯂꯣꯏꯅꯅ ꯏꯟꯗꯤꯌꯥꯒꯤ ꯃꯐꯝ ꯈꯨꯗꯤꯡꯃꯛꯇ ꯆꯠꯄ ꯌꯥꯔꯕ ꯑꯦꯌꯔ ꯑꯦꯝꯕꯨꯂꯦꯟꯁꯀꯤ ꯁꯔꯚꯤꯁ ꯑꯁꯤꯅꯆꯤꯡꯕꯅꯤ꯫ ꯃꯁꯤꯗ ꯅꯠꯇꯅ ꯂꯝꯕꯤꯒꯤ ꯑꯦꯛꯁꯤꯗꯦꯟꯠꯇ ꯂꯦꯝꯅ ꯍꯣꯁꯄꯤꯇꯥꯜꯗ ꯄꯨꯈꯠꯇꯨꯅ ꯃꯤꯌꯥꯝꯒꯤ ꯃꯇꯦꯡ ꯄꯥꯡꯖꯔꯤ꯫ ꯑꯗꯣꯝꯁꯨ ꯉꯁꯤꯃꯛ ꯁꯦꯚ ꯇꯧꯁꯤꯟꯕꯤꯌꯨ ꯑꯩꯈꯣꯏꯒꯤ ꯀꯣꯟꯇꯦꯛ ꯅꯝꯕꯔ 9205987988 ꯅꯠꯇ꯭ꯔꯒ ꯄ꯭ꯂꯦ ꯁ꯭ꯇꯣꯔꯗ ꯆꯪꯕꯤꯗꯨꯅ ꯃꯦꯗꯤꯂꯦꯟ ꯑꯦꯞ ꯗꯥꯎꯟꯂꯣꯗ ꯇꯧꯕꯤꯌꯨ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯣꯝ ꯇꯤꯚꯤꯒꯤ ꯇꯣꯀꯤꯡ ꯄꯣꯏꯟꯠꯀꯤ ꯊꯧꯔꯝꯗ ꯇꯔꯥꯝꯅ ꯑꯣꯛꯆꯔꯤ꯫ ꯃꯊꯪ ꯀ꯭ꯋꯦꯁꯆꯟꯁꯦ ꯑꯩ ꯗꯣꯛꯇꯔꯗ ꯂꯥꯛꯆꯒꯦ꯫ ꯗꯣꯛꯇꯔ, ꯑꯩꯈꯣꯏꯒꯤ ꯍꯧꯖꯤꯛ ꯂꯩꯔꯤꯕ, ꯃꯃꯥꯡꯗ ꯊꯣꯛꯈꯤꯕ ꯑꯩꯈꯣꯏꯒꯤ ꯗꯥꯏꯒꯅꯣꯁꯇꯤꯛ ꯁꯦꯟꯇꯔꯁꯤꯡ ꯊꯤꯡꯖꯤꯟꯈꯤꯕꯗ 28ꯁꯤ ꯃꯈꯣꯏꯗꯒꯤ ꯇꯦꯁꯀꯤ ꯔꯤꯖꯜꯠꯁꯤꯡꯁꯦ ꯑꯩꯈꯣꯏꯒꯤ ꯁꯔꯀꯥꯔꯒꯤ ꯑꯅꯥ ꯂꯥꯌꯦꯡ ꯁꯪꯁꯤꯡꯁꯤꯅ, ꯍꯣꯁꯄꯤꯇꯥꯜꯁꯤꯡꯁꯤꯅ ꯃꯗꯨꯒꯤ ꯔꯤꯐꯔꯦꯟꯁ ꯂꯧꯕꯤꯗꯅꯕ ꯃꯃꯥꯡꯗꯁꯨ ꯑꯃ ꯏꯀꯨꯏ ꯀꯨꯏꯗ꯭ꯔꯤꯉꯩꯗ ꯑꯃ ꯊꯣꯛꯈ꯭ꯔꯦ꯫ ꯍꯧꯖꯤꯛ ꯂꯥꯛꯏꯕ ꯋꯥꯐꯝꯗꯤ ꯃꯅꯤꯄꯨꯔꯗ ꯄ꯭ꯔꯥꯏꯚꯦꯠ ꯍꯣꯁꯄꯤꯇꯥꯜꯁꯤꯡꯁꯤ ꯔꯤꯀꯛꯅꯥꯏꯖ, ꯔꯦꯖꯤꯁꯇꯔ ꯇꯧꯕ ꯍꯥꯏꯕ ꯇꯥꯔꯦ, ꯃꯁꯤ ꯃꯁꯤꯡ ꯀꯌꯥꯃꯨꯛ ꯂꯩ ꯔꯦꯀꯣꯔꯠꯀꯤ ꯃꯇꯨꯡ ꯏꯟꯅ, ꯑꯗꯨꯒ ꯇꯧꯗꯅ ꯂꯣꯟꯅ ꯊꯨꯞꯅ ꯆꯂꯥꯏꯕ ꯀꯌꯥꯃꯨꯛꯇꯤ ꯑꯩꯈꯣꯏꯒꯤ ꯂꯩꯕꯥꯛ, ꯂꯝꯗꯝ ꯑꯁꯤꯗ ꯂꯩꯔꯦꯅ ꯈꯟꯕꯤ? ꯑꯗꯨꯒ ꯇꯁꯦꯡꯅ ꯄ꯭ꯔꯥꯏꯚꯦꯠ ꯍꯣꯁꯄꯤꯇꯥꯜꯁꯤꯡꯁꯤ ꯂꯩꯇꯕꯁꯨ ꯁꯨꯡꯌꯥꯃꯛ ꯌꯥꯗꯦꯅ ꯈꯟꯕꯤꯕ꯭ꯔꯥ? ꯂꯩꯇ꯭ꯔꯁꯨ ꯌꯥꯏ, ꯒꯚꯔꯟꯃꯦꯟꯠꯀꯤ ꯂꯩꯔꯤꯕ ꯐꯦꯁꯤꯂꯤꯇꯤ ꯃꯌꯥꯝꯁꯤꯅ, ꯍꯣꯁꯄꯤꯇꯥꯜ, then district hospital ꯃꯌꯥꯝ ꯑꯃ, ꯑꯅꯥ ꯂꯥꯌꯦꯡꯁꯪ ꯂꯩꯔꯤꯕ ꯃꯌꯥꯝꯁꯤꯅ ꯑꯗꯨꯝ ꯌꯥꯅꯤꯅ ꯑꯗꯨꯝ ꯈꯟꯕꯤꯕ꯭ꯔꯥ? ꯀꯔꯤ, ꯀꯃꯥꯏꯅ ꯍꯥꯏꯕꯤꯅꯤꯡꯉꯤ? ꯃꯁꯤ ꯀꯩꯅꯣꯅꯤ, ꯑꯩꯈꯣꯏꯒꯤ ꯍꯧꯖꯤꯛ ꯍꯧꯖꯤꯛꯇ ꯑꯩꯈꯣꯏꯒꯤ ꯄ꯭ꯔꯥꯏꯚꯦꯠ ꯀ꯭ꯂꯤꯅꯤꯛꯇ ꯑꯩꯈꯣꯏ ꯃꯅꯤꯄꯨꯔꯒꯤ ꯃꯐꯝ ꯈꯨꯗꯤꯡꯃꯛꯁꯤꯗ, ꯑꯩꯈꯣꯏ ꯗꯤꯁꯇ꯭ꯔꯤꯛ ꯈꯨꯗꯤꯡꯃꯛꯁꯤꯗ, ꯏꯝꯐꯥꯜꯗ ꯂꯩꯔꯤꯕ ꯑꯗꯩ ꯗꯤꯁꯇ꯭ꯔꯤꯛ 16ꯃꯛꯁꯤꯗ ꯑꯩꯈꯣꯏꯅ ꯂꯣꯏꯅ ꯊꯤꯖꯔꯒ ꯍꯧꯖꯤꯛ ꯍꯧꯖꯤꯛꯇ ꯔꯦꯖꯤꯁꯇꯥꯔ ꯇꯧꯔꯤꯁꯦ ꯍꯣꯁꯄꯤꯇꯥꯜ ꯀꯩꯅꯣꯅꯤ, 41ꯅꯤ꯫ ꯐꯨꯜꯂꯤ ꯔꯦꯖꯤꯁꯇꯥꯔ ꯇꯧꯕꯁꯤ 41ꯅꯦꯕ꯫ ꯑꯗꯨꯒ ꯑꯩꯈꯣꯏꯒꯤ ꯀ꯭ꯂꯤꯅꯤꯛ ꯃꯆꯥ, ꯀ꯭ꯂꯤꯅꯤꯛ ꯃꯆꯥꯗ ꯍꯥꯏꯕꯗꯤ ꯑꯩꯈꯣꯏꯒꯤ ꯐꯤꯖꯤꯑꯣꯊꯦꯔꯥꯄꯤꯒꯨꯝꯕ, ꯑꯗꯒꯤ ꯗꯦꯟꯇꯦꯜ ꯀ꯭ꯂꯤꯅꯤꯛꯀꯨꯝꯕ, ꯑꯗꯩ ꯑꯥꯏ ꯀ꯭ꯂꯤꯅꯤꯛꯀꯨꯝꯕ, ꯃꯁꯤꯅ 19ꯅꯤ꯫ ꯑꯗꯨꯒ ꯉꯁꯥꯏꯒꯤ ꯂꯦꯕꯣꯔꯦꯇꯔꯤꯅ 42ꯅꯤ ꯄꯨꯂꯞ ꯑꯣꯏꯅ꯫ ꯃꯁꯤ ꯑꯩꯈꯣꯏꯗ ꯔꯦꯖꯤꯁꯇꯥꯔ ꯇꯧꯕꯅꯤ꯫ ꯃꯁꯤꯒꯤ ꯔꯦꯖꯤꯁꯇꯥꯔ ꯇꯧꯔꯤꯕꯁꯤꯒꯤ ꯃꯔꯛꯇꯒꯤꯅꯦ ꯉꯁꯥꯏ 28ꯁꯤ꯫ ꯑꯗꯨꯒ ꯉꯁꯥꯏꯒꯤ ꯖꯒꯥ ꯖꯒꯥꯗ ꯇꯨꯃꯤꯟ ꯇꯨꯃꯤꯟꯅ ꯇꯧꯕ ꯈꯔ ꯌꯥꯎꯔꯦ ꯍꯥꯏꯕꯁꯦ ꯑꯩꯈꯣꯏ ꯄꯥꯎ ꯐꯪꯉꯦ꯫ ꯄꯥꯎ ꯐꯪꯕꯁꯤ ꯑꯩꯈꯣꯏꯅ ꯗꯤꯁꯇ꯭ꯔꯤꯛꯀꯤ ꯑꯩꯈꯣꯏ ꯑꯣꯊꯣꯔꯤꯇꯤꯁꯤꯡꯗ, ꯍꯥꯏꯕꯗꯤ ꯑꯩꯈꯣꯏ CMOꯁꯤꯡꯗ ꯑꯩꯈꯣꯏ ꯄꯥꯎ ꯂꯣꯏ ꯄꯤꯈ꯭ꯔꯦ꯫ ꯑꯦꯅꯤ ꯑꯩꯈꯣꯏꯅ ꯈꯪꯗꯕ, ꯑꯩꯈꯣꯏꯅ ꯌꯧꯁꯟꯕ ꯉꯝꯗꯕ ꯑꯦꯅꯤ ꯃꯇꯥꯏꯗ ꯃꯔꯨꯝꯗ ꯑꯩꯈꯣꯏꯒꯤ ꯀ꯭ꯂꯤꯅꯤꯛ ꯄ꯭ꯔꯥꯏꯚꯦꯠ ꯂꯦꯕꯣꯔꯦꯇꯔꯤ ꯇꯧꯕꯁꯤꯡ, ꯍꯥꯏꯕꯗꯤ ꯑꯩꯈꯣꯏꯒꯤ ꯑꯣꯄꯔꯦꯁꯟꯒ ꯇꯧꯕꯁꯤꯅ ꯈꯔ ꯆꯥꯎꯈ꯭ꯔꯦꯀꯣ꯫ ꯂꯦꯕꯣꯔꯦꯇꯔꯤ ꯃꯆꯥ ꯃꯆꯥ ꯇꯧꯕꯁꯤꯡꯁꯦ ꯑꯩꯈꯣꯏ ꯏꯟꯐꯣꯔꯃꯦꯁꯟ ꯄꯤꯕꯤꯔꯛꯑꯣ꯫ ꯑꯩꯈꯣꯏꯅ ꯌꯧꯁꯜꯍꯧꯗꯕ, ꯑꯩꯈꯣꯏꯅ ꯀꯣꯚꯔ ꯇꯧꯗꯕ ꯖꯒꯥꯁꯤꯡꯁꯤ ꯑꯩꯈꯣꯏꯁꯨ ꯄꯥꯎ ꯑꯃ ꯐꯪꯉꯀꯥꯟꯗ ꯁꯤ ꯇꯧꯔꯦ ꯍꯥꯏꯅ ꯗꯤꯁꯇ꯭ꯔꯤꯛ ꯑꯣꯊꯣꯔꯤꯇꯤꯅ ꯄꯤꯔꯒ, ꯑꯩꯈꯣꯏꯁꯨ ꯂꯣꯏꯅ ꯈꯪꯕ ꯅꯠꯇꯕꯅꯤꯅ, ꯃꯣꯏꯅ ꯄꯤꯔꯛꯑꯒ ꯅꯠꯇ꯭ꯔꯒ ꯄꯕ꯭ꯂꯤꯛꯇꯒꯤ ꯏꯟꯐꯣꯔꯃꯦꯁꯟ ꯂꯥꯛꯑꯒ ꯑꯩꯈꯣꯏ ꯖꯒꯥꯗꯣ ꯍꯦꯛ ꯆꯠꯆꯕꯅꯦꯕ ꯇꯧꯔꯤꯁꯦ꯫ ꯏꯝꯐꯥꯜ ꯁ꯭ꯋꯥꯏꯗꯗꯤ ꯑꯗꯨꯝ ꯀ꯭ꯂꯤꯌꯥꯔꯂꯤ ꯑꯗꯨꯝ ꯆꯥꯎꯅ ꯑꯗꯨꯝ ꯎꯔꯦ꯫ ꯑꯗꯨꯕꯨ ꯄꯦꯔꯤꯐꯦꯔꯤꯗ ꯂꯩꯔꯤꯁꯤꯡꯁꯤꯗꯤ ꯑꯩꯈꯣꯏꯅ ꯏꯟꯐꯣꯔꯃꯦꯁꯟ ꯑꯃ ꯄꯤꯔꯛꯇ꯭ꯔꯒꯗꯤ ꯑꯩꯈꯣꯏꯅꯁꯨ ꯈꯪꯗꯕ꯫ ꯑꯗꯨꯅ ꯗꯤꯁꯇ꯭ꯔꯤꯛꯀꯤ ꯍꯦꯗꯁꯤꯡꯁꯤꯗ, ꯑꯩꯈꯣꯏꯒꯤ ꯗꯤꯁꯇ꯭ꯔꯤꯛꯀꯤ ꯍꯦꯗꯁꯤ CMO, DFO, DIO, ꯃꯣꯏꯁꯤꯡꯁꯤꯗ ꯑꯩꯈꯣꯏꯅ ꯄꯥꯎ ꯄꯤꯈ꯭ꯔꯦ꯫ ꯀꯔꯤꯒꯨꯝꯕ ꯑꯩꯈꯣꯏꯅ ꯍꯟꯗꯛꯀꯤ ꯃꯇꯥꯡꯁꯤꯗꯩꯗ ꯍꯥꯟꯅꯗꯒꯤ ꯍꯧꯅ ꯔꯦꯖꯤꯁꯇꯔ ꯇꯧꯗꯕ ꯅꯠꯇ꯭ꯔꯒ ꯏꯅꯧ ꯅꯧꯅ ꯇꯧꯗꯕꯁꯤꯡꯗꯨꯒꯤ ꯃꯆꯥ ꯃꯆꯥ ꯂꯩꯕꯁꯤꯅ ꯑꯩꯈꯣꯏꯗ ꯏꯟꯐꯣꯔꯃꯦꯁꯟ ꯂꯣꯏꯅ ꯄꯤꯕꯤꯔꯣ꯫ ꯑꯗꯨꯒ ꯑꯩꯈꯣꯏꯅ ꯏꯟꯁꯄꯦꯛꯁꯟ ꯇꯤꯝꯁꯤ ꯂꯥꯛꯄ ꯍꯧꯔꯒꯅꯤ, ꯃꯗꯨꯒꯤ ꯃꯇꯨꯡ ꯏꯟꯅ ꯑꯩꯈꯣꯏ ꯅꯦꯁꯦꯁꯔꯤ ꯑꯦꯛꯁꯟ ꯂꯧꯒꯅꯤꯅ ꯑꯩꯈꯣꯏꯅ ꯍꯥꯏꯖꯈ꯭ꯔꯦ꯫ ꯑꯗꯨꯒ ꯉꯁꯥꯏꯒꯤ ꯑꯇꯣꯞꯄ ꯀꯣꯏꯁꯟ ꯑꯃꯅ, ꯄ꯭ꯔꯥꯏꯚꯦꯠ ꯀ꯭ꯂꯤꯅꯤꯛꯁꯤ ꯂꯩꯇꯕꯗꯤ ꯌꯥꯗꯕ꯭ꯔꯥ ꯍꯥꯏꯁꯦ꯫ ꯃꯁꯤ ꯃꯇꯥꯡꯁꯤꯗꯩꯗ ꯄ꯭ꯔꯥꯏꯚꯦꯠ ꯀ꯭ꯂꯤꯅꯤꯛꯁꯤ ꯑꯩꯈꯣꯏꯅ ꯃꯁꯤꯒꯤ ꯃꯇꯥꯡꯁꯤꯗꯤ ꯑꯩꯈꯣꯏꯅ ꯂꯩꯇꯕ ꯌꯥꯏ, ꯂꯩꯇꯕ ꯌꯥꯗꯦ ꯍꯥꯏꯔꯒꯁꯨ ꯃꯣꯏ ꯂꯩꯗꯤ ꯑꯗꯨꯝ ꯂꯩꯔꯛꯀꯅꯤ꯫ ꯃꯔꯝꯗꯤ ꯇꯁꯦꯡꯅ ꯒꯣꯔꯃꯦꯟꯠꯀꯤ ꯊꯕꯛ ꯇꯧꯅꯤꯡꯗꯅ ꯄ꯭ꯔꯥꯏꯚꯦꯠꯇ ꯇꯧꯅꯤꯡꯕ ꯗꯥꯛꯇꯔꯁꯨ ꯑꯗꯨꯝ ꯂꯩꯔꯤ ꯍꯥꯏꯖꯔꯤꯕ꯫ ꯈꯨꯗꯝ ꯑꯣꯏꯅ ꯁꯨꯄꯔ ꯁ꯭ꯄꯦꯁꯤꯌꯦꯂꯤꯁꯁꯤꯡꯁꯦ ꯃꯣꯏ ꯄ꯭ꯔꯥꯏꯚꯦꯠꯇ ꯇꯧꯔꯒ ꯄ꯭ꯔꯥꯏꯚꯦꯠꯇ ꯑꯗꯨꯝ ꯇꯧꯖꯒꯦ, ꯒꯣꯔꯃꯦꯟꯒꯤ ꯁꯥꯔꯚꯤꯁ ꯑꯩꯈꯣꯏ ꯇꯧꯅꯤꯡꯗꯦ, ꯃꯔꯝꯗꯤ ꯄꯣꯁꯇꯤꯡ ꯆꯠꯄ ꯈꯣꯠꯄ, ꯑꯗꯩ ꯒꯣꯔꯃꯦꯟꯅ ꯑꯩꯈꯣꯏꯗ ꯌꯥꯝ ꯌꯦꯡꯁꯤꯟꯕ, ꯑꯩꯈꯣꯏꯅ ꯇꯧꯅꯤꯡꯕ ꯇꯧꯕ ꯌꯥꯗꯕ ꯃꯌꯥꯝ ꯑꯁꯤꯅ ꯑꯩꯈꯣꯏ ꯄ꯭ꯔꯥꯏꯚꯦꯠ ꯃꯁꯥ ꯃꯁꯥꯒꯤ ꯑꯄꯥꯝꯕ ꯈꯔ ꯍꯥꯏꯇꯥꯔꯦ꯫ ꯑꯄꯥꯝꯕ ꯈꯔ ꯇꯧꯔꯒ ꯃꯣꯏ ꯄ꯭ꯔꯥꯏꯚꯦꯠ ꯂꯣꯏ ꯇꯧꯖꯒꯦ, ꯐꯖꯅ ꯇꯧꯖꯒꯦ, ꯂꯩꯇꯕ ꯒꯣꯔꯃꯦꯟꯒꯤꯗ ꯂꯩꯇꯕ ꯐꯦꯁꯤꯂꯤꯇꯤꯁ ꯃꯣꯏ ꯂꯩ, ꯃꯣꯏꯗ ꯑꯔꯩꯕꯗꯨ ꯇꯧꯖꯒꯦ꯫ ꯀꯔꯤꯒꯨꯝꯕ ꯒꯣꯔꯃꯦꯟꯒꯤꯗ ꯃꯦꯆꯤꯟ ꯑꯃ ꯀꯩꯒꯨꯝꯕ ꯌꯥꯔꯛꯇꯕ ꯃꯇꯝꯗ ꯃꯣꯏꯗ ꯂꯥꯛꯑꯒ ꯃꯣꯏꯅ ꯑꯣꯛꯆꯒꯦ ꯍꯥꯏꯕꯒꯤ ꯑꯗꯨꯒꯨꯝꯕ ꯑꯁꯨꯝ ꯑꯗꯨꯁꯨ ꯂꯩꯌꯦꯕ꯫ ꯑꯗꯨꯅ ꯃꯁꯤ ꯂꯩꯕ ꯗꯔꯀꯥꯔ ꯑꯣꯏ, ꯂꯩꯕꯁꯨ ꯗꯔꯀꯥꯔ ꯑꯣꯏ꯫ ꯃꯔꯝꯗꯤ ꯈꯨꯗꯝ ꯑꯣꯏꯅ ꯍꯥꯏꯔꯕꯗ ꯑꯩꯈꯣꯏ ꯆꯤꯐ ꯃꯤꯅꯤꯁꯇꯔꯒꯤ ꯍꯛꯁꯦꯜꯒꯤ ꯇꯦꯡꯕꯥꯡ, ꯑꯗꯒꯤ ꯄ꯭ꯔꯥꯏꯝ ꯃꯤꯅꯤꯁꯇꯔꯒꯤ PM ꯖꯥꯏ, ꯄ꯭ꯔꯥꯏꯝ ꯃꯤꯅꯤꯁꯇꯔꯒꯤ ꯑꯌꯨꯁꯃꯥꯟ ꯚꯥꯔꯠꯁꯦ, ꯃꯁꯤꯁꯨ ꯑꯩꯈꯣꯏꯅ ꯒꯣꯔꯃꯦꯟꯒꯤ ꯀꯩꯅꯣ ꯑꯃꯗ, ꯒꯣꯔꯃꯦꯟꯒꯤ ꯔꯨꯜ ꯑꯃꯗ ꯄ꯭ꯔꯥꯏꯚꯦꯠ ꯀ꯭ꯂꯤꯅꯤꯛꯇꯁꯨ ꯌꯥꯍꯟꯁꯤ꯫ ꯃꯔꯝꯗꯤ ꯄ꯭ꯔꯥꯏꯚꯦꯠ ꯀ꯭ꯂꯤꯅꯤꯛꯇꯁꯨ ꯉꯁꯥꯏꯒꯤ ꯂꯥꯏꯔꯕ ꯃꯤꯁꯤꯡꯁꯨ ꯄ꯭ꯔꯥꯏꯚꯦꯠ ꯀ꯭ꯂꯤꯅꯤꯛꯇ ꯑꯗꯨꯝ ꯁꯤ ꯀꯥꯟꯅꯕ ꯐꯪꯖꯁꯅꯨ ꯍꯥꯏꯅ ꯄ꯭ꯔꯥꯏꯚꯦꯠ ꯀ꯭ꯂꯤꯅꯤꯛꯁꯦ ꯑꯩꯈꯣꯏꯅ ꯂꯣꯏ ꯏꯝꯄꯦꯅꯦꯜ ꯇꯧꯊꯣꯛꯑꯦꯕ ꯑꯌꯥꯝꯕ꯫ ꯑꯩꯈꯣꯏꯒꯤ ꯁꯤꯖ ꯂꯩꯔꯤꯕ, ꯑꯩꯈꯣꯏꯒꯤ ꯔꯥꯖ ꯄꯣꯂꯤꯀ꯭ꯂꯤꯅꯤꯛ, ꯑꯦꯗꯚꯥꯟꯁ, ꯑꯗꯒꯤ ꯑꯩꯈꯣꯏꯒꯤ ꯏꯝꯐꯥꯜ ꯍꯣꯁꯄꯤꯇꯥꯜꯒꯁꯦ ꯌꯥꯎꯗꯣꯏꯔꯥ? ꯏꯝꯐꯥꯜ ꯍꯣꯁꯄꯤꯇꯥꯜꯗꯤ ꯍꯧꯖꯤꯛ ꯃꯣꯏ ꯌꯥꯎꯖꯒꯦꯗꯤ ꯍꯥꯏꯔꯤ, ꯌꯥꯎꯗꯤ ꯌꯥꯎꯗ꯭ꯔꯤ꯫ ꯌꯥꯎꯗꯤ ꯌꯥꯎꯔꯛꯑꯅꯤ꯫ ꯑꯗꯩ ꯑꯩꯈꯣꯏꯒꯤ ꯁ꯭ꯀꯥꯏ ꯒꯥꯏ ꯂꯩꯔꯤꯁꯦ, ꯍꯥꯔꯠꯀꯤ ꯇꯧꯔꯤꯁꯦ, ꯃꯁꯤ ꯃꯣꯏꯁꯤ, ꯑꯗꯒꯤ ꯖꯤꯕꯟ ꯍꯣꯁꯄꯤꯇꯥꯜ ꯀꯛꯆꯤꯡꯒꯤ ꯂꯩꯔꯤꯁꯤꯡꯁꯦ, ꯃꯁꯤ ꯑꯩꯈꯣꯏ ꯂꯣꯏꯅ ꯏꯝꯄꯦꯅꯦꯜ ꯇꯧꯔꯒ ꯉꯁꯥꯏ ꯆꯤꯐ ꯃꯤꯅꯤꯁꯇꯔ ꯍꯛꯁꯦꯜꯒꯤ ꯇꯦꯡꯕꯥꯡ, ꯑꯗꯒꯤ ꯄ꯭ꯔꯥꯏꯝ ꯃꯤꯅꯤꯁꯇꯔ ꯑꯌꯨꯁꯃꯥꯟ ꯚꯥꯔꯠ, PM ꯖꯥꯏꯒ ꯍꯥꯏꯔꯤꯁꯦ, ꯃꯁꯤ ꯃꯣꯏꯗ ꯂꯣꯏ ꯇꯧꯍꯟꯕ ꯌꯥꯔꯦꯕ꯫ ꯃꯣꯏꯗꯁꯨ ꯑꯩꯈꯣꯏꯅ ꯄꯩꯁꯥꯁꯦ ꯌꯥꯝ ꯌꯥꯝ ꯊꯥꯗꯔꯦꯕ, ꯒꯣꯔꯃꯦꯟꯅꯁꯨ꯫ ꯄꯩꯁꯥꯁꯦ ꯊꯥꯗꯔꯒ ꯉꯁꯥꯏꯒꯤ ꯑꯅꯥꯕꯁꯤꯡꯁꯤꯅ ꯆꯠꯅꯤꯡꯕ ꯆꯠꯍꯟꯕ, ꯃꯣꯏꯅ ꯑꯄꯥꯝꯕ ꯖꯒꯥꯗ ꯆꯠꯍꯟꯕ꯫ ꯑꯗꯨꯅ ꯑꯗꯨꯒꯤꯁꯨ ꯏꯝꯄ꯭ꯂꯤꯃꯦꯟ ꯇꯧꯕ ꯍꯧꯔꯦ꯫ ꯑꯗꯨꯅ ꯃꯣꯏꯁꯤꯁꯨ ꯈꯔ ꯗꯔꯀꯥꯔ ꯑꯣꯏꯕ, ꯌꯥꯝ ꯂꯥꯏꯔꯕ ꯃꯤꯁꯤꯅ ꯃꯣꯏꯅ ꯆꯠꯅꯤꯡꯉꯗꯤ ꯑꯩꯈꯣꯏꯅ ꯊꯤꯡꯕ ꯉꯝꯗꯕ꯫ ꯑꯗꯨꯅ ꯃꯣꯏꯁꯤꯁꯨ ꯗꯔꯀꯥꯔ ꯑꯣꯏꯌꯦꯅꯁꯨ ꯑꯩꯅꯁꯨ ꯈꯟꯖꯕ꯫ ꯑꯗꯨꯕꯨ ꯗꯔꯀꯥꯔ ꯑꯣꯏꯌꯦ ꯍꯥꯏꯗꯅ ꯃꯣꯏꯒꯤꯁꯨ ꯂꯩ, ꯐꯤꯠ ꯑꯣꯏꯅ ꯗꯥꯛꯇꯔ ꯂꯩꯖꯔꯤꯕꯗꯣ, ꯑꯗꯨ ꯑꯩꯈꯣꯏꯒꯤ ꯗꯥꯛꯇꯔꯁꯤꯅ ꯆꯪꯁꯤꯜꯂꯒ ꯄ꯭ꯔꯦꯛꯇꯤꯁ ꯇꯧꯔꯨꯕꯗꯣ, ꯄꯩꯁꯥ ꯇꯥꯜꯂꯨꯕꯁꯨ, ꯃꯁꯤ ꯇꯧꯍꯟꯅꯤꯡꯗꯦ꯫ ꯃꯁꯤ ꯍꯥꯟꯅ ꯇꯧꯕ ꯂꯩꯔꯒꯁꯨ ꯑꯩꯅ ꯍꯥꯏꯖꯅꯤꯡꯉꯤꯁꯤ, ꯃꯦꯗꯤꯌꯥꯒꯤ ꯊꯣꯡꯗ ꯇꯣꯝ ꯇꯤꯚꯤꯅ ꯑꯁꯤꯒꯨꯝꯕ ꯑꯦꯔꯦꯟꯖꯃꯦꯟ ꯑꯃ ꯇꯧꯕꯤꯕꯁꯦ, ꯃꯁꯤ ꯑꯩꯈꯣꯏꯅ ꯑꯣꯔꯗꯔ ꯊꯣꯛꯈꯤꯕ ꯃꯇꯨꯡꯗ ꯇꯣꯝ ꯇꯤꯚꯤꯁꯤꯅ ꯏꯍꯥꯟ ꯍꯥꯟꯅ ꯇꯧꯕꯤꯕꯁꯦ, ꯃꯁꯤꯒꯤꯗꯃꯛꯇ ꯑꯩ ꯌꯥꯝ ꯅꯨꯡꯉꯥꯏꯖꯩ꯫ ꯑꯗꯩ ꯑꯩꯈꯣꯏꯒꯤ, ꯑꯩꯒꯤ ꯌꯦꯠꯇ ꯐꯝꯕꯤꯔꯤꯕ NGOꯒꯤ, ꯑꯗꯒꯤ ꯃꯦꯗꯤꯌꯥꯒꯤ ꯁꯥꯏꯠꯇꯒꯤ ꯌꯥꯝ ꯊꯋꯥꯏ ꯌꯥꯎꯖꯕ, ꯑꯗꯨ ꯃꯁꯤ ꯃꯇꯥꯡꯁꯤꯗ ꯑꯩꯈꯣꯏꯗ ꯁꯖꯦꯁꯟ ꯄꯤꯕꯤꯕ, ꯃꯁꯤꯗꯒꯤꯗꯤ ꯑꯩꯈꯣꯏꯅ ꯌꯥꯝꯅ ꯀꯟꯅ ꯑꯀꯟꯕ ꯈꯣꯡꯖꯪ ꯑꯃ ꯑꯩꯈꯣꯏ ꯍꯧꯖꯔꯒꯦ꯫ ꯂꯩꯔꯤꯕ ꯗꯥꯛꯇꯔꯁꯤꯡ, ꯔꯤꯝꯁꯀꯤꯁꯨ, ꯔꯤꯝꯁꯇꯒꯤ ꯄ꯭ꯔꯥꯏꯚꯦꯠ ꯀ꯭ꯂꯤꯅꯤꯛꯇ ꯆꯠꯈꯤꯕ ꯃꯤꯗꯣ ꯔꯤꯝꯁꯇꯩꯁꯨ ꯐꯥꯕꯤꯔꯛꯑꯣ, ꯖꯦꯅꯤꯝꯁꯇꯩꯁꯨ ꯐꯥꯕꯤꯔꯛꯑꯣ, ꯑꯩꯈꯣꯏꯅꯁꯨ ꯌꯦꯡꯁꯤꯟꯖꯒꯦ, NGO ꯃꯌꯥꯝꯁꯤꯅꯁꯨ ꯑꯩꯈꯣꯏꯁꯨ ꯇꯥꯛꯄꯤꯔꯛꯑꯣ, ꯄꯥꯎ ꯄꯤꯕꯤꯔꯛꯑꯣ, ꯑꯗ ꯍꯥꯏꯗꯣꯛꯆꯔꯣꯏ, ꯉꯁꯥꯏ ꯍꯥꯏꯈꯤꯕꯗꯣ, ꯑꯩꯈꯣꯏ ꯄꯥꯎ ꯍꯥꯏꯗꯣꯛꯆꯔꯣꯏ꯫ ꯑꯗꯨꯒꯤ ꯃꯇꯨꯡ ꯏꯟꯅ ꯑꯩꯈꯣꯏ ꯑꯗꯨ ꯑꯦꯛꯁꯟ ꯂꯧꯖꯒꯦ꯫ ꯑꯩꯈꯣꯏꯒꯤꯁꯨ ꯂꯩꯖꯕ ꯇꯤꯝꯁꯤꯡꯁꯤꯅ ꯇꯤꯝ ꯍꯦꯟꯅ ꯐꯣꯝ, ꯇꯤꯝ ꯅꯝꯕꯔ ꯍꯦꯟꯅ ꯐꯣꯝ ꯇꯧꯔꯒ ꯑꯩꯈꯣꯏ ꯌꯦꯡꯁꯤꯟꯖꯒꯦ꯫ ꯗꯥꯛꯇꯔ ꯃꯌꯥꯝꯁꯤꯡ ꯉꯁꯥꯏꯒꯤ ꯐꯤꯜꯗ ꯂꯩꯔꯤꯕꯁꯤꯡꯁꯤꯅ ꯄꯣꯁꯇꯤꯡꯗ ꯆꯠꯇꯅ ꯔꯣꯁꯇꯔ ꯇꯧꯅ ꯇꯧꯕꯁꯤ ꯇꯧꯕꯤꯔꯅꯨ꯫ ꯍꯥꯟꯅ ꯇꯧꯈꯤꯕ ꯂꯩꯔꯁꯨ ꯇꯧꯕꯤꯔꯅꯨ꯫ ꯅꯦꯁꯦꯁꯔꯤ ꯑꯦꯛꯁꯟ ꯂꯧꯈꯠꯀꯅꯤ꯫ ACRꯗ ꯔꯤꯐ꯭ꯂꯦꯛ ꯇꯧꯗꯨꯅ ꯄꯣꯁ ꯀꯥꯕ ꯌꯥꯔꯣꯏ꯫ ꯃꯁꯤ ꯑꯩ ꯍꯧꯁꯨ ꯍꯧꯖꯔꯦ, ꯃꯁꯤꯃꯗꯤ ꯑꯩ ꯏꯝꯄ꯭ꯂꯤꯃꯦꯟ ꯇꯧꯕ ꯑꯩ ꯍꯧꯖꯔꯦ꯫ ꯃꯁꯤꯃꯗꯤ ꯑꯩ ꯍꯧꯁꯨ ꯍꯧꯖꯔꯦ꯫ ꯑꯩ ꯁꯨꯃꯥꯏꯅ ꯌꯥꯝ ꯄ꯭ꯔꯥꯎꯗ ꯑꯣꯏꯅ ꯍꯥꯏꯖꯔꯤꯁꯤꯅꯤ꯫ ꯑꯗꯨꯅ ꯑꯩ ꯑꯦꯛꯁꯟꯁꯨ ꯍꯧꯖꯔꯦ꯫ ꯑꯦꯛꯁꯟ ꯍꯧꯕꯒꯤ ꯑꯩꯒꯤ ꯔꯤꯄꯣꯔꯠ ꯊꯥꯈꯤꯕꯒꯤ ꯑꯩꯁꯨ ꯋꯥꯠꯁꯑꯦꯞꯇ ꯌꯥꯎꯖꯔꯤ꯫ ꯑꯗꯨꯅ ꯑꯩꯅ ꯁꯗꯟꯂꯤꯁꯨ ꯑꯩꯅ ꯏꯀꯨꯏ ꯀꯨꯏꯗꯅ ꯑꯩꯈꯣꯏ ꯁꯒꯥꯡꯗ ꯆꯠꯈꯤꯕꯒꯤ ꯈꯣꯠꯈꯤꯕꯒꯤ ꯉꯁꯤ ꯅꯤꯅꯤ ꯍꯨꯝꯅꯤ ꯃꯃꯥꯡꯗ ꯑꯗꯨꯒꯁꯨ ꯑꯩ ꯌꯥꯎꯖꯔꯤꯑꯕ꯫ ꯃꯗꯨꯅ ꯍꯥꯟꯅ ꯇꯧꯔꯝꯃꯒꯁꯨ ꯇꯧꯕꯤꯔꯅꯨ꯫ ꯃꯁꯤ ꯔꯤꯝꯁꯀꯤ ꯗꯥꯏꯔꯦꯛꯇꯔꯅꯁꯨ ꯁꯞꯄꯣꯔꯠ ꯇꯧꯕꯤꯌꯨ, ꯖꯦꯅꯤꯝꯁꯀꯤ ꯗꯥꯏꯔꯦꯛꯇꯔꯅꯁꯨ ꯁꯞꯄꯣꯔꯠ ꯇꯧꯕꯤꯌꯨ, ꯃꯔꯝꯗꯤ ꯃꯣꯏꯗ ꯃꯦꯛꯁꯤꯃꯝ ꯗꯥꯛꯇꯔ ꯑꯐꯥꯎꯕꯁꯤꯡꯁꯤ ꯂꯩꯕ꯫ ꯑꯩꯈꯣꯏꯗ ꯂꯩꯔꯤꯕꯁꯤꯗꯤ ꯗꯥꯛꯇꯔ ꯃꯆꯥ ꯃꯁꯨ ꯉꯥꯛꯇꯅꯦꯕ꯫ ꯃꯆꯥ ꯃꯁꯨꯅ ꯇꯧꯕꯁꯨ ꯌꯥꯗꯦ, ꯑꯆꯧꯕ ꯗꯥꯛꯇꯔꯅ ꯇꯧꯕꯁꯨ ꯌꯥꯗꯦ꯫ ꯑꯩꯈꯣꯏ ꯃꯌꯥꯝ ꯆꯪꯗꯨꯅ ꯒꯣꯔꯃꯦꯟꯒꯤ ꯁꯥꯏꯠꯇꯒꯤ, NGOꯒꯤ ꯁꯥꯏꯠꯇꯒꯤ, ꯃꯦꯗꯤꯌꯥꯒꯤ ꯁꯥꯏꯠꯇꯒꯤ, TVꯒꯤ ꯃꯦꯗꯤꯌꯥꯒꯤ ꯁꯥꯏꯠꯇꯒꯤ ꯄꯨꯟꯅ ꯉꯁꯤ ꯂꯥꯎꯖꯔꯤꯕꯁꯤꯅꯤ, ꯃꯁꯤ ꯇꯧꯕꯤꯒꯅꯨ꯫ ꯃꯁꯤꯗꯩꯗ ꯀꯔꯤꯒꯨꯝꯕ ꯑꯩꯈꯣꯏꯅ ꯋꯥꯔꯅꯤꯡ ꯇꯧꯔꯤꯁꯤꯗ ꯌꯥꯗ꯭ꯔꯒꯗꯤ ꯃꯁꯤ ꯑꯩꯈꯣꯏꯗ ꯕ꯭ꯂꯦꯝ ꯇꯧꯕꯤꯒꯅꯨ ꯍꯥꯏꯕꯁꯤꯃꯗꯤ ꯑꯩ ꯉꯁꯤ ꯃꯦꯗꯤꯌꯥꯒꯤ ꯊꯣꯡꯗ ꯑꯩ ꯂꯥꯎꯊꯣꯛꯆꯔꯤꯕꯁꯤꯅꯤ꯫ ꯑꯗꯣ ꯑꯣꯖꯥ, ꯑꯩꯈꯣꯏꯒꯤ ꯗꯥꯏꯔꯦꯛꯇꯔꯅꯗꯤ ꯑꯗꯨꯝ ꯅꯣꯂꯦꯖꯇꯤ ꯂꯩꯕ ꯍꯥꯏꯇꯥꯔꯦ꯫ ꯑꯗꯨꯒ ꯇꯁꯦꯡꯅ ꯐꯖꯅ ꯔꯦꯖꯤꯁꯇꯥꯔꯁꯨ ꯇꯧꯗꯕ ꯀ꯭ꯂꯤꯅꯤꯛꯀꯨꯝꯕ ꯁꯤꯒꯨꯝꯕꯁꯤꯗꯤ ꯍꯧꯖꯤꯛꯁꯨ ꯑꯗꯨꯝ ꯂꯩꯔꯦꯅ ꯈꯟꯕꯤꯕ꯭ꯔꯥ? ꯂꯩꯔꯒꯗꯤ ꯑꯗꯨꯗꯤ ꯂꯩꯇꯦ꯫ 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 ꯈꯨꯗꯝ ꯑꯣꯏꯅ ꯍꯥꯏꯔꯕꯗ ꯃꯗꯨ ꯂꯩꯕ ꯑꯩꯈꯣꯏ ꯊꯦꯡꯅꯩꯌꯦꯕ, ꯔꯦꯖꯤꯁꯇꯥꯔꯁꯨ ꯁꯨꯝ ꯇꯧꯗꯕ, ꯀꯩꯅꯣꯁꯨ, ꯆꯂꯥꯏꯁꯨ ꯁꯨꯝ ꯆꯂꯥꯏꯕ꯫ ꯃꯣꯏꯔꯥꯡꯗ ꯑꯃ, ꯏꯝꯐꯥꯜꯗ ꯑꯃ ꯂꯩꯌꯦꯕ꯫ ꯃꯗꯨ ꯑꯩꯈꯣꯏꯅ ꯀꯨꯏꯔꯦ, ꯊꯥ 5-6 ꯁꯨꯔꯦ꯫ ꯑꯩꯈꯣꯏꯅ ꯃꯁꯤ ꯑꯩꯈꯣꯏꯅꯁꯨ ꯑꯦꯛꯁꯟꯁꯤ ꯌꯥꯝ ꯀꯟꯅꯁꯨ ꯃꯣꯏꯁꯤ ꯂꯧꯕꯁꯤ, ꯔꯨꯜꯅ ꯁꯤ ꯂꯧ ꯍꯥꯏꯕ ꯂꯩꯇꯕꯅꯤꯅꯅꯦ꯫ ꯃꯗꯨ ꯑꯗꯨ ꯔꯦꯖꯤꯁꯇ꯭ꯔꯦꯁꯟ ꯀꯛꯎ ꯍꯥꯏꯕꯗꯤ ꯂꯩꯕ꯫ ꯀꯛꯈꯤꯕꯒꯤ ꯀꯛꯈ꯭ꯔꯕ꯭ꯔꯥ ꯑꯗꯨꯝ? ꯂꯩꯔꯦ꯫ ꯃꯣꯏꯔꯥꯡꯗ ꯑꯩꯈꯣꯏ ꯂꯩꯔꯦ꯫ ꯃꯁꯤ ꯑꯩꯈꯣꯏꯅ ꯑꯍꯥꯟꯕꯗ DCꯗ ꯑꯩꯈꯣꯏꯅ ꯄꯥꯎ ꯄꯤ, ꯑꯩꯅ ꯆꯦ ꯗꯥꯏꯔꯦꯛ ꯏꯖꯈꯤ꯫ ꯃꯗꯨ ꯃꯃꯤꯡꯁꯤ ꯑꯩꯗꯤ ꯍꯥꯏꯗꯣꯛꯆꯔꯣꯏꯀꯣ ꯃꯗꯨꯗꯤ꯫ ꯃꯣꯏꯔꯥꯡꯃꯛꯇꯗ ꯑꯩꯅ DCꯗ ꯑꯩꯅ ꯆꯦ ꯏꯔꯦ, ꯃꯁꯤ ꯀꯩꯅꯣ ꯇꯧꯗ꯭ꯔꯦ, ꯔꯦꯖꯤꯁꯇ꯭ꯔꯦꯁꯟꯁꯨ ꯇꯧꯗ꯭ꯔꯦ, ꯆꯂꯥꯏꯁꯨ ꯆꯂꯥꯏꯔꯦ, ꯇꯧꯕꯤꯔꯅꯨ ꯍꯥꯏꯕ ꯌꯥꯗ꯭ꯔꯦ꯫ ꯃꯗꯤ SPꯗꯕꯨ ꯏꯔꯦ꯫ ꯑꯗꯩ SP police ꯂꯥꯛꯑꯀꯥꯟꯗꯗꯤ ꯃꯣꯏ ꯌꯥꯔꯦ꯫ ꯁꯨꯃꯥꯏꯅ ꯇꯧꯕꯗꯩꯗꯤ ꯑꯩꯈꯣꯏ ꯇꯧꯖꯔꯒꯦ ꯍꯥꯏ, ꯇꯧꯖꯔꯒꯦ ꯍꯥꯏꯕꯁꯨ ꯑꯃꯨꯛ ꯌꯥꯗꯦ꯫ ꯃꯗꯩ DCꯗ ꯑꯩꯅ ꯔꯤꯃꯥꯏꯟꯗꯔ ꯑꯃꯨꯛ ꯊꯥꯖꯤꯜꯂꯦ, ꯃꯗꯩ ꯕꯦꯟ ꯇꯧꯁꯜꯂꯣ, ꯑꯗꯨ ꯅꯠꯇ꯭ꯔꯒꯗꯤ ꯃꯣꯏ ꯍꯥꯟꯅ ꯇꯧꯍꯟ ꯐꯕ, ꯑꯩꯈꯣꯏꯅ ꯇꯧꯕꯗꯤ꯫ ꯑꯗ ꯃꯣꯏꯅ ꯇꯧꯕꯗꯒꯤ ꯃꯣꯏꯅ ꯊꯤꯡꯖꯤꯜꯂꯣꯅ ꯍꯥꯏꯕꯗꯒꯤ ꯃꯣꯏꯅ ꯍꯥꯟꯅ ꯊꯤꯡꯖꯤꯜꯂꯦ꯫ ꯊꯤꯡꯖꯤꯜꯂꯀꯥꯟꯗ ꯑꯩꯅ ꯔꯦꯖꯤꯁꯇ꯭ꯔꯦꯁꯟꯁꯤ ꯕ꯭ꯂꯣꯛ ꯇꯧꯁꯜꯂꯦ꯫ ꯑꯗꯩ ꯁꯨꯃꯥꯏꯅ ꯇꯧꯗꯅ ꯏꯝꯐꯥꯜꯗꯁꯨ ꯑꯃ, ꯑꯗꯨꯅ ꯈꯔ ꯀꯨꯏꯈꯤꯗ꯭ꯔꯤ꯫ ꯑꯗꯨꯁꯨ ꯃꯥꯒꯤ ꯐꯣꯔꯃꯦꯂꯤꯇꯤꯁ ꯁꯨꯗꯕꯗꯒꯤ ꯇꯧꯗꯤ ꯇꯧꯕ, ꯑꯗꯨꯒ ꯔꯦꯖꯤꯁꯇꯥꯔꯁꯤ ꯑꯩꯈꯣꯏꯒꯤ ꯇꯧꯗꯕ꯫ ꯇꯧꯗꯤ ꯏꯝꯐꯥꯜꯒꯤ ꯇꯧꯔꯝꯃꯒ ꯀꯔꯝꯕ ꯖꯒꯥꯒꯤ ꯃꯐꯝꯗ ꯂꯩꯕ ꯑꯣꯏꯗꯣꯏꯅꯣ? ꯃꯃꯤꯡꯁꯦ ꯗꯥꯏꯔꯦꯛ ꯄꯟꯗ꯭ꯔꯒꯁꯨ ꯍꯥꯏꯇꯥꯔꯦ꯫ ꯃꯗꯨ ꯎꯔꯤꯄꯣꯛꯇ ꯂꯩꯕꯅꯤ꯫ ꯑꯗ ꯉꯁꯥꯏꯒꯤ ꯃꯌꯥꯝꯅ ꯑꯗꯨꯝ ꯈꯪꯖꯔꯁꯅꯨ ꯍꯥꯏꯇꯥꯔꯦ, ꯁꯤꯒꯤ ꯃꯐꯝꯗꯗꯤ꯫ ꯃꯥꯅꯤ꯫ ꯑꯗꯨꯅ, ꯑꯗꯒꯤ ꯑꯗꯨꯃꯥꯏꯅ ꯇꯧꯔꯦ꯫ ꯑꯗꯒꯤ ꯃꯁꯤꯒꯤ ꯑꯩꯈꯣꯏ 25, 28 ꯄꯤꯖꯔꯤꯕ ꯂꯦꯕꯣꯔꯦꯇꯔꯤꯁꯦ, ꯁꯤ ꯃꯔꯛꯇꯁꯨ ꯑꯩꯈꯣꯏꯅ ꯀꯦꯟꯁꯦꯜ ꯇꯧꯈꯤꯕ ꯑꯃꯁꯨ ꯌꯥꯎꯔꯝꯃꯤ꯫ ꯃꯁꯤ ꯃꯔꯛꯇ꯫ ꯑꯗꯣ ꯍꯧꯖꯤꯛꯇꯤ ꯌꯥꯝ ꯐꯕꯅ ꯑꯩꯈꯣꯏꯅ ꯑꯣꯔꯗꯔ ꯊꯣꯛꯈꯤꯕꯗꯒꯤ ꯀ꯭ꯂꯤꯅꯤꯛ ꯃꯌꯥꯝꯁꯤ ꯂꯣꯏ ꯆꯦꯜꯂꯛꯑꯦꯕ ꯍꯧꯖꯤꯛꯁꯦ꯫ ꯑꯩꯈꯣꯏ ꯇꯧꯖꯔꯒꯦ, ꯇꯧꯖꯔꯒꯦꯅ꯫ ꯅꯝꯕꯔ 1꯫ ꯅꯝꯕꯔ 2ꯗ ꯉꯁꯥꯏꯒꯤ ꯗꯥꯛꯇꯔ ꯃꯌꯥꯝꯁꯤꯁꯨ ꯑꯩꯈꯣꯏꯅ ꯍꯪꯕ ꯃꯇꯝꯗ ꯀꯃꯥꯏꯅ ꯇꯧꯔꯤꯒꯦꯅ ꯍꯪꯕꯗ, "ꯑꯁ, ꯃꯌꯥꯝ ꯂꯣꯏ ꯀꯤꯅꯔꯦ, ꯍꯧꯖꯤꯛꯐꯥꯎꯗꯤ ꯂꯥꯛꯑꯣ ꯌꯥꯗ꯭ꯔꯦ, ꯊꯣꯛꯑꯣ ꯌꯥꯗ꯭ꯔꯦ" ꯍꯥꯏꯕ ꯑꯃꯗꯤ ꯍꯥꯏꯔꯤꯕ꯫ ꯃꯁꯤ ꯑꯩꯅ ꯃꯁꯤ ꯄ꯭ꯔꯥꯛꯇꯤꯀꯦꯜ ꯑꯣꯏꯅ ꯃꯇꯝ ꯁꯨꯝ ꯆꯠꯊꯅꯤꯡꯕ, ꯗꯦꯄꯣꯁꯦ ꯍꯟꯅꯅꯤꯡꯗꯕ꯫ ꯑꯗꯨꯅ ꯁꯣꯝ ꯁꯥꯏꯠꯇꯒꯤꯁꯨ ꯈꯔ ꯈꯔ ꯑꯗꯨꯝ ꯃꯔꯛ ꯃꯔꯛꯇ ꯔꯤꯃꯥꯏꯟ ꯇꯧꯕꯤꯔꯛꯑꯣ꯫ ꯑꯩꯈꯣꯏꯅꯁꯨ ꯑꯗꯨꯝ ꯆꯠꯊꯕ ꯍꯧꯈ꯭ꯔꯃꯤꯅ, ꯁꯨꯃꯥꯏꯅꯁꯦ ꯑꯩ ꯑꯝꯇꯗꯤ ꯉꯥꯡꯖꯗꯕꯅꯤ꯫ ꯑꯗꯨꯕꯨ ꯍꯟꯗꯛꯇꯤ ꯁꯤꯟꯁꯤꯌꯔ ꯑꯄꯤꯜ ꯍꯥꯏꯇꯥꯔꯦ꯫ ꯌꯥꯝꯅ ꯑꯩ ꯍꯥꯏꯖꯔꯦ, ꯑꯄꯤꯜ ꯇꯧꯖꯔꯦ꯫ ꯃꯁꯤꯗꯩꯗꯤ ꯑꯩꯈꯣꯏ ꯑꯀꯟꯕ ꯑꯦꯛꯁꯟ ꯂꯧꯔꯅꯤ ꯁꯤ ꯑꯩ ꯗꯤꯁꯥꯏꯠ ꯇꯧꯖꯔꯦ꯫ ꯇꯥꯃꯣ ꯖꯣꯁꯦꯟꯗ꯭ꯔꯗ ꯑꯃꯨꯛ ꯂꯥꯛꯆꯒꯦ꯫ ꯑꯗꯣ ꯑꯩꯈꯣꯏꯒꯤ ꯍꯧꯖꯤꯛ ꯂꯝꯗꯝꯁꯤꯗ ꯄ꯭ꯔꯥꯏꯚꯦꯠ ꯀ꯭ꯂꯤꯅꯤꯛ ꯂꯩꯔꯤꯁꯤꯡꯁꯤ, ꯍꯣꯁꯄꯤꯇꯥꯜ ꯂꯩꯔꯤꯁꯤꯡꯁꯤ, ꯃꯈꯣꯏꯅ ꯄꯤꯔꯤꯕ ꯁꯔꯚꯤꯁꯁꯤꯅ ꯑꯩꯈꯣꯏ ꯍꯦꯜꯊ ꯁꯦꯛꯇꯔꯗ, ꯑꯩꯈꯣꯏꯒꯤ ꯍꯦꯜꯊ ꯀꯦꯌꯔ ꯁꯤꯁꯇꯦꯝꯁꯤꯗ ꯒꯚꯔꯟꯃꯦꯟꯠꯀꯤ ꯂꯩꯔꯤꯕ ꯍꯣꯁꯄꯤꯇꯥꯜꯁꯤꯡꯁꯤꯅ ꯄꯤꯔꯤꯕ ꯐꯦꯁꯤꯂꯤꯇꯤꯁꯤꯡꯁꯤꯅ ꯃꯌꯥꯝꯒꯤ ꯋꯥꯈꯜꯗ ꯑꯩꯈꯣꯏꯒꯤ ꯄ꯭ꯔꯥꯏꯚꯦꯠꯇ ꯆꯠꯂꯒꯗꯤ ꯄꯩꯁꯥ ꯇꯤꯡꯉꯁꯨ ꯑꯩꯈꯣꯏ ꯁꯣꯏ ꯁꯣꯏꯗꯅ ꯐꯖꯅ ꯌꯦꯡꯕꯤꯔꯛꯀꯅꯤ, ꯐꯖꯅ ꯑꯩꯈꯣꯏ ꯅꯥꯕ ꯐꯒꯅꯤ ꯍꯥꯏꯕꯒꯤ, ꯒꯚꯔꯟꯃꯦꯟꯠꯇ ꯆꯠꯂꯒ ꯑꯁ, ꯈꯔ ꯑꯗꯨꯝ ꯀꯥꯕꯛ ꯀꯥꯕꯛ ꯇꯧꯔꯒ ꯑꯗꯨꯝ ꯂꯥꯛꯀꯅꯤ ꯍꯥꯏꯕꯒꯤ ꯃꯑꯣꯡꯗ ꯁꯤꯒꯤ ꯃꯥꯏꯟꯁꯦꯠ ꯑꯃ ꯄꯤꯄꯜꯗ ꯑꯗꯨꯝ ꯂꯩꯕ꯭ꯔꯥꯅ ꯈꯜꯂꯦ꯫ ꯃꯁꯤ ꯀꯔꯝꯕ ꯄ꯭ꯔꯥꯏꯚꯦꯠ ꯍꯣꯁꯄꯤꯇꯥꯜꯁꯤꯡꯒꯤ ꯅꯠꯇ꯭ꯔꯒ ꯄ꯭ꯔꯥꯏꯚꯦꯠ ꯀ꯭ꯂꯤꯅꯤꯛꯁꯤꯡꯒꯤ ꯄ꯭ꯔꯣꯄꯔꯇꯤꯅꯣ, ꯀꯔꯝꯕ ꯃꯒꯨꯟ ꯂꯩꯕꯩꯅꯣ ꯁꯤꯅꯤ? ꯃꯁꯤ ꯑꯩ ꯑꯍꯥꯟꯕꯗ ꯑꯩꯅ ꯊꯝꯖꯅꯤꯡꯉꯤꯁꯤ, private hospital, private clinic, private diagnosis centre ꯃꯊꯧ ꯇꯥꯏ꯫ ꯒꯚꯔꯟꯃꯦꯟꯠꯒꯤ ꯍꯣꯁꯄꯤꯇꯥꯜ, ꯒꯚꯔꯟꯃꯦꯟꯠꯒꯤ ꯀ꯭ꯂꯤꯅꯤꯛ ꯃꯊꯧ ꯇꯥꯏ꯫ ꯐꯣꯔ ꯑꯦꯛꯖꯥꯝꯄꯜ, ꯗꯦꯜꯂꯤꯗ ꯅꯩꯅꯁꯤ꯫ ꯗꯦꯜꯂꯤꯁꯤꯗꯩꯁꯤꯗ ꯑꯩꯈꯣꯏ ꯑꯦꯝꯁ ꯍꯥꯏꯅ ꯑꯃ ꯂꯩꯔꯦ꯫ ꯑꯦꯝꯁꯁꯤꯗꯩꯁꯤꯗ ꯃꯥꯒꯤ ꯇꯦꯁꯇꯤꯡ ꯈꯨꯗꯤꯡꯃꯛ ꯃꯄꯥꯟꯗꯒꯤ ꯇꯧꯍꯟꯗꯦ꯫ ꯑꯦꯝꯁꯇ ꯃꯅꯨꯡꯗ ꯇꯧꯍꯜꯂꯒ ꯗꯥꯛꯇꯔꯁꯤꯡꯗꯨꯅ ꯃꯥꯒꯤ ꯕꯣꯔꯗ ꯐꯝꯃꯒ ꯃꯊꯪ ꯃꯊꯪ ꯍꯤꯁꯇ꯭ꯔꯤ ꯃꯌꯥꯝꯗꯨ ꯅꯩꯅꯔ ꯃꯇꯨꯡꯗ, ꯌꯥꯝꯅ ꯐꯖꯅ ꯌꯦꯡꯉ ꯃꯇꯨꯡꯗ ꯑꯅꯥꯕ ꯑꯗꯨ ꯀ꯭ꯌꯣꯔ ꯑꯣꯏ꯫ ꯃꯥꯒꯤ ꯇꯦꯁꯇꯤꯡ ꯃꯐꯝ ꯃꯐꯝꯗ ꯂꯨꯄꯥ 10 ꯅꯠꯇ꯭ꯔꯒ 20 ꯅꯠꯇ꯭ꯔꯒ 30ꯗ ꯇꯦꯁꯇꯤꯡ ꯇꯧꯔꯒ ꯃꯥꯒꯤ ꯍꯣꯁꯄꯤꯇꯥꯜ ꯃꯅꯨꯡꯗꯨꯗ ꯆꯞ ꯆꯥꯅ ꯌꯦꯡꯉꯒ ꯑꯅꯥꯕꯗꯨ ꯐꯔꯒ ꯂꯥꯛꯏ, ꯄꯩꯁꯥ ꯏꯆꯪ ꯆꯪꯗꯅ꯫ ꯑꯗꯨꯕꯨ ꯀꯅꯥꯒꯨꯝꯕ ꯈꯔꯅ ꯃꯍꯥꯛꯇꯤ ꯊꯕꯛꯇꯤ ꯌꯥꯝꯅ ꯆꯤꯟꯖꯕ, ꯒꯚꯔꯟꯃꯦꯟꯠꯀꯤ ꯍꯣꯁꯄꯤꯇꯥꯜ ꯍꯥꯏꯁꯤ ꯏꯟꯗꯤꯌꯥꯒꯤ ꯄꯣꯄꯨꯂꯦꯁꯟꯁꯤꯅ ꯌꯥꯝꯕꯅꯤꯅ, ꯃꯅꯤꯄꯨꯔꯗ ꯑꯣꯏꯔꯣ ꯍꯧꯖꯤꯛꯇꯤ ꯁꯨꯝ ꯌꯥꯝꯈꯠꯂꯛꯄꯅꯤꯅ, ꯃꯗꯨꯒꯤ ꯑꯋꯥꯕꯗꯣ ꯃꯗꯨ ꯃꯥꯌꯣꯛꯅꯗꯅꯕꯒꯤꯗꯃꯛꯇ ꯄ꯭ꯔꯥꯏꯚꯦꯠ ꯍꯣꯁꯄꯤꯇꯥꯜꯁꯨ ꯃꯊꯧ ꯇꯥꯏ꯫ ꯄ꯭ꯔꯥꯏꯚꯦꯠ ꯍꯣꯁꯄꯤꯇꯥꯜꯗ ꯃꯥꯗꯤ ꯄꯩꯁꯥ ꯌꯥꯝꯅ ꯄꯥꯏꯖꯕ ꯃꯤ, ꯃꯊꯧꯗꯤ ꯌꯥꯝ ꯆꯤꯟꯖꯕ ꯃꯤꯗꯣ ꯄ꯭ꯔꯥꯏꯚꯦꯠ ꯍꯣꯁꯄꯤꯇꯥꯜꯗ ꯆꯠꯂꯒ ꯃꯥꯅ ꯊꯨꯅ ꯌꯦꯡꯉꯒ ꯃꯥꯒꯤ ꯑꯅꯥꯕꯗꯣ ꯐꯔꯒ ꯃꯌꯨꯝꯗ ꯍꯜꯂꯛꯄꯗꯣ ꯃꯥꯒꯤ ꯑꯄꯥꯝꯕ ꯑꯣꯏ꯫ ꯃꯔꯝ ꯑꯗꯨꯅ ꯒꯚꯔꯟꯃꯦꯟꯠ ꯍꯣꯁꯄꯤꯇꯥꯜꯁꯨ ꯃꯊꯧ ꯇꯥꯏ, ꯑꯗꯨꯒ ꯄ꯭ꯔꯥꯏꯚꯦꯠ ꯍꯣꯁꯄꯤꯇꯥꯜꯁꯨ ꯃꯊꯧ ꯇꯥꯏ ꯍꯥꯏꯁꯦ꯫ ꯑꯗꯨ ꯑꯩꯈꯣꯏꯅ ꯉꯁꯤ ꯇꯁꯦꯡꯅ ꯑꯩꯈꯣꯏ ꯍꯧꯖꯤꯛ ꯑꯩꯈꯣꯏ ꯁꯥꯔ ꯗꯥꯛꯇꯔ ꯐꯝꯃꯤꯟꯅꯔꯤ꯫ ꯃꯦꯗꯤꯀꯦꯜ ꯗꯥꯏꯔꯦꯛꯇꯣꯔꯦꯠꯀꯤ ꯂꯩꯔꯤꯕ ꯑꯩꯈꯣꯏꯒꯤ ꯃꯈꯥꯗ ꯂꯩꯔꯤꯕ ꯗꯤꯁꯇ꯭ꯔꯤꯛ ꯗꯤꯁꯇ꯭ꯔꯤꯛꯀꯤ ꯍꯣꯁꯄꯤꯇꯥꯜꯁꯤꯡꯁꯦ ꯃꯥꯒꯤ ꯃꯅꯨꯡꯗ ꯇꯦꯁ ꯇꯧꯍꯜꯂꯒ ꯃꯅꯨꯡꯗ ꯂꯥꯌꯦꯡꯍꯟꯕ꯫ ꯐꯦꯁꯤꯂꯤꯇꯤꯁꯦ ꯍꯦꯟꯅ ꯀꯩꯅꯣ ꯇꯧꯍꯟꯕ ꯍꯥꯏꯇꯥꯔꯦ꯫ ꯑꯗꯨꯒ ꯃꯥꯒꯤ ꯈꯨꯠꯂꯥꯏꯁꯤꯡꯁꯦ ꯃꯇꯝꯒ ꯆꯨꯅꯕ, ꯍꯥꯏꯕꯗꯤ ꯑꯥꯎꯠꯗꯦꯇꯦꯠ ꯑꯣꯏꯗꯕ, ꯍꯥꯏꯕꯗꯤ ꯃꯍꯥꯛꯅ ꯑꯦꯛꯁꯔꯦꯒꯤ ꯔꯤꯖꯜꯇꯣ ꯁꯣꯝꯗ ꯗꯥꯛꯇꯔꯅ ꯌꯦꯡꯕꯗ ꯎꯕ ꯐꯪꯗ꯭ꯔꯒꯗꯤ ꯀꯃꯥꯏꯅ ꯇꯧꯅ ꯂꯥꯌꯦꯡꯒꯅꯤ? ꯄꯥꯝꯃꯤꯕ ꯔꯤꯖꯜꯇꯣ ꯐꯪꯕ ꯉꯝꯅꯕꯒꯤꯗꯃꯛꯇ ꯂꯥꯌꯦꯡ ꯄꯊꯥꯞꯁꯦ ꯆꯨꯝꯅ ꯆꯠꯊꯅꯕ ꯍꯥꯏꯇꯥꯔꯦ꯫ ꯑꯗꯨꯃꯥꯏꯅ ꯇꯧꯅ ꯑꯩꯈꯣꯏꯒꯤ ꯁꯥꯔꯗꯁꯨ ꯑꯩꯈꯣꯏ ꯋꯥꯈꯜꯂꯣꯟ ꯊꯝꯖꯔꯤ, ꯃꯗꯨꯗꯤ ꯑꯩꯈꯣꯏ ꯃꯐꯝ ꯃꯐꯝꯁꯤꯗ ꯃꯥꯒꯤ ꯑꯣꯏꯕ ꯇꯦꯁꯀꯤ ꯃꯦꯆꯤꯟꯁꯤꯡꯗꯣ ꯃꯇꯝꯒ ꯆꯨꯅꯕ ꯊꯝꯕꯤꯔ ꯃꯇꯨꯡꯗ, ꯃꯐꯝ ꯃꯐꯝꯗꯨꯒꯤ ꯗꯣꯛꯇꯔꯅ ꯐꯖꯅ ꯂꯥꯌꯦꯡꯉꯒ ꯑꯩꯈꯣꯏꯒꯤ ꯈꯨꯟꯅꯥꯏ ꯑꯁꯤꯕꯨ ꯃꯇꯤꯡ ꯂꯩꯕ, ꯃꯄꯥꯡꯒꯜ ꯀꯟꯕ ꯑꯣꯏꯍꯟꯕꯗ ꯑꯩꯈꯣꯏ ꯉꯁꯤꯒꯤ ꯃꯦꯗꯤꯀꯦꯜꯒꯤ ꯁꯦꯛꯇꯔꯗ ꯂꯩꯔꯤꯕꯁꯤꯡꯁꯤꯅ ꯃꯗꯨ ꯀꯟꯅ ꯄꯥꯏꯈꯠꯄꯤꯔꯒꯗꯤ ꯁꯨꯡꯁꯣꯏ ꯁꯣꯏꯗꯅ ꯃꯥꯏ ꯄꯥꯛꯀꯅꯤ ꯍꯥꯏꯕꯁꯤ꯫ ꯑꯩꯅ ꯍꯦꯟꯅ ꯇꯥꯃꯣꯗ ꯈꯪꯖꯅꯤꯡꯉꯤꯁꯦ, ꯉꯁꯤ ꯄ꯭ꯔꯥꯏꯚꯦꯠ ꯍꯣꯁꯄꯤꯇꯥꯜꯁꯤꯡꯁꯤꯒꯤ ꯁꯔꯚꯤꯁꯁꯤꯅ ꯍꯦꯜꯂꯦꯅꯗꯤ ꯑꯗꯨꯝ ꯂꯧꯗꯣꯏꯔ? ꯃꯌꯥꯝꯁꯤꯅ ꯄ꯭ꯔꯥꯏꯚꯦꯠꯇ ꯑꯗꯨꯝ ꯃꯦꯛꯁꯤꯃꯝ ꯆꯠꯄꯁꯨ ꯂꯩꯔꯤ, ꯍꯦꯟꯅ ꯃꯈꯣꯏꯗ ꯄ꯭ꯔꯥꯏꯚꯦꯠ ꯍꯣꯁꯄꯤꯇꯥꯜꯗ ꯌꯦꯡꯉꯒ ꯃꯈꯣꯏꯒꯤ ꯑꯅꯥꯕꯁꯦ ꯊꯨꯅ ꯀꯩꯅꯣ ꯇꯧꯒꯅꯤ, ꯐꯖꯅ ꯌꯦꯡꯕꯤꯔꯛꯀꯅꯤ ꯍꯥꯏꯕꯒꯤ ꯃꯥꯏꯟꯁꯦꯠ ꯂꯩꯔꯤꯁꯦ꯫ ꯃꯁꯤ ꯍꯧꯖꯤꯛ ꯍꯧꯖꯤꯛ ꯂꯩꯔꯤꯕꯁꯤꯗꯩꯁꯤꯗꯗꯤ ꯍꯦꯜꯂꯤ ꯍꯥꯏꯕ ꯇꯥꯏ꯫ ꯀꯔꯤꯒꯤꯅꯣ ꯍꯥꯏꯕ ꯃꯇꯝꯗ, ꯉꯁꯤꯒꯤ ꯑꯗꯨꯅꯅꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯅ ꯈꯣꯡ ꯊꯥꯡꯖꯤꯜꯂꯛꯏꯕꯁꯦ꯫ ꯄ꯭ꯔꯥꯏꯚꯦꯠ ꯍꯣꯁꯄꯤꯇꯥꯜꯁꯤꯗꯩꯁꯤꯗ ꯇꯁꯦꯡꯅ ꯃꯥꯒꯤ ꯆꯥꯔꯖꯦꯁꯇꯨꯒꯤ ꯋꯥꯐꯝꯗꯨ ꯅꯠꯇꯕꯤꯗ, ꯃꯈꯣꯏꯒꯤ ꯗꯣꯛꯇꯔꯁꯤꯡ, ꯅꯔꯁꯁꯤꯡ, ꯃꯥꯒꯤ ꯏꯟꯇꯔꯦꯁꯇꯤꯡ ꯂꯩꯅ ꯍꯥꯏꯔꯤꯕ ꯃꯍꯥꯛꯀꯤ ꯍꯣꯁꯄꯤꯇꯥꯜ ꯃꯅꯨꯡꯗꯣ ꯅꯤꯠ ꯑꯦꯟ ꯀ꯭ꯂꯤꯟ, ꯃꯗꯨꯒꯤ ꯃꯊꯛꯇ ꯗꯣꯛꯇꯔꯁꯤꯡꯅ ꯃꯍꯥꯛꯀꯤ ꯄꯦꯁꯦꯟꯗꯨꯕꯨ ꯄꯩꯁꯥꯅ ꯌꯦꯡꯉꯕꯅꯤꯅ ꯃꯥꯅ ꯋꯥꯈꯜ ꯅꯨꯡꯉꯥꯏꯅ ꯑꯅꯥꯕꯗꯨ ꯋꯥꯔꯤ ꯁꯥꯟꯅꯔꯒ ꯐꯝꯃꯒ ꯂꯥꯌꯦꯡꯕꯒꯤ ꯄꯊꯥꯞ ꯑꯁꯦ ꯆꯠꯊꯩꯕ꯫ ꯒꯚꯔꯟꯃꯦꯟ ꯍꯣꯁꯄꯤꯇꯥꯜꯗ ꯂꯥꯛꯄꯗꯗꯤ ꯆꯦ ꯁꯠ ꯏꯔꯝꯃꯅꯤ, ꯁꯥꯇ꯭ꯔ ꯈꯔ ꯄꯣꯔꯛꯑꯅꯤ, ꯆꯠꯈ꯭ꯔꯅꯤ꯫ ꯑꯅꯤꯁꯤꯒꯤ ꯗꯤꯐ꯭ꯔꯦꯟꯁꯅꯤ꯫ ꯑꯗꯨꯅ ꯑꯩꯈꯣꯏꯒꯤ ꯅꯟ ꯄ꯭ꯔꯥꯛꯇꯤꯁꯤꯡ ꯑꯦꯂꯥꯎꯋꯦꯟꯁ, ꯍꯥꯏꯕꯗꯤ ꯒꯚꯔꯟꯃꯦꯟꯒꯤ ꯍꯣꯁꯄꯤꯇꯥꯜꯗ ꯊꯕꯛ ꯇꯧꯔꯤꯕ ꯗꯣꯛꯇꯔꯁꯤꯡꯅ ꯄ꯭ꯔꯥꯏꯚꯦꯠ ꯍꯣꯁꯄꯤꯇꯥꯜꯗ ꯇꯧꯕꯤꯒꯅꯨ ꯍꯥꯏꯁꯦ꯫ ꯍꯥꯏꯕꯗꯤ ꯃꯍꯥꯛꯀꯤ ꯍꯣꯁꯄꯤꯇꯥꯜꯗꯨ ꯐꯒꯠꯅꯅꯕꯒꯤꯗꯃꯛꯇ ꯋꯥꯈꯜ ꯂꯧꯁꯤꯡ ꯄꯨꯊꯣꯛꯇꯨꯅ ꯈꯨꯠꯁꯨ ꯈꯨꯠꯂꯥꯏ ꯑꯐꯕ ꯃꯇꯝꯒ ꯆꯨꯅꯕ ꯋꯥꯈꯜ ꯃꯌꯥꯝ ꯇꯥꯟꯅꯔꯒ ꯑꯅꯥꯕꯗꯣ ꯀꯔꯝ ꯇꯧꯅ ꯐꯒꯅꯤ ꯍꯥꯏꯅ ꯇꯥꯟꯅꯗꯅ ꯅꯔꯁꯀ ꯅꯠꯇ꯭ꯔꯒ ꯁ꯭ꯇꯥꯐꯁꯤꯡꯗꯨꯒ ꯃꯔꯤ ꯂꯩꯅꯕꯁꯤꯡꯗꯨꯒ ꯐꯝꯃꯤꯟꯅꯔꯒ ꯂꯥꯌꯦꯡꯉꯒꯗꯤ ꯍꯥꯏꯔꯤꯕ ꯋꯥꯈꯜꯂꯣꯟ ꯑꯗꯣ ꯑꯩꯈꯣꯏ ꯉꯁꯤ ꯊꯣꯛꯑꯣꯏꯗꯕꯅꯤ꯫ ꯑꯗꯨꯕꯨ ꯍꯧꯖꯤꯛ ꯍꯧꯖꯤꯛꯇꯤ ꯄ꯭ꯔꯥꯏꯚꯦꯠ ꯍꯣꯁꯄꯤꯇꯥꯜꯅ ꯒꯚꯔꯟꯃꯦꯟ ꯍꯣꯁꯄꯤꯇꯥꯜꯗꯒꯤꯗꯤ ꯍꯦꯟꯅ ꯃꯤꯌꯥꯝꯅ ꯄꯥꯝꯅꯕ ꯑꯣꯏ꯫ ꯑꯗꯨꯕꯨ ꯃꯇꯝꯁꯤꯒꯤ ꯑꯩꯈꯣꯏꯒꯤ ꯏꯔꯝꯗꯝ ꯑꯁꯤ ꯂꯥꯏꯔꯕꯅ ꯅꯝꯕ ꯑꯗꯨꯒꯨꯝꯂꯕ ꯏꯔꯝꯗꯝ ꯑꯣꯏꯕꯅ ꯑꯩꯈꯣꯏꯒꯤ ꯄ꯭ꯔꯖꯥꯁꯤꯡꯒꯤ ꯌꯦꯡꯉꯒ ꯒꯚꯔꯟꯃꯦꯟꯒꯤ ꯍꯣꯁꯄꯤꯇꯥꯜꯁꯤꯡꯁꯦ ꯃꯄꯨꯡ ꯐꯥꯕ ꯃꯇꯤꯡ ꯂꯩꯕ ꯑꯃꯗꯤ ꯍꯧꯖꯤꯛ ꯍꯧꯖꯤꯛ ꯏꯟꯗꯤꯌꯥꯒꯤ ꯃꯐꯝ ꯈꯔꯗ ꯑꯩꯈꯣꯏ ꯆꯥꯟꯗꯤꯒꯔꯗ ꯆꯠꯆꯔꯦ, ꯗꯦꯜꯂꯤꯗ ꯆꯠꯆꯔꯦ, ꯇꯧꯔꯤꯕ ꯒꯚꯔꯟꯃꯦꯟꯒꯤ ꯍꯣꯁꯄꯤꯇꯥꯜꯁꯤꯡꯗ ꯄꯤꯔꯤꯕꯁꯦ ꯁꯤꯗꯩꯁꯤꯗ ꯂꯣꯗ ꯂꯣꯏꯅꯃꯛ ꯄꯜꯂꯦ, ꯑꯣꯔꯗꯔ ꯂꯣꯏꯅꯃꯛ ꯂꯩꯔꯦ ꯑꯩꯈꯣꯏꯗ꯫ ꯍꯥꯏꯔꯤꯕꯁꯤꯡꯁꯦ ꯃꯁꯤ ꯃꯈꯣꯏꯒꯤꯁꯨ ꯆꯞ ꯆꯥꯅ ꯄꯥꯏꯈꯠꯂꯤ꯫ ꯑꯩꯈꯣꯏ ꯃꯅꯤꯄꯨꯔꯗꯁꯨ ꯃꯗꯨ ꯄꯥꯏꯈꯠꯄ ꯃꯊꯧ ꯇꯥꯏ ꯍꯥꯏꯕꯗꯨꯅꯤ꯫ ꯃꯔꯝ ꯑꯗꯨꯅ ꯃꯈꯥ ꯇꯥꯕꯗ ꯑꯩꯈꯣꯏꯒꯤ ꯃꯁꯤꯒꯤ ꯃꯔꯤ ꯂꯩꯅꯕ ꯃꯦꯗꯤꯀꯦꯜꯒꯤ ꯁꯦꯛꯇꯔꯗ ꯂꯩꯔꯤꯕ ꯑꯩꯈꯣꯏꯒꯤ ꯗꯥꯏꯔꯦꯛꯇꯔ ꯑꯃꯗꯤ ꯗꯣꯛꯇꯔꯁꯤꯡ ꯑꯃꯗꯤ ꯀꯣꯂꯦꯖꯁꯤꯡꯅ ꯑꯩꯈꯣꯏꯒꯤ ꯗꯣꯛꯇꯔꯒꯤ ꯑꯣꯏꯕ ꯏꯊꯤꯛꯁꯇꯣ ꯉꯥꯛꯅ ꯊꯕꯛ ꯇꯧꯕꯤꯔꯒ ꯑꯩꯈꯣꯏ ꯂꯝꯗꯝ ꯑꯁꯤꯕꯨ ꯃꯄꯥꯡꯒꯜ ꯀꯟꯕ ꯂꯝꯗꯝ ꯑꯃ ꯑꯣꯏꯍꯟꯁꯤ ꯍꯥꯏꯕꯗꯨ, ꯃꯗꯨꯒꯤ ꯋꯥꯈꯜꯂꯣꯟꯗ ꯏꯞꯁꯥꯅ ꯍꯥꯏꯔꯤꯕ ꯈꯣꯡ ꯑꯁꯤ ꯊꯥꯡꯖꯕꯅꯤ ꯍꯥꯏꯕꯗꯨ ꯊꯝꯖꯒꯦ꯫ ꯑꯩꯈꯣꯏꯒꯤ ꯁꯔꯀꯥꯔꯒꯤ ꯃꯥꯏꯀꯩꯗꯒꯤꯁꯨ ꯊꯝꯕꯤꯐꯝ ꯊꯣꯛꯄ, ꯄꯤꯐꯝ ꯊꯣꯛꯄ ꯐꯦꯁꯤꯂꯤꯇꯤꯁ ꯐꯖꯅ ꯄꯤꯕꯤꯕ, ꯗꯣꯛꯇꯔꯁꯤꯡꯅꯁꯨ ꯄꯨꯛꯆꯦꯜ ꯁꯦꯡꯅ, ꯃꯁꯤ ꯑꯩꯈꯣꯏꯒꯤ ꯁꯤꯟꯐꯝꯗ ꯐꯖꯅ ꯀꯠꯊꯣꯛꯄꯒ ꯂꯣꯏꯅꯅ ꯇꯧꯕꯤꯕ, ꯁꯤꯁꯇꯦꯝ ꯑꯃ ꯐꯖꯅ ꯊꯝꯕꯤꯕ, ꯃꯁꯤꯒꯤ ꯇꯉꯥꯏꯐꯗꯕꯁꯤ ꯒꯚꯔꯟꯃꯦꯟꯠ ꯍꯣꯁꯄꯤꯇꯥꯜꯗ ꯍꯧꯖꯤꯛꯁꯨ ꯑꯗꯨꯝ ꯂꯩꯔꯤ ꯍꯥꯏꯕꯅꯤ꯫ ꯃꯁꯤ ꯀꯩꯒꯨꯝꯕ ꯃꯁꯤꯒꯤ ꯆꯦꯟꯖꯁꯤ ꯄꯨꯔꯛꯄ ꯉꯝ ꯇꯥꯔꯒꯗꯤ, ꯑꯩꯈꯣꯏꯅ ꯄꯤꯄꯜꯁꯤꯡꯗ ꯂꯩꯔꯤꯕ ꯃꯥꯏꯟꯁꯦꯠꯁꯦ ꯑꯗꯨꯝ ꯍꯣꯡꯉꯛꯀꯅꯤ, ꯊꯥꯖꯕ ꯍꯦꯜꯂꯛꯀꯅꯤ, ꯂꯥꯌꯦꯡꯕ ꯍꯦꯟꯅ ꯂꯥꯛꯀꯅꯤ, ꯍꯧꯖꯤꯛ ꯂꯩꯔꯤꯕ ꯐꯤꯕꯝꯁꯤꯗꯤ ꯍꯦꯟꯅ ꯑꯐꯕ ꯑꯣꯏꯔꯛꯀꯅꯤ ꯍꯥꯏꯕꯅꯤ꯫ ꯑꯩ ꯀꯩꯅꯣꯗ, ꯑꯣꯖꯥ ꯁꯝꯖꯥꯏꯗ ꯑꯃꯨꯛ ꯂꯥꯛꯆꯒꯦ꯫ ꯑꯣꯖꯥ, ꯍꯧꯖꯤꯛꯀꯤ ꯑꯦꯛꯁꯟ ꯂꯧꯈꯠꯄꯒꯤ ꯃꯇꯥꯡꯁꯤꯗ ꯑꯩꯈꯣꯏꯒꯤ ꯔꯦꯖꯤꯁꯇꯥꯔ, ꯃꯈꯣꯏꯒꯤ ꯔꯦꯖꯤꯁꯇ꯭ꯔꯦꯁꯟ ꯀꯛꯄ ꯌꯥꯎꯔꯤ, ꯂꯣꯏꯅ ꯇꯣꯉꯥꯟ ꯇꯣꯉꯥꯟꯕ ꯑꯩꯈꯣꯏꯒꯤ ꯗꯣꯛꯇꯔꯁꯤꯡꯗꯁꯨ ꯃꯈꯣꯏꯒꯤ ꯁꯔꯚꯤꯁꯇ ꯑꯀꯥꯏꯕ ꯂꯥꯛꯀꯗꯕ ꯃꯌꯥꯝꯁꯨ ꯂꯩꯔꯤ꯫ ꯃꯁꯤꯗ ꯗꯣꯛꯇꯔ ꯍꯥꯏꯕꯁꯤ ꯏꯆꯝ ꯆꯝꯕ ꯃꯤ ꯑꯃꯗꯤ ꯅꯠꯇ꯭ꯔꯦꯅ ꯑꯩꯈꯣꯏꯅ ꯂꯧꯖꯩ ꯍꯥꯏꯕ ꯇꯥꯔꯦ꯫ ꯃꯁꯤ ꯌꯥꯝꯅ ꯏꯀꯥꯏ ꯈꯨꯝꯅꯕ ꯁꯤꯟꯐꯝ ꯑꯃꯅꯤ꯫ ꯑꯗꯨꯒꯤ ꯃꯊꯛꯇ ꯑꯉꯝ ꯑꯊꯧ ꯁꯪꯒ ꯄꯪꯒ ꯍꯥꯏꯕ ꯃꯌꯥꯝ ꯑꯃ ꯂꯩꯔꯤ ꯂꯝꯗꯝꯁꯤꯗꯗꯤ꯫ ꯃꯁꯤꯒꯤ ꯀꯩꯅꯣꯁꯤꯗꯤ ꯑꯗꯨꯝ ꯑꯩꯅ ꯉꯁꯤ ꯍꯥꯏꯗ꯭ꯔꯁꯨ ꯂꯣꯏ ꯈꯪꯉꯕ ꯉꯥꯛꯇꯅꯤ꯫ ꯃꯁꯤꯗ ꯍꯥꯏꯔꯤꯕ ꯑꯩꯈꯣꯏꯒꯤ ꯂꯧꯈꯠꯂꯤꯕ ꯁ꯭ꯇꯦꯞꯁꯤ ꯃꯁꯤꯗ ꯄꯣꯂꯤꯇꯤꯀꯦꯜꯒꯤ ꯑꯣꯏꯕ, ꯔꯥꯖꯅꯤꯇꯤꯒꯤ ꯑꯣꯏꯕ ꯈꯨꯠ ꯌꯥꯎꯁꯜꯂꯛꯀꯅꯤꯅ ꯑꯗꯨꯝ ꯈꯟꯕꯤꯕ꯭ꯔꯥ? ꯃꯁꯤꯗꯤ ꯀꯩꯅꯣꯒꯤ ꯑꯩꯈꯣꯏꯒꯤ ꯖꯦꯟꯇꯜꯅ ꯍꯥꯏꯔꯤꯁꯤꯗꯤ ꯑꯩꯈꯣꯏꯒꯤ ꯑꯆꯨꯝꯕ ꯋꯥꯅꯤ ꯀꯩꯗꯧꯅꯤ꯫ ꯅꯨꯃꯤꯠꯁꯤ ꯉꯥꯟꯅ ꯊꯣꯛꯏ, ꯃꯝꯃꯤ ꯍꯥꯏꯕ ꯃꯤꯗꯤ ꯑꯩꯈꯣꯏꯒꯤ ꯐꯦꯚꯔꯤꯖꯝ, ꯅꯦꯄꯣꯇꯤꯖꯝ ꯃꯌꯥꯝ ꯑꯃ, ꯀꯔꯞꯁꯟꯗ ꯊꯣꯡ ꯁꯥ ꯆꯠꯂꯤꯅꯤ꯫ ꯄꯨꯂꯤꯁ ꯀꯟꯁꯇꯦꯕꯜ ꯑꯃ ꯂꯧꯕꯗ ꯂꯨꯄꯥ ꯂꯥꯈ 30 ꯂꯧꯏ, 18 ꯂꯧꯏ꯫ ꯑꯗꯩ ꯁꯤ ꯂꯣꯏꯅꯃꯛ ꯉꯥꯛꯇ ꯂꯥꯏꯔꯕꯁꯤ ꯑꯩꯈꯣꯏꯒꯤ ꯁꯤ ꯂꯨꯝꯕꯥꯏꯗ ꯍꯥꯞꯄꯒ ꯌꯣꯟꯕꯒꯤ ꯐꯤꯕꯝꯗ ꯂꯣꯏ ꯂꯩꯅꯕ ꯉꯥꯛꯇꯅꯤ꯫ ꯌꯥꯝ ꯁꯦꯡꯕ ꯀꯔꯞꯁꯟ, ꯑꯩꯈꯣꯏꯒꯤ ꯁꯤꯒꯤ ꯁꯦꯜꯒ ꯍꯥꯡꯗꯣꯛꯇꯅ ꯑꯩꯈꯣꯏꯒꯤ ꯁꯤ ꯇꯧꯗꯅ ꯂꯩꯔꯤꯕ ꯑꯣꯏꯕ ꯂꯩꯕꯥꯛ ꯑꯃ ꯑꯣꯏꯇꯥꯔꯒꯗꯤ ꯌꯥꯝ ꯐꯩ꯫ ꯁꯤꯟꯁꯤꯌꯔꯤꯇꯤ ꯍꯥꯏꯕꯁꯤ ꯀꯣꯛꯇꯤ ꯍꯧꯒꯗꯕꯅꯤ꯫ ꯏꯔꯨꯖꯕ ꯍꯥꯏꯁꯤ ꯀꯣꯛꯇꯤ ꯍꯧꯋꯤꯗꯅ꯫ ꯑꯗꯨꯅ ꯆꯤꯐ ꯃꯤꯅꯤꯁꯇꯔꯒꯤ, ꯄ꯭ꯔꯥꯏꯝ ꯃꯤꯅꯤꯁꯇꯔꯒꯤ ꯁꯦꯡꯅ ꯀꯔꯞꯁꯟꯁꯤ ꯂꯦꯁ ꯑꯣꯏꯔꯕ, ꯀꯩ ꯌꯥꯎꯗ꯭ꯔꯕ, ꯑꯗꯒꯤꯗꯤ ꯃꯊꯪ ꯃꯊꯪ ꯂꯥꯛꯑꯦ꯫ ꯑꯗꯩ ꯗꯥꯏꯔꯦꯛꯇꯔ, ꯍꯦꯗ ꯑꯣꯐ ꯗꯤꯄꯥꯔꯠꯃꯦꯟ ꯀꯩꯀꯩ ꯁꯤ ꯂꯣꯏ ꯀꯃꯤꯁꯅꯔ ꯂꯣꯏ ꯂꯥꯛꯑꯦ꯫ ꯑꯗꯨꯒ ꯑꯗꯨꯝ ꯑꯩꯈꯣꯏꯒꯤ ꯁ꯭ꯋꯤꯄꯔ ꯐꯥꯎꯕ ꯑꯗꯨꯐꯥꯎꯗ ꯂꯥꯛꯇꯣꯔꯤꯅꯦꯕ꯫ ꯍꯧꯖꯤꯛꯇꯤ ꯑꯩꯈꯣꯏ ꯒꯚꯔꯟꯃꯦꯟꯠꯀꯤ ꯊꯕꯛ ꯑꯃ ꯇꯧꯕ ꯃꯇꯝꯗ ꯑꯩꯈꯣꯏꯒꯤ ꯀꯩꯅꯣꯗ ꯑꯩꯈꯣꯏꯅ ꯊꯣꯡ ꯁꯥꯔ ꯌꯥꯔꯣꯏ꯫ ꯑꯗꯒꯤ ꯀꯔꯤꯒꯨꯝꯕ ꯑꯃ ꯑꯩꯈꯣꯏꯅ ꯍꯦꯛ ꯏꯖꯔꯤꯗꯨ ꯂꯝꯕꯤꯗꯨ ꯁꯥꯏꯠ ꯂꯥꯏꯟꯗ ꯊꯧꯔ ꯇ꯭ꯔꯥꯐꯤꯛ ꯄꯨꯂꯤꯁ ꯐꯥꯔꯁꯨ ꯅꯪ ꯍꯌꯦꯡ ꯇꯥꯒꯦꯔꯣ? ꯑꯩꯁꯤ ꯀꯅꯥꯅ ꯈꯪꯕ꯭ꯔꯣ? ꯍꯥ, ꯑꯩꯁꯦ ꯑꯗꯨꯒꯤ ꯃꯤꯅꯤꯅꯦ ꯍꯦ꯫ ꯅꯪ ꯑꯗꯨ ꯈꯪꯉꯒ ꯇꯧꯅꯦ꯫ ꯁꯨꯃꯥꯏꯅ ꯑꯩꯈꯣꯏꯒꯤ ꯁꯤꯃ ꯂꯩꯌꯦꯕ ꯑꯩꯗꯣ꯫ ꯇ꯭ꯔꯥꯐꯤꯛꯀꯤ ꯔꯨꯜ ꯑꯦꯟ ꯔꯤꯒꯨꯂꯦꯁꯟ ꯉꯥꯛ ꯆꯠꯇꯕ ꯑꯩꯈꯣꯏꯒꯤ ꯁꯤ ꯂꯥꯏ ꯁꯤꯁꯇꯦꯝꯕꯨ ꯈꯪꯗꯕꯗ ꯑꯩ ꯑꯆꯧꯕ ꯏꯃꯨꯡ ꯊꯣꯛꯂꯛꯄꯅꯤ ꯍꯥꯏꯌꯦꯕ꯫ ꯑꯗꯨꯅ ꯃꯟꯇ꯭ꯔꯤꯒꯤ ꯒꯥꯔꯤꯒꯤ ꯆꯀꯥꯗ ꯇꯩꯔꯤꯕ ꯂꯩꯈꯣꯝꯗꯨꯅ ꯂꯩꯕꯥꯛꯁꯤꯒꯤ ꯂꯝꯕꯤ ꯊꯣꯡ ꯀꯌꯥꯝ ꯆꯥꯎꯈꯠꯂꯤ ꯍꯥꯏꯕꯁꯤ ꯈꯪꯉꯦꯕ꯫ ꯁꯨꯃꯥꯏꯅ ꯇꯧꯗꯅ ꯑꯩꯈꯣꯏꯒꯤ ꯖꯦꯟꯇꯜ ꯑꯩꯈꯣꯏꯒꯤ ꯁꯤꯗꯤ ꯁꯥꯊꯤꯈ꯭ꯔꯕ ꯑꯃꯅꯤꯅꯦ ꯑꯩꯈꯣꯏꯅ ꯑꯣꯏꯔꯤꯕ꯫ ꯍꯟꯗꯛ ꯁꯤꯒꯤ ꯌꯦꯡꯉꯨ, ꯒꯚꯔꯟꯃꯦꯟꯠꯁꯤ ꯆꯍꯤ 3 ꯐꯥꯔꯛꯑꯦ꯫ ꯆꯍꯤ 3 ꯐꯥꯕꯒꯤ ꯆꯍꯤ 3ꯁꯤꯒꯤ ꯄꯤꯔꯤꯌꯗꯁꯤꯗ ꯊꯣꯛꯏꯕ ꯃꯌꯥꯝꯁꯤꯗꯤ ꯃꯟꯇ꯭ꯔꯤ ꯂꯧꯊꯣꯛꯄꯒꯤ, ꯁꯤꯟꯕꯒꯤ, ꯑꯗꯨ ꯑꯩꯅ ꯆꯤꯐ ꯃꯤꯅꯤꯁꯇꯔ ꯑꯣꯏꯒꯅꯤ, ꯗꯤꯜꯂꯤꯗ ꯀꯦꯝꯞ ꯇꯧꯒꯅꯤ, ꯑꯗꯨ ꯇꯧꯒꯅꯤ ꯍꯥꯏꯕꯁꯤ ꯑꯩꯈꯣꯏꯒꯤ ꯐ꯭ꯌꯨꯆꯔ ꯖꯦꯅꯦꯔꯦꯁꯟ ꯑꯣꯏꯕ ꯑꯉꯥꯡ ꯃꯌꯥꯝꯁꯤꯗꯒꯤ ꯑꯦꯀꯥꯗꯃꯤꯛ ꯀꯦꯔꯤꯌꯔ ꯊꯨꯒꯥꯏꯗꯅ ꯂꯥꯏꯔꯤꯛ ꯇꯝꯕ ꯉꯝꯗꯅ ꯂꯩꯔꯤꯕ ꯂꯣꯏ ꯇꯥꯔꯦꯕ꯫ ꯀꯅꯥꯒꯤ ꯋꯥꯔꯤꯅꯣ? ꯂꯨꯆꯤꯡꯕꯁꯤꯡꯒꯤ ꯋꯥꯔꯤꯅꯦꯕ꯫ ꯃꯍꯥꯇꯃꯥ ꯒꯥꯟꯙꯤ ꯋꯥꯔꯤ ꯇꯥꯔꯗꯤ ꯐꯖꯩ꯫ ꯃꯤꯌꯥꯝꯕꯨ ꯂꯨꯆꯤꯡꯕꯤꯔꯤꯕ ꯁ꯭ꯋꯥꯃꯤ ꯕꯤꯕꯦꯀꯥꯅꯟꯗꯒꯤ ꯋꯥꯔꯤ ꯇꯥꯔꯗꯤ ꯐꯖꯩ꯫ ꯑꯗꯒꯤ ꯑꯩꯈꯣꯏꯒꯤ ꯏꯔꯥꯕꯣꯠꯀꯤ ꯋꯥꯔꯤ ꯇꯥꯕꯗꯗꯤ ꯐꯖꯩ꯫ ꯅꯨꯡꯁꯤꯕ ꯐꯖꯩ꯫ ꯑꯩꯈꯣꯏꯒꯤ ꯂꯨꯆꯤꯡꯕꯁꯤꯡꯒꯤ ꯋꯥꯔꯤ ꯁꯥꯕ, ꯑꯩꯈꯣꯏ ꯃꯥꯡꯗ ꯀꯦꯝꯞ ꯇꯧꯅꯔꯤꯕ, ꯉꯥꯡꯅꯔꯤꯕ, ꯇꯧꯅꯔꯤꯕ ꯃꯑꯣꯡ ꯑꯃ꯫ ꯑꯗꯒꯤ ꯀꯩꯅꯣꯗꯒꯤ ꯑꯁ ꯂꯨꯆꯤꯡꯕꯒꯤ ꯑꯗꯨꯅꯤ ꯑꯗꯥꯅꯤ, ꯀꯩꯅꯣꯗꯒꯤ ꯃꯌꯥꯝ ꯐꯥꯔꯦ, ꯀꯩꯅꯣꯗ ꯅꯝꯕꯣꯟꯗ ꯐꯥꯔꯦ ꯀꯥꯏ, ꯑꯗꯨ ꯇꯧꯔꯦ ꯀꯥꯏ꯫ ꯁꯤ ꯁꯨꯝꯕ ꯉꯥꯛꯇꯅꯦꯕ꯫ ꯑꯗꯨꯅ ꯉꯁꯥꯏꯒꯤ ꯗꯥꯏꯔꯦꯛꯇꯔꯅ ꯍꯥꯏꯕꯤꯔꯤꯕ, ꯑꯩꯈꯣꯏ ꯔꯦꯁꯄꯦꯛ ꯗꯥꯏꯔꯦꯛꯇꯔꯅ ꯑꯩꯈꯣꯏꯒꯤ ꯁꯤ ꯊꯨꯒꯥꯏꯕ ꯆꯠꯄ, ꯄ꯭ꯔꯥꯏꯚꯦꯠ ꯄ꯭ꯔꯥꯛꯇꯤꯁ ꯇꯧꯕ ꯃꯌꯥꯝ ꯄꯨꯝꯅꯃꯛꯇꯣ ꯃꯁꯤ ꯑꯥꯏꯟꯒꯤ ꯃꯇꯨꯡ ꯏꯟꯅ ꯆꯩꯔꯥꯛ ꯄꯤꯒꯅꯤ, ꯂꯥꯏꯁꯦꯟꯁ ꯀꯛꯀꯅꯤ, SIR ꯇꯧꯒꯅꯤ, ꯑꯗꯨ ꯇꯧꯒꯅꯤ ꯍꯥꯏꯔꯤꯕ ꯃꯌꯥꯝꯁꯦ, ꯃꯁꯤꯗ ꯑꯩꯈꯣꯏ ꯐꯦꯚꯔꯤꯇꯤꯖꯝ, ꯅꯦꯄꯣꯇꯤꯖꯝ, ꯑꯩꯒꯤ ꯃꯤꯅꯤ, ꯑꯗꯨ ꯃꯤꯅꯤ, ꯀꯩꯝ ꯌꯦꯡꯕꯤꯒꯅꯣ꯫ ꯌꯦꯡꯕꯤꯒꯅꯣ꯫ ꯑꯗꯨꯗ ꯑꯩꯈꯣꯏꯒꯤ ꯑꯐꯕ ꯑꯃ ꯑꯣꯏꯒꯅꯦꯕ꯫ ꯍꯧꯖꯤꯛꯁꯦ ꯑꯩꯒꯤ ꯏꯁꯥꯅ ꯐꯠꯇꯕ ꯇꯧꯔꯁꯨ ꯏꯆꯥꯅꯤ, ꯑꯩ ꯑꯗꯨꯒ ꯑꯩ ꯑꯣꯏꯔꯦ ꯀꯟꯈꯠꯄꯒꯤ ꯊꯕꯛ ꯑꯃ, ꯍꯩꯅꯕꯤ ꯑꯃ ꯂꯩꯌꯦꯕ꯫ ꯑꯩꯈꯣꯏ ꯃꯅꯤꯄꯨꯔ ꯍꯩꯅꯕꯤ ꯑꯃ ꯂꯩꯌꯦꯕ꯫ ꯑꯩꯈꯣꯏꯒꯤ ꯈꯨꯀꯟꯕꯅ ꯄꯥꯡꯒꯟꯕ ꯑꯗꯨꯒꯤ ꯂꯩꯕ ꯑꯃ ꯂꯩꯔꯤꯕ꯫ ꯃꯅꯤꯄꯨꯔꯗꯤ first class citizen, second class, third class ꯂꯩꯔꯤꯅꯤ꯫ ꯍꯧꯖꯤꯛ ꯑꯩꯈꯣꯏ ꯊꯥꯔꯠ ꯀ꯭ꯂꯥꯁꯁꯦ ꯑꯩꯈꯣꯏ ꯁꯤꯗ ꯂꯩꯔꯤꯅꯦꯕ꯫ ꯑꯗꯨꯅ ꯑꯩ ꯉꯁꯤ ꯌꯥꯝ ꯅꯨꯡꯉꯥꯏ꯫ ꯑꯗꯨꯒ ꯑꯃꯨꯛꯇꯪ ꯑꯩ ꯃꯇꯝꯁꯨ ꯂꯣꯏꯁꯤꯜꯂꯕꯅꯤꯅ, ꯒꯚꯔꯟꯃꯦꯟ ꯍꯣꯁꯄꯤꯇꯥꯜ ꯄꯨꯝꯅꯃꯛꯁꯦ ꯐꯖꯅ ꯔꯟ ꯇꯧꯕꯤꯔꯕ ꯍꯥꯏꯕꯗꯣ, ꯏꯀ꯭ꯋꯤꯞꯃꯦꯟ ꯐꯖꯅ ꯂꯩꯕꯤꯔꯕ, ꯁꯤꯟꯁꯤꯌꯔꯤꯇꯤ ꯑꯣꯏꯅ ꯇꯧꯕꯤꯔꯕ, ꯄꯦꯔꯤꯐꯦꯔꯤ ꯃꯌꯥꯝ ꯂꯩꯔꯤꯕ ꯄꯨꯝꯅꯃꯛꯁꯤ ꯂꯩꯔꯒꯗꯤ ꯑꯩꯈꯣꯏꯒꯤ ꯂꯥꯌꯦꯡꯕ ꯅꯨꯡꯉꯥꯏꯒꯅꯤ꯫ ꯑꯗꯣ ꯄ꯭ꯔꯥꯏꯚꯦꯠ ꯍꯣꯁꯄꯤꯇꯥꯜꯁꯨ ꯂꯩꯇꯕ ꯌꯥꯔꯣꯏ꯫ ꯔꯤꯝꯁꯇꯒꯤ ꯔꯤꯐꯔ ꯀꯥꯏ ꯁꯤ ꯍꯣꯁꯄꯤꯇꯥꯜ ꯇꯧꯔꯤ, ꯈꯨꯠꯂꯥꯏ ꯐꯅ ꯂꯩꯕ ꯑꯇꯧꯕꯗꯒꯤ ꯂꯩꯌꯦꯀꯣ꯫ ꯑꯗꯨꯅ ꯌꯥꯝ ꯅꯨꯡꯉꯥꯏꯖꯩ꯫ ꯑꯗꯨꯅ ꯁꯤꯟꯐꯝꯗ ꯂꯩꯕꯤꯔꯤꯕ ꯈꯨꯗꯤꯡꯃꯛꯅ ꯐꯖꯅ ꯊꯕꯛ ꯇꯧꯕꯤꯕ, ꯑꯗꯨꯒ ꯔꯦꯁꯄꯦꯛ ꯗꯥꯏꯔꯦꯛꯇꯔꯅ ꯊꯨꯒꯥꯏꯔꯛꯄ ꯃꯌꯥꯝ ꯄꯨꯝꯅꯃꯛ ꯃꯌꯥꯝꯗꯣ ꯐꯖꯅ ꯑꯩꯈꯣꯏꯒꯤ ꯑꯥꯏꯟꯒꯤ ꯃꯇꯨꯡ ꯏꯟꯅ ꯊꯕꯛ ꯇꯧꯕꯤꯕ, ꯃꯌꯥꯝ ꯃꯇꯦꯡ ꯄꯥꯡꯕ, ꯁꯤ ꯑꯩ ꯊꯝꯖꯒꯦ꯫ ꯂꯣꯏꯁꯤꯜꯂꯛꯄꯗ ꯗꯣꯛꯇꯔꯗ ꯂꯥꯛꯆꯒꯦ꯫ ꯗꯣꯛꯇꯔ, ꯑꯩꯈꯣꯏꯒꯤ ꯍꯣꯁꯄꯤꯇꯥꯜ, ꯄ꯭ꯔꯥꯏꯚꯦꯠ ꯍꯣꯁꯄꯤꯇꯥꯜꯁꯤꯡ, ꯀ꯭ꯂꯤꯅꯤꯛꯁꯤꯡꯁꯤꯅ ꯃꯈꯣꯏꯅ ꯐꯪꯒꯗꯕ ꯆꯩꯔꯥꯛ ꯍꯥꯏꯕ ꯇꯥꯔꯦ, ꯑꯗꯨꯒ ꯗꯣꯛꯇꯔꯁꯤꯡꯅꯁꯨ ꯃꯈꯣꯏꯅ ꯐꯪꯒꯗꯕ ꯆꯩꯔꯥꯛꯁꯤꯡꯁꯦ ꯁꯝꯂꯞꯅ ꯖꯦꯅꯔꯦꯜ ꯑꯦꯋꯥꯔꯅꯦꯁ ꯑꯣꯏꯅ ꯈꯤꯇꯪ ꯊꯝꯕꯤꯌꯨ꯫ ꯑꯗꯨꯒ ꯀꯔꯤꯒꯨꯝꯕ ꯍꯥꯏꯔꯤꯕ ꯑꯦꯛꯁꯟꯁꯦ ꯑꯩꯈꯣꯏꯒꯤ ꯗꯥꯏꯔꯦꯛꯇꯣꯔꯦꯠꯀꯤ ꯁꯥꯏꯠꯇꯒꯤ, ꯃꯦꯗꯤꯀꯦꯜ ꯍꯦꯜꯊ ꯁꯔꯚꯤꯁꯦꯁꯀꯤ ꯁꯥꯏꯠꯇꯒꯤ ꯃꯁꯤ ꯂꯧꯈꯠꯀꯦꯅ ꯍꯣꯠꯅꯔꯛꯄ ꯃꯇꯝꯗ, ꯈꯨꯠ ꯆꯪꯉꯛꯄ ꯃꯇꯝꯗ, ꯇꯣꯉꯥꯟ ꯇꯣꯉꯥꯟꯕ ꯑꯉꯝ ꯑꯊꯧꯒꯤ ꯈꯨꯠ ꯆꯪꯉꯛꯄ ꯃꯇꯝꯗ, ꯀꯩꯅꯣꯒꯤ ꯃꯦꯗꯤꯀꯦꯜ ꯗꯥꯏꯔꯦꯛꯇꯣꯔꯦꯠꯀꯤ ꯍꯦꯜꯊ ꯁꯔꯚꯤꯁꯦꯁꯀꯤꯗꯤ ꯀꯔꯤ ꯁ꯭ꯇꯦꯟ ꯂꯧꯕꯤꯗꯧꯔꯤ, ꯀꯃꯥꯏꯅ ꯇꯧꯕꯤꯗꯧꯔꯤ? ꯃꯁꯤ ꯀꯩꯅꯣꯅꯤ, ꯑꯩꯈꯣꯏꯒꯤ ꯍꯦꯜꯊ ꯁꯦꯛꯇꯔꯁꯤ ꯃꯅꯤꯄꯨꯔꯗ ꯍꯥꯟꯅꯗꯒꯤ ꯍꯦꯟꯅ ꯐꯒꯠꯂꯕꯅꯤ ꯍꯟꯗꯛꯀꯤ ꯁꯔꯀꯥꯔꯁꯤ ꯂꯥꯛꯄꯗꯒꯤ꯫ ꯈꯨꯗꯝ ꯑꯣꯏꯅ ꯍꯥꯏꯔꯕꯗ, ꯒꯨꯗ ꯒꯣꯚꯔꯅꯦꯟꯁ ꯏꯟꯗꯦꯛꯁꯀꯤ ꯗꯥꯇꯥ ꯃꯇꯨꯡ ꯏꯟꯅ ꯔꯤꯁꯦꯟꯠꯂꯤ ꯐꯣꯡꯈꯤꯕꯗꯣ, ꯑꯗꯨꯒꯤ ꯃꯇꯨꯡ ꯏꯟꯅ ꯃꯅꯤꯄꯨꯔꯁꯤ ꯅꯣꯔꯠ ꯏꯁꯇꯔꯟ ꯁ꯭ꯇꯦꯠ, ꯍꯤꯜ ꯁ꯭ꯇꯦꯠꯁꯇ ꯅꯝꯕꯔ 1ꯗ ꯂꯩꯔꯕꯅꯤ꯫ 0.8 ꯐꯪꯕ, ꯑꯥꯎꯠ ꯑꯣꯐ 1ꯒꯤ ꯃꯅꯨꯡꯗ 0.8 ꯐꯪꯕ, ꯁꯤꯛꯀꯤꯝꯅ ꯁꯦꯀꯦꯟꯅꯤ꯫ ꯁꯨꯃꯥꯏꯅ ꯑꯣꯜ ꯏꯟꯗꯤꯌꯥꯒꯤꯅ ꯑꯩꯈꯣꯏꯅ ꯁꯦꯀꯦꯟꯗ ꯂꯩ꯫ ꯁꯨꯃꯥꯏꯅ ꯇꯧꯅ ꯍꯦꯜꯊ ꯁꯦꯛꯇꯔꯁꯤ ꯌꯥꯝ ꯐꯒꯠꯂꯕꯅꯤ ꯍꯥꯟꯅꯗꯒꯤ, ꯍꯧꯖꯤꯛ ꯐꯒꯠꯂꯛꯑꯕꯅꯤ꯫ ꯑꯗꯨꯅ ꯍꯥꯏꯔꯤꯕꯁꯤꯡꯁꯤ ꯑꯩꯈꯣꯏ ꯊꯧꯕꯥꯜꯗ ꯆꯠꯂꯒ ꯍꯦꯛꯇ ꯌꯦꯡꯕꯤꯔꯣ, ꯑꯗꯒꯤ ꯆꯨꯔꯆꯥꯟꯄꯨꯔꯗ ꯆꯠꯂꯒ ꯍꯦꯛꯇ ꯌꯦꯡꯕꯤꯔꯣ, ꯕꯤꯁꯦꯟꯄꯨꯔꯗ ꯌꯦꯡꯕꯤꯔꯣ, ꯍꯦꯛꯇ ꯃꯅꯨꯡ ꯆꯪꯉꯒꯀꯣ, ꯑꯩꯈꯣꯏ ꯏꯝꯄ꯭ꯔꯨꯚꯃꯦꯟꯁꯤ ꯌꯥꯝ ꯂꯩꯔꯕꯅꯤ꯫ ꯑꯗꯨꯅ ꯁꯨꯃꯥꯏꯅ ꯂꯩꯔꯤꯕꯁꯤꯗ ꯗꯥꯛꯇꯔ ꯃꯌꯥꯝꯅꯁꯨ ꯃꯇꯦꯡ ꯄꯥꯡꯁꯤꯟꯕꯤꯔꯣ, ꯄ꯭ꯔꯖꯥ ꯃꯌꯥꯝꯁꯨ ꯄꯥꯡꯕꯤꯔꯣ, NGOꯁꯨ, ꯄ꯭ꯔꯦꯁꯁꯨ ꯃꯌꯥꯝ ꯄꯥꯡꯕꯤꯔꯣ꯫ ꯑꯗꯨ ꯍꯦꯟꯅ ꯐꯒꯠꯍꯜꯂꯁꯤ꯫ ꯄ꯭ꯔꯥꯏꯚꯦꯠ ꯀ꯭ꯂꯤꯅꯤꯛꯇ ꯆꯠꯄꯤꯔꯅꯨ, ꯑꯩꯈꯣꯏ ꯑꯦꯔꯤꯌꯥꯁꯤꯗ ꯀꯟꯁꯦꯟꯇ꯭ꯔꯦꯠ ꯆꯠꯄꯤꯔꯝꯃꯒꯁꯨ ꯆꯠꯄꯤꯔꯅꯨ, ꯀꯟꯁꯦꯟꯇ꯭ꯔꯦꯠ ꯇꯧꯕꯤꯔꯣ, ꯆꯥꯡ ꯅꯥꯏꯅ ꯑꯣꯐꯤꯁ ꯀꯥꯕꯤꯔꯣ, ꯀꯥꯔꯝꯗꯕ ꯂꯩꯔꯒꯗꯤ꯫ ꯑꯗꯨꯅ ꯄ꯭ꯔꯥꯏꯚꯦꯠ ꯀ꯭ꯂꯤꯅꯤꯛꯁꯨ ꯑꯩꯈꯣꯏꯒꯤ ꯃꯤꯁꯤꯡꯁꯤ ꯂꯥꯛꯄꯗ ꯊꯤꯡꯕꯤꯔꯣ꯫ ꯄ꯭ꯔꯥꯏꯚꯦꯠꯇ ꯆꯪꯉꯛꯄ ꯃꯇꯝꯗ, ꯔꯤꯝꯁꯇꯒꯤ, ꯖꯦꯅꯤꯝꯁꯇꯒꯤ, ꯍꯦꯜꯊꯇꯒꯤ ꯂꯥꯛꯄ ꯃꯇꯝꯗ ꯊꯤꯡꯕꯤꯔꯣ꯫ ꯊꯤꯡꯗ꯭ꯔꯒꯗꯤ ꯑꯩꯈꯣꯏꯅ ꯑꯦꯛꯁꯟ ꯈꯨꯗꯛꯇ ꯂꯧꯔꯅꯤ꯫ ꯃꯣꯏ ꯔꯦꯖꯤꯁꯇ꯭ꯔꯦꯁꯟ ꯀꯛꯑꯅꯤ, ꯗꯥꯛꯇꯔꯁꯤꯁꯨ ꯑꯩꯈꯣꯏ ꯈꯨꯗꯛꯇ ꯁꯣ ꯀꯣꯖ ꯅꯣꯇꯤꯁ ꯊꯥꯅꯤ꯫ ꯃꯥꯏ ꯁ꯭ꯇꯦꯞꯀꯤ ꯃꯇꯨꯡ ꯏꯟꯅ, ꯔꯨꯜꯒꯤ ꯃꯇꯨꯡ ꯏꯟꯅ ꯑꯩꯈꯣꯏ ꯁꯣ ꯀꯣꯖ ꯅꯣꯇꯤꯁ ꯊꯥꯕ, ꯑꯗꯒꯤ ꯃꯥꯒꯤ ꯑꯦꯛꯁꯟ ꯂꯧꯕ, NPA ꯀꯛꯄ, ꯑꯗꯒꯤ ꯄꯥꯔꯁꯦꯟꯇꯦꯖ ꯄꯦꯗꯒꯤ ꯗꯤꯗꯛ ꯇꯧꯕ ꯀꯥꯏꯅ ꯃꯁꯤ ꯃꯌꯥꯝ ꯂꯩ꯫ ꯊꯕꯛ ꯍꯦꯛ ꯂꯧꯊꯣꯛꯄꯗꯤ ꯌꯥꯗꯕꯅꯤꯅ꯫ ꯑꯗꯨꯃꯥꯏꯅ ꯇꯧꯗꯅ ꯑꯩꯈꯣꯏ ꯂꯣꯏ ꯇꯧꯖꯔꯅꯤ꯫ ꯃꯁꯤ ꯏꯝꯄ꯭ꯂꯤꯃꯦꯟ ꯇꯧꯔꯅꯤ꯫ ꯑꯗꯨꯒ ꯃꯁꯤꯗ ꯀꯅꯥꯒꯨꯝꯕ ꯄꯣꯂꯤꯇꯤꯀꯦꯜ ꯆꯪꯉꯛꯄ, ꯑꯉꯝ ꯑꯊꯧꯒꯤ ꯆꯪꯉꯛꯄ ꯑꯩꯈꯣꯏ ꯍꯥꯟꯅꯁꯨ ꯂꯩꯖꯈꯤꯗꯦ꯫ ꯑꯗꯨ ꯁꯤ ꯒꯣꯔꯃꯦꯟ ꯑꯁꯤꯅꯁꯨ ꯍꯥꯏꯔꯛꯄꯁꯨ ꯂꯩꯈꯤꯗꯦ꯫ ꯈꯨꯠꯁꯨ ꯊꯤꯡꯖꯤꯜꯂꯛꯈꯤꯗꯦ꯫ ꯑꯗꯨ ꯊꯤꯡꯁꯨ ꯊꯤꯡꯖꯤꯜꯂꯛꯑꯣꯏ꯫ ꯃꯗꯨ ꯊꯤꯡꯖꯤꯜꯂꯒꯁꯨ ꯁꯤ ꯇꯧꯕꯅꯤ ꯍꯥꯏꯕ ꯃꯇꯝꯗ ꯃꯣꯏ ꯑꯗꯨꯝ ꯌꯥꯕꯤꯒꯅꯤ꯫ ꯑꯗꯨꯅ ꯃꯁꯤ ꯀꯩꯁꯨ ꯇꯧꯔꯣꯏ ꯅꯤꯡꯉꯤ꯫ ꯑꯗꯣ ꯃꯗꯨ ꯑꯗꯨꯝ ꯑꯩꯈꯣꯏ ꯑꯗꯨꯝ ꯐꯦꯁ ꯇꯧꯅꯤ꯫ ꯃꯗꯨ ꯇꯧꯅꯤ꯫ ꯃꯁꯤ ꯑꯝꯇ ꯊꯝꯍꯧꯕ ꯌꯥꯒꯗ꯭ꯔꯥ? ꯇꯦꯟꯇꯛꯅ ꯊꯝꯕꯤꯔꯣ, ꯄꯨꯡꯗꯤ ꯀꯩꯅꯣꯅꯦ, ꯂꯣꯏꯁꯤꯜꯂꯛꯑꯕꯅꯤ꯫ ꯑꯩꯈꯣꯏꯒꯤ ꯍꯧꯖꯤꯛ ꯑꯩꯈꯣꯏꯅ ꯁꯨꯝ ꯊꯦꯡꯅꯖꯕ ꯍꯥꯏꯇꯥꯔꯦ, ꯑꯅꯥꯕ ꯍꯥꯏꯁꯤ ꯑꯍꯜ ꯂꯃꯟ, ꯑꯩꯈꯣꯏ ꯏꯃꯥ ꯏꯕꯦꯟ ꯃꯌꯥꯝ ꯂꯥꯛꯄꯅꯤꯅ, ꯑꯩꯈꯣꯏꯒꯤ ꯃꯄꯥꯟꯗ ꯊꯦꯡꯅꯕꯗ "May I help you?" ꯀꯥꯏꯅ ꯐꯝꯃꯒ ꯂꯩꯔꯒ ꯃꯥꯒꯤ ꯒꯥꯏꯗ ꯇꯧꯔꯒ ꯍꯣꯁꯄꯤꯇꯥꯜꯁꯤꯡꯗ ꯌꯥꯝꯅ, ꯍꯥꯏꯗꯤ ꯅꯤꯇꯤ ꯅꯤꯌꯣꯝ ꯑꯃꯗ, ꯁꯤꯗꯅ ꯇꯦꯁꯇꯤꯡꯅꯤ, ꯁꯤꯗꯅ OPD ꯇꯤꯀꯦꯠꯅꯤ, ꯁꯤꯗꯅ ꯑꯩꯈꯣꯏꯒꯤ ꯑꯦꯛꯁꯔꯦ ꯂꯧꯐꯝꯅꯤ ꯀꯥꯏꯅ ꯇꯥꯛꯅꯅꯕ ꯑꯩꯈꯣꯏ ꯃꯅꯤꯄꯨꯔꯗ ꯑꯩꯈꯣꯏꯅ ꯎꯗꯕꯁꯦ, ꯃꯁꯤ ꯑꯩꯈꯣꯏ ꯍꯣꯁꯄꯤꯇꯥꯜ ꯈꯨꯗꯤꯡꯃꯛꯇ ꯃꯁꯤ ꯑꯃꯃꯝ ꯑꯩꯈꯣꯏ ꯉꯁꯤꯒꯤ ꯂꯩꯉꯥꯛꯅ ꯃꯁꯤ ꯁꯤꯟꯕꯤꯔꯒꯗꯤ ꯌꯥꯝ ꯐꯖꯕ ꯋꯥꯅꯤ, ꯌꯥꯝ ꯈ꯭ꯋꯥꯏꯗꯒꯤ ꯐꯒꯗ꯭ꯔꯥ ꯍꯥꯏꯅ ꯈꯜꯂꯤ꯫ ꯌꯥꯝ ꯐꯖꯕ ꯋꯥꯐꯝꯅꯤ꯫ ꯍꯦꯜꯄꯔ ꯍꯥꯏꯕ ꯇꯥꯔꯦ꯫ ꯒꯥꯏꯗ ꯇꯧꯕꯤꯒꯗꯕ, ꯀꯔꯣꯝꯗ ꯆꯠꯀꯗꯣꯏꯅꯣ ꯈꯪꯗꯕꯁꯤꯡ, ꯀꯔꯤ ꯇꯧꯗꯣꯏꯅꯣ ꯍꯥꯏꯅ ꯈꯪꯗꯕ, ꯀꯪꯉꯥꯎꯅ ꯂꯩꯒꯗꯕꯗꯣ, ꯍꯣꯁꯄꯤꯇꯥꯜꯗ ꯂꯥꯛꯑꯒ ꯀꯣꯏꯌꯦꯡ ꯌꯦꯡꯉ ꯂꯩꯒꯗꯕꯒꯤ ꯃꯍꯨꯠꯇ ꯁꯤꯗ ꯁꯣꯝꯗ ꯆꯠꯄꯤꯌꯨ, ꯀꯔꯤ ꯑꯅꯥꯕꯅꯣ ꯀꯥꯏ ꯍꯪꯉꯒꯀꯣ, "ꯁꯤꯗꯤ ꯄꯨꯛ ꯊꯤꯟꯕꯅꯤ, ꯄꯨꯛꯀꯤ ꯆꯠꯂꯣ" ꯍꯥꯏꯕ꯫ ꯇꯨꯔꯤꯁꯀꯤ ꯒꯥꯏꯗ ꯇꯧꯅꯔꯤꯗꯣ꯫ ꯒꯥꯏꯗ ꯇꯧꯅꯔꯤꯗꯣ꯫ ꯌꯥꯝ ꯐꯖꯩ, ꯌꯥꯝ ꯐꯖꯩ, ꯌꯥꯝ ꯐꯖꯕ ꯋꯥꯐꯝꯅꯤ ꯇꯥꯃꯣ ꯖꯣꯏꯆꯟꯗ꯭ꯔꯅ ꯊꯝꯕꯤꯔꯤꯁꯦ꯫ ꯌꯥꯝ ꯅꯨꯡꯉꯥꯏꯖꯩ꯫ ꯉꯁꯤꯒꯤ ꯑꯣꯏꯅꯗꯤ ꯇꯣꯝ ꯇꯤꯚꯤꯒꯤ ꯇꯣꯀꯤꯡ ꯄꯣꯏꯟꯠꯀꯤ ꯊꯧꯔꯝꯗ ꯍꯦꯜꯊ ꯁꯔꯚꯤꯁꯦꯁꯀꯤ ꯗꯤꯔꯦꯛꯇꯔ ꯑꯣꯏꯕꯤꯔꯤꯕ ꯗꯣꯛꯇꯔ ꯀꯦ ꯔꯥꯖꯣ, ꯗꯣꯛꯇꯔ ꯂꯦꯡꯕꯤꯔꯛꯇꯨꯅ ꯉꯁꯤꯒꯤ ꯊꯧꯔꯝ ꯃꯄꯨꯡ ꯐꯥꯍꯟꯕꯒꯤꯗꯃꯛꯇ ꯗꯣꯛꯇꯔꯕꯨ ꯑꯃꯨꯛ ꯍꯟꯅ ꯊꯥꯒꯠꯆꯔꯤ꯫ ꯂꯣꯏꯅꯅ ꯏꯞꯁꯥꯒꯤ ꯄ꯭ꯔꯁꯤꯗꯦꯟꯠ ꯑꯣꯏꯕꯤꯔꯤꯕ ꯇꯥꯃꯣ ꯖꯣꯏꯆꯟꯗ꯭ꯔ ꯀꯣꯟꯊꯧꯖꯝ, ꯇꯥꯃꯣꯕꯨꯁꯨ ꯑꯃꯨꯛ ꯍꯟꯅ ꯊꯥꯒꯠꯆꯔꯤ꯫ ꯂꯣꯏꯅꯅ ꯀꯪꯂꯩꯄꯥꯛꯀꯤ ꯃꯩꯔꯥꯒꯤ ꯆꯤꯐ ꯑꯦꯗꯤꯇꯔ ꯑꯣꯏꯕꯤꯔꯤꯕ ꯑꯣꯖꯥ ꯋꯥꯡꯈꯦꯝꯆꯥ ꯁꯝꯖꯥꯏ ꯑꯃꯨꯛ ꯍꯟꯅ ꯊꯥꯒꯠꯆꯔꯤ꯫ ꯃꯤꯠꯌꯦꯡ ꯇꯥꯕꯤꯔꯤꯕꯁꯤꯡ, ꯉꯁꯤꯒꯤ ꯑꯣꯏꯅꯗꯤ ꯇꯣꯝ ꯇꯤꯚꯤꯒꯤ ꯇꯣꯀꯤꯡ ꯄꯣꯏꯟꯠ ꯃꯇꯥꯡ ꯑꯁꯤꯗ ꯂꯣꯏꯁꯤꯟꯖꯔꯦ꯫ ꯃꯊꯪꯒꯤ ꯇꯣꯀꯤꯡ ꯄꯣꯏꯟꯠꯇ ꯑꯅꯧꯕ ꯇꯣꯄꯤꯛ ꯑꯃꯅ ꯑꯃꯨꯛ ꯃꯌꯥꯝꯕꯨ ꯉꯥꯏꯖꯔꯝꯒꯦ꯫